ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯒꯗꯧꯔꯤꯕ ꯋꯥꯔꯤ ꯑꯁꯤꯒꯤ ꯃꯃꯤꯡ ꯂꯩꯁꯥꯕꯤ ꯑꯔꯤꯕꯤ ꯃꯂꯥ꯫ ꯋꯥꯔꯤ ꯑꯁꯤꯕꯨ ꯏꯕꯤꯔꯛꯄꯅ ꯔꯣꯅꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯃꯇꯝ ꯑꯃꯗ ꯁꯍꯔꯗꯒꯤ ꯌꯥꯝꯅ ꯂꯥꯞꯅ ꯂꯩꯕ ꯈꯨꯡꯒꯪ ꯑꯃ ꯂꯩꯔꯝꯃꯤ꯫ ꯈꯨꯡꯒꯪ ꯑꯗꯨꯗ ꯌꯥꯝꯅ ꯏꯅꯥꯛ ꯀꯩꯔꯥꯛ ꯈꯨꯟꯕ ꯂꯨꯈꯣꯏ ꯑꯃꯗꯤ ꯕꯤꯅꯥ ꯀꯧꯕ ꯃꯇꯩ ꯃꯅꯥꯎ ꯑꯃ ꯂꯩꯔꯝꯃꯤ꯫ ꯂꯨꯈꯣꯏꯒ ꯕꯤꯅꯥꯒ ꯃꯕꯨꯛ ꯃꯄꯥꯎ ꯌꯥꯝꯅ ꯐꯔꯝꯃꯤ꯫ ꯈꯨꯜ ꯑꯗꯨꯒꯤ ꯂꯩꯇ ꯂꯥꯏꯔꯁꯤꯡꯕꯨꯁꯨ ꯑꯌꯥꯝꯕꯗ ꯃꯇꯦꯡ ꯄꯥꯡꯕꯤꯔꯝꯃꯤ꯫ ꯃꯗꯨꯒꯤ ꯃꯔꯝꯅ ꯈꯨꯜꯒꯤ ꯃꯤꯑꯣꯏꯁꯤꯡꯅ ꯃꯈꯣꯏꯒꯤ ꯏꯃꯨꯡꯕꯨ ꯅꯨꯡꯁꯤꯔꯝꯃꯤ꯫ ꯃꯈꯣꯏ ꯑꯅꯤꯒꯤ ꯃꯁꯛ ꯃꯇꯧ ꯐꯖꯕ ꯃꯂꯥ ꯀꯧꯕꯤ ꯃꯆꯥꯅꯨꯄꯤ ꯑꯃꯁꯨ ꯂꯩꯔꯝꯃꯤ꯫ ꯕꯤꯅꯥꯅ ꯃꯥꯒꯤ ꯅꯨꯄꯥ ꯂꯨꯈꯣꯏꯗ, "ꯅꯨꯄꯥ, ꯅꯆꯥꯅꯨꯄꯤꯁꯦ ꯀꯃꯥꯏꯅ ꯇꯧꯁꯤ ꯍꯥꯏꯕꯅꯣ? ꯃꯥꯒꯤ ꯆꯍꯤ ꯂꯦꯡꯒꯥꯁꯤꯡꯗꯤ ꯃꯌꯨꯝ ꯄꯥꯟꯕ ꯌꯥꯎꯅꯔꯤ, ꯑꯗꯨꯒ ꯃꯥꯗꯤ ꯍꯧꯖꯤꯛ ꯐꯥꯎꯕ ꯅꯨꯄꯥ ꯐꯥꯎꯕ ꯀꯣꯏꯗ꯭ꯔꯤ꯫ ꯑꯗꯨꯕꯨ ꯀꯩꯗꯧꯔꯒꯦ? ꯌꯨꯝꯗ ꯁꯨꯝ ꯂꯩꯖꯁꯅꯨ, ꯑꯉꯥꯡ ꯑꯣꯏꯔꯤ꯫ ꯀꯔꯤꯒꯤ ꯌꯨꯝ ꯄꯥꯟꯕꯅꯣ? ꯑꯦ, ꯑꯉꯥꯡ ꯑꯣꯏꯔꯤꯌꯦꯕ? ꯃꯥꯁꯦ ꯑꯩꯈꯣꯏꯒꯤ ꯃꯤꯠꯇ ꯁꯨꯝ ꯑꯉꯥꯡꯒꯨꯝꯅ ꯎꯕꯒꯤ ꯋꯥꯅꯤ, ꯆꯍꯤꯗꯤ ꯑꯥ ꯌꯧꯔꯕꯅꯤ꯫ ꯆꯍꯤ 2-3 ꯂꯩꯔꯗꯤ ꯑꯔꯤꯕꯤꯁꯤꯡꯒꯤ ꯃꯤꯡꯗ ꯆꯜꯂꯗꯕꯅꯤ꯫ ꯃꯌꯨꯝ ꯄꯥꯟꯗ꯭ꯔꯕꯁꯨ ꯀꯩꯗꯧꯒꯦ? ꯂꯟ ꯊꯨꯝ ꯍꯥꯏꯔ ꯄꯩꯗꯅ ꯂꯩꯔꯦ꯫ ꯃꯅꯤꯡꯇꯝꯅ ꯑꯩꯈꯣꯏꯒꯤ ꯃꯅꯥꯛꯇ ꯅꯨꯡꯉꯥꯏꯅ ꯂꯩꯖꯁꯅꯨ꯫ ꯑꯩꯈꯣꯏ ꯑꯅꯤꯁꯦ ꯁꯨꯃꯥꯏꯅ ꯁꯨꯝ ꯂꯩꯒꯗꯕꯗꯤ ꯅꯠꯇꯦ꯫ ꯅꯁꯛꯇꯣ ꯃꯤꯡꯁꯦꯜꯗ ꯌꯦꯡꯗ꯭ꯔꯕꯔꯣ? ꯑꯩꯈꯣꯏꯁꯦ ꯍꯅꯨꯔꯕꯅꯤ꯫ ꯀꯔꯤꯒꯨꯝꯕ ꯑꯩꯈꯣꯏ ꯑꯅꯤꯅ ꯂꯩꯈꯤꯗꯕ ꯊꯣꯛꯂꯕꯗꯤ ꯃꯥꯗꯤ ꯀꯅꯥꯒ ꯂꯩꯍꯧꯒꯅꯤ? ꯂꯟ ꯊꯨꯝꯇꯅ ꯌꯥꯔꯣꯏ꯫ ꯃꯥꯕꯨ ꯌꯦꯡꯁꯤꯟꯕꯤꯒꯗꯕ ꯑꯃꯁꯨ ꯃꯊꯧ ꯇꯥꯏ꯫ ꯃꯤꯑꯣꯏꯕꯅꯤꯅ ꯑꯅꯥ ꯑꯌꯦꯛ ꯌꯥꯎꯔꯛꯀꯅꯤ꯫ ꯃꯇꯝ ꯑꯗꯨꯗ ꯀꯅꯥꯅ ꯌꯦꯡꯁꯤꯟꯕꯤꯒꯅꯤ? ꯑꯩꯁꯨꯅꯦ, ꯃꯥꯕꯨ ꯃꯇꯝ ꯆꯨꯞꯄꯒꯤ ꯏꯅꯥꯛꯇ ꯂꯦꯡꯗꯅ ꯊꯝꯅꯤꯡꯉꯤ꯫ ꯑꯗꯨꯕꯨ ꯃꯥꯒꯤ ꯇꯨꯡꯒꯤꯁꯨ ꯈꯟꯗꯕ ꯌꯥꯗꯦ꯫ ꯍꯣꯏꯅꯦ, ꯅꯪꯅ ꯍꯥꯏꯕꯗꯨ ꯆꯨꯝꯗꯤ ꯆꯨꯝꯃꯤ꯫ ꯑꯗꯨꯗ ꯍꯧꯖꯤꯛ ꯐꯥꯎꯕ ꯅꯨꯄꯥ ꯀꯣꯏꯗ꯭ꯔꯤꯕꯁꯤꯅꯤꯅꯦ ꯂꯨꯔꯤꯁꯤ꯫ ꯏꯆꯥꯅꯨꯄꯤꯁꯦ ꯃꯁꯛ ꯊꯤꯕꯁꯨ ꯅꯠꯇꯦ, ꯃꯁꯛꯁꯨ ꯌꯥꯝꯅ ꯐꯖꯩ꯫ ꯑꯗꯨꯒ ꯀꯔꯤꯒꯤꯅꯣ ꯍꯧꯖꯤꯛ ꯐꯥꯎꯕ ꯅꯨꯄꯥ ꯑꯃꯠꯇ ꯀꯣꯏꯗ꯭ꯔꯤꯁꯤꯕꯣ? ꯍꯣ, ꯅꯨꯄꯥꯅ ꯀꯣꯏꯔꯛꯇꯕ ꯅꯠꯇꯦ, ꯃꯥꯅ ꯌꯥꯕꯤꯗꯕ꯫ ꯐꯅꯗꯤ ꯌꯥꯝꯂꯕꯅꯤ ꯃꯥꯕꯨ ꯅꯨꯡꯁꯤ ꯄꯥꯝꯃꯤ ꯍꯥꯏꯅ ꯀꯣꯏꯔꯛꯂꯤꯕ ꯅꯨꯄꯥ ꯃꯌꯥꯝꯁꯦ, ꯑꯗꯨꯒ ꯃꯥꯅ ꯑꯃꯠꯇ ꯌꯥꯕꯤꯗꯦ꯫ ꯑꯗꯨꯗꯤ ꯀꯔꯤꯒꯤꯅꯣꯅꯦ? ꯈꯪꯗꯦ, ꯃꯥꯅ ꯑꯄꯥꯝꯕ ꯌꯥꯎꯗꯕꯒꯤꯔ? ꯑꯗꯨ ꯑꯣꯏꯔꯗꯤ ꯑꯩꯈꯣꯏꯅ ꯑꯣꯏꯅ ꯃꯥꯒꯤꯗꯃꯛꯇ ꯃꯇꯤꯛ ꯆꯥꯒꯗꯕ ꯑꯐꯕ ꯑꯃ ꯊꯤꯕꯤꯔꯁꯤꯔꯣ? ꯑꯣ, ꯑꯐꯕ ꯅꯨꯄꯥꯕꯨꯗꯤ ꯂꯩꯌꯦ, ꯑꯗꯨꯗ ꯃꯥꯅ ꯄꯥꯝꯗꯕꯒꯤ ꯋꯥꯅꯤ꯫ ꯑꯋꯥꯡ ꯂꯩꯀꯥꯏꯒꯤ ꯊꯦꯝꯕꯤꯒꯤ ꯃꯆꯥꯅꯨꯄꯥ ꯀꯣꯔꯧꯗꯣ, ꯑꯗꯨꯅ ꯅꯆꯥꯅꯨꯄꯤꯁꯦ ꯌꯥꯝ ꯅꯨꯡꯁꯤꯖꯕꯅꯤ꯫ ꯑꯗꯨꯗ ꯅꯆꯥꯅꯨꯄꯤꯁꯤꯅ ꯄꯥꯝꯗꯕꯒꯤ ꯋꯥꯅꯤ꯫ ꯑꯩꯗꯤ ꯃꯗꯨꯒꯤ ꯅꯨꯄꯥ ꯃꯆꯥꯗꯣ ꯌꯥꯝ ꯄꯥꯝꯃꯤ꯫ ꯃꯁꯛꯁꯨ ꯌꯥꯝꯅ ꯐꯖꯩ, ꯃꯤꯁꯨ ꯌꯥꯝꯅ ꯐꯩ꯫ ꯃꯥꯒꯤ ꯃꯃꯥ ꯃꯄꯥꯗꯨꯁꯨꯅꯦ ꯌꯥꯝꯅ ꯐꯕꯅꯤ꯫ ꯃꯥꯅꯁꯨ ꯅꯆꯥꯅꯨꯄꯤꯁꯦ ꯃꯃꯧ ꯑꯣꯏꯖꯔꯒꯦ ꯍꯥꯏꯅ ꯌꯥꯝꯅ ꯍꯥꯏꯕꯅꯤ꯫ ꯑꯩꯅ ꯏꯆꯥꯅꯨꯄꯤꯗ ꯍꯥꯏꯈꯤꯒꯦꯅ ꯍꯥꯏꯕꯅꯤ꯫ ꯍꯣꯏꯅꯦ, ꯊꯦꯝꯕꯤꯗꯣ ꯑꯩꯁꯨ ꯃꯁꯛ ꯃꯨꯟꯅ ꯈꯪꯉꯤ꯫ ꯃꯤ ꯌꯥꯝ ꯐꯕꯅꯤ꯫ ꯃꯥꯒꯤ ꯅꯨꯄꯥꯗꯨꯁꯨ ꯌꯥꯝꯅ ꯐꯕꯅꯤ꯫ ꯃꯃꯥ ꯃꯄꯥ ꯐꯕꯅꯤꯅ ꯃꯆꯥꯅꯨꯄꯥꯗꯨꯁꯨ ꯐꯔꯝꯒꯅꯤꯅꯦ꯫ ꯍꯣꯏ, ꯌꯥꯝ ꯐꯕꯅꯤ꯫ ꯅꯨꯄꯥ ꯃꯆꯥꯗꯨꯅ ꯅꯆꯥꯅꯨꯄꯤꯕꯨꯁꯨ ꯌꯥꯝꯅ ꯅꯨꯡꯁꯤꯕꯅꯤ꯫ ꯑꯗꯨꯒꯅꯦ, ꯅꯆꯥꯅꯨꯄꯤꯅꯅꯦ ꯃꯃꯥꯟꯅꯕꯒꯨꯝꯅ ꯈꯜꯂꯦ ꯍꯥꯏ꯫ ꯑꯣ, ꯀꯣꯔꯧ ꯍꯥꯏꯔꯤꯁꯦ ꯑꯩꯈꯣꯏꯗ ꯅꯆꯥꯅꯨꯄꯤꯒ ꯃꯔꯛ ꯃꯔꯛꯇ ꯂꯥꯛꯄ ꯅꯨꯄꯥꯗꯣ ꯅꯠꯇ꯭ꯔꯣ? ꯍꯣꯏ ꯍꯣꯏ, ꯃꯥꯅꯤ꯫ ꯑꯣ, ꯑꯩꯗꯤ ꯃꯃꯤꯡꯕꯨ ꯈꯪꯂꯨꯗ꯭ꯔꯦꯅꯦ, ꯃꯁꯛꯇꯤ ꯈꯪꯉꯤ꯫ ꯃꯁꯛꯁꯨ ꯐꯖꯕꯅꯤꯗ꯫ ꯍꯣꯏꯅꯦ, ꯋꯥꯡ ꯆꯥꯎꯔꯒ ꯏꯆꯥꯅꯨꯄꯤꯒꯗꯤ ꯌꯥꯝꯅ ꯆꯥꯟꯅꯔꯅꯤ꯫ ꯑꯗꯨ ꯑꯣꯏꯅ ꯍꯥꯏꯅꯔꯁꯦ ꯍꯥꯏꯕ꯭ꯔꯣ? ꯑꯁ, ꯅꯆꯥꯅꯨꯄꯤꯅ ꯌꯥꯗꯕꯁꯤꯅꯤ, ꯍꯣꯔꯦꯟ ꯑꯃꯨꯛ ꯍꯥꯏꯔꯒ ꯌꯦꯡꯒꯦ꯫ ꯍꯣꯏ ꯍꯣꯏ, ꯌꯥꯅꯅꯕ ꯊꯦꯝꯃꯨ, ꯃꯥꯒꯤ ꯈꯪꯅꯕ ꯅꯨꯄꯥ ꯂꯩꯇꯕꯅꯤꯅ꯫ ꯑꯁꯣꯝꯗ ꯃꯂꯥ ꯃꯥꯒꯤ ꯃꯃꯥꯟꯅꯕꯤ ꯊꯥꯖꯈꯣꯏꯒꯤ ꯌꯨꯝꯗ ꯁꯤꯡꯖꯨ ꯆꯥꯗꯨꯅ ꯂꯩꯔꯝꯃꯤ꯫ ꯊꯥꯖꯅ, "ꯏꯇꯥ, ꯑꯩꯁꯨ ꯃꯊꯪ ꯆꯍꯤꯗꯗꯤ ꯌꯨꯝ ꯄꯥꯜꯂꯅꯤ꯫ ꯑꯩꯅ ꯌꯨꯝ ꯄꯥꯟꯗ꯭ꯔꯤꯉꯩꯗ ꯅꯪꯒꯤ ꯅꯨꯄꯥ ꯑꯃ ꯀꯣꯏꯍꯧꯔꯁꯤꯗꯅ." "ꯇꯜꯂꯤꯗ, ꯑꯩ ꯅꯨꯄꯥ ꯀꯣꯏꯅꯤꯡꯕꯒꯤ ꯋꯥꯈꯜꯒ ꯄꯣꯛꯇꯦ, ꯑꯗꯨꯒ ꯌꯨꯝꯁꯨ ꯄꯥꯅꯤꯡꯗꯦ." "ꯏꯇꯥ, ꯄꯥꯅꯤꯡꯗ꯭ꯔꯕꯁꯨ ꯄꯥꯟꯒꯗꯕꯅꯤ꯫ ꯑꯩꯈꯣꯏꯁꯦ ꯁꯨꯃꯥꯏꯅ ꯅꯍꯥ ꯑꯣꯏꯔꯒ ꯑꯗꯨꯝ ꯂꯩꯕ ꯌꯥꯄꯣꯠꯇꯦ꯫ ꯅꯣꯡꯃ ꯅꯠꯇ꯭ꯔꯒ ꯅꯣꯡꯃꯗꯤ ꯍꯟꯅꯨꯔꯛꯀꯅꯤ, ꯄꯥꯡꯒꯜ ꯁꯣꯟꯊꯔꯛꯀꯅꯤ꯫ ꯑꯩꯈꯣꯏꯒꯤ ꯃꯇꯦꯡ ꯄꯥꯡꯕꯤꯅꯕ ꯃꯤ ꯗꯔꯀꯥꯔ ꯇꯥꯔꯛꯀꯅꯤ꯫ ꯑꯗꯨꯅ ꯅꯪꯁꯨꯅꯦ, ꯌꯨꯝ ꯄꯥꯟꯗꯕ ꯌꯥꯗꯕꯅꯤ꯫ ꯅꯪꯒꯤ ꯏꯃꯥꯒ ꯄꯥꯕꯨꯡꯒꯁꯨ ꯃꯇꯝ ꯆꯨꯞꯄꯗ ꯅꯪꯒ ꯂꯩꯃꯤꯟꯅꯅꯤ ꯍꯥꯏꯕ ꯌꯥꯔꯛꯑꯣꯏ꯫ ꯑꯩꯈꯣꯏꯁꯨ ꯍꯅꯨꯁꯜꯂꯛꯂꯤꯁꯤꯅꯤ." "ꯏꯇꯥ, ꯅꯪꯅ ꯍꯥꯏꯕ ꯋꯥꯁꯦ ꯆꯨꯝꯗꯕ ꯑꯃꯠꯇ ꯂꯩꯇꯦ, ꯂꯣꯏꯅ ꯆꯨꯝꯃꯤ꯫ ꯑꯗꯨꯕꯨ ꯑꯩꯗꯤ ꯍꯧꯖꯤꯛꯇꯤ ꯅꯨꯄꯥ ꯀꯣꯏꯅꯤꯡꯕꯒꯤ ꯋꯥꯈꯜ ꯂꯩꯇꯦ꯫ ꯍꯌꯦꯡꯋꯥꯏ ꯅꯨꯄꯥ ꯀꯣꯏꯅꯤꯡꯉꯛꯄ ꯃꯇꯝ ꯑꯗꯨꯗ ꯑꯣꯏꯅ ꯀꯣꯏꯔꯒꯦ." "ꯏꯁ, ꯍꯌꯦꯡꯋꯥꯏ, ꯍꯧꯖꯤꯛꯁꯦ ꯅꯪꯁꯦ ꯑꯉꯥꯡ ꯅꯠꯇ꯭ꯔꯕꯅꯤ꯫ ꯅꯁꯛ ꯐꯖꯔꯤꯉꯩ ꯅꯌꯨꯝ ꯄꯥꯜꯍꯧ꯫ ꯑꯗꯨ ꯅꯠꯇ꯭ꯔꯗꯤꯅꯦ, ꯅꯪ ꯅꯨꯄꯥ ꯑꯝꯇꯅ ꯄꯥꯝꯕꯤꯔꯔꯣꯏ, ꯑꯔꯤꯕꯤ ꯑꯣꯏꯅ ꯑꯗꯨꯝ ꯂꯩꯖꯅꯤ." "ꯑꯩꯕꯨ ꯄꯥꯝꯕꯤꯅꯕ ꯂꯩꯇ꯭ꯔꯒꯅ ꯑꯉꯥꯡ ꯃꯆꯥ ꯑꯃ ꯐꯥꯔꯒ ꯅꯝꯗꯅ ꯂꯩꯔꯒ ꯂꯣꯏꯔꯦ꯫ ꯑꯩꯒꯤꯗꯃꯛ ꯅꯪ ꯂꯩꯔꯤꯁꯤꯗꯤ." "ꯏꯁ, ꯑꯩꯕꯨ ꯅꯨꯄꯥ ꯐꯥꯍꯟꯗꯣꯏꯕ? ꯉꯝꯖꯔꯔꯣꯏ." "ꯀꯔꯤꯒꯤ ꯉꯝꯃꯣꯏꯗꯣꯔꯤꯕ? ꯅꯪꯅ ꯍꯥꯏꯗꯨꯗꯤ ꯅꯪꯒꯤꯗꯃꯛꯇ ꯑꯩꯅ ꯇꯧꯕ ꯉꯝꯂꯣꯏꯗꯕ ꯑꯃꯠꯇ ꯂꯩꯇꯦ ꯍꯥꯏꯅ꯫ ꯃꯗꯨ ꯀꯥꯎꯅꯨꯀꯣ."
ꯑꯁꯦꯡꯕꯅꯦ ꯏꯇꯥ, ꯍꯟꯗꯛꯇꯤꯅꯦ ꯅꯨꯄꯥꯅ ꯍꯥꯏꯔꯛꯄ ꯃꯇꯝꯗ ꯌꯥꯊꯣꯛꯀꯣꯀꯣ꯫ ꯍꯣꯏ ꯌꯦꯡꯉꯁꯤ꯫ ꯌꯦꯡꯉꯁꯤ ꯍꯥꯏꯒꯅꯨ ꯍꯣꯏ ꯍꯥꯏꯌꯨ꯫ ꯑꯗꯣ ꯏꯇꯥ ꯁꯥꯎꯗꯤ ꯁꯥꯎꯅꯨ, ꯅꯪꯒꯤꯗꯃꯛ ꯀꯣꯔꯧꯗꯣ ꯑꯗꯨ ꯄꯥꯝꯃꯦꯕ, ꯀꯌꯥꯗꯤ ꯀꯨꯏꯔꯦ ꯃꯥꯅ ꯅꯪꯕꯨ ꯅꯨꯡꯁꯤꯖꯔꯛꯏꯁꯦ꯫ ꯍꯧꯖꯤꯛ ꯐꯥꯎꯕ ꯃꯥ ꯅꯨꯄꯤ ꯀꯣꯏꯗꯅ ꯂꯩꯔꯤꯌꯦ꯫ ꯑꯁ ꯏꯇꯥ, ꯑꯩꯗꯤ ꯀꯣꯔꯧꯁꯦ ꯄꯤꯁꯛ ꯄꯤꯛꯂꯤꯉꯩꯗꯒꯤ ꯁꯥꯟꯅꯃꯤꯟꯅꯔꯛꯄ ꯇꯤꯟꯅꯔꯛꯄꯅꯤꯅ ꯏꯃꯥꯟꯅꯕꯒꯨꯝꯅ ꯈꯜꯂꯤ꯫ ꯑꯦ, ꯃꯤ ꯏꯃꯥꯟꯅꯕꯗꯒꯤ ꯅꯨꯡꯁꯤꯅꯔꯛꯄ ꯃꯌꯥꯝ ꯌꯥꯎꯏꯁꯤꯗꯤ꯫ ꯃꯥꯒ ꯂꯩꯔꯗꯤ ꯅꯪ ꯅꯨꯡꯉꯥꯏ ꯂꯩꯗꯣꯏꯅꯤ, ꯃꯤꯁꯨ ꯌꯥꯝ ꯐꯩ, ꯃꯃꯥ ꯃꯄꯥꯁꯨ ꯐꯩ, ꯃꯥꯅꯁꯨ ꯅꯪꯕꯨ ꯌꯥꯝꯅ ꯅꯨꯡꯁꯤ, ꯅꯪꯅ ꯍꯥꯏꯕ ꯈꯨꯗꯤꯡꯁꯨ ꯏꯜꯂꯤ꯫ ꯃꯉꯣꯟꯗꯒꯤ ꯑꯐꯕ ꯅꯨꯄꯥꯗꯤ ꯂꯩꯔꯝꯒꯗꯕ ꯃꯥꯟꯗꯦ ꯏꯕꯦꯝꯃ, ꯅꯪ ꯈꯟꯗꯤ ꯈꯜꯂꯨꯀꯣ꯫ ꯍꯣꯏ ꯑꯩꯁꯨ ꯈꯪꯉꯤ ꯃꯥꯅ ꯑꯩꯕꯨ ꯌꯥꯝꯅ ꯅꯨꯡꯁꯤꯖꯩ ꯍꯥꯏꯕ, ꯑꯗꯨꯕꯨ ꯄꯤꯁꯛ ꯄꯤꯛꯂꯤꯉꯩꯗꯒꯤ ꯂꯣꯏꯅꯔꯛꯄ, ꯑꯗꯨꯅ ꯏꯃꯥꯟꯅꯕꯒꯨꯝꯅ ꯈꯜꯂꯤ꯫ ꯐꯔꯦ ꯐꯔꯦ, ꯅꯪꯅ ꯏꯃꯥꯟꯅꯕꯒꯨꯝꯅ ꯈꯜꯂꯦ ꯍꯥꯏꯔꯕꯅꯤꯅ ꯑꯇꯣꯞꯄ ꯅꯨꯄꯥꯅ ꯀꯣꯏꯔꯛꯄ ꯃꯇꯝꯗ ꯌꯥꯅꯕ ꯇꯧꯀꯣ꯫ ꯍꯣꯏ ꯍꯣꯏ ꯁꯅꯥ ꯏꯕꯦꯝꯃ, ꯍꯧꯖꯤꯛꯇꯤꯅꯦ ꯁꯤꯡꯖꯨꯗ ꯃꯥꯏ ꯑꯣꯟꯁꯤꯜꯂꯁꯤ꯫ ꯆꯥꯔꯣ ꯆꯥꯔꯣ, ꯀꯔꯤꯒꯨꯝꯕ ꯑꯩꯅ ꯌꯨꯝ ꯄꯥꯟꯈꯤꯕ ꯊꯣꯛꯂꯕꯗꯤꯅꯦ ꯆꯥꯕ ꯐꯪꯉꯔꯣꯏ꯫ ꯏꯁꯤꯁ, ꯑꯩꯗꯤ ꯅꯪ ꯌꯨꯝ ꯄꯥꯜꯂꯁꯨ ꯅꯪꯒꯤ ꯅꯥꯛꯇ ꯁꯤꯡꯖꯨ ꯆꯥꯕꯗꯤ ꯑꯗꯨꯝ ꯂꯥꯛꯀꯅꯤꯅ꯫ ꯂꯥꯛꯑꯣ ꯂꯥꯛꯑꯣ꯫ ꯅꯪꯁꯨ ꯂꯥꯛꯑꯣ꯫ ꯑꯗꯨꯗꯤ ꯁꯠ ꯁꯠ ꯆꯥꯔꯁꯤ, ꯏꯃꯥꯅ ꯐꯤ ꯁꯥꯔꯝꯃꯣ ꯍꯥꯏꯕꯅꯤ, ꯆꯥꯕ ꯂꯣꯏꯔꯒ ꯁꯨꯔꯒꯦ꯫ ꯍꯣꯏ ꯍꯣꯏ ꯑꯩꯁꯨ ꯃꯇꯦꯡ ꯄꯥꯡꯒꯦ ꯀꯩꯅꯣ, ꯑꯩꯈꯣꯏ ꯑꯅꯤ ꯁꯨꯃꯤꯟꯅꯁꯤ꯫ ꯑꯁꯨꯝꯅ ꯃꯂꯥꯒ ꯊꯥꯖꯒꯁꯨ ꯆꯥꯕ ꯂꯣꯏꯔꯒ ꯐꯤ ꯁꯨꯔꯝꯃꯤ꯫ ꯕꯤꯅꯥꯅ ꯃꯥꯒꯤ ꯅꯨꯄꯥ ꯂꯨꯈꯣꯏꯗ, ꯅꯨꯄꯥ, ꯍꯟꯗꯛꯇꯤ ꯇꯣꯝꯕꯣꯡꯈꯣꯏꯒꯤꯗꯣ ꯂꯧꯁꯟꯕꯤꯔꯔꯣꯏꯁꯦ, ꯑꯩꯈꯣꯏꯒꯤ ꯐꯧꯁꯨ ꯃꯌꯥꯝ ꯂꯩꯔꯤꯕꯅꯤꯅ꯫ ꯍꯣꯏ ꯍꯣꯏ ꯂꯧꯕꯤꯔꯔꯣꯏ, ꯍꯥꯟꯅꯁꯨ ꯑꯗꯨꯝ ꯂꯧꯗꯕꯒ ꯆꯞ ꯃꯥꯟꯅꯩ ꯀꯩꯅꯣ꯫ ꯃꯥꯒꯤ ꯅꯨꯄꯤ ꯊꯣꯏꯅꯨꯁꯨ ꯃꯁꯥ ꯉꯝꯗꯦ ꯍꯥꯏ, ꯃꯥꯒꯤ ꯂꯥꯏꯌꯦꯡꯕꯗ ꯃꯤꯉꯣꯟꯗꯒꯤ ꯁꯦꯜꯁꯨ ꯃꯌꯥꯝ ꯑꯃ ꯄꯨꯕ ꯃꯥꯜꯂꯤ꯫ ꯀꯩꯗꯧꯕꯒꯤ ꯃꯤꯉꯣꯟꯗꯒꯤ ꯄꯨꯔꯨꯔꯤꯖꯥꯠꯅꯣ? ꯑꯩꯈꯣꯏꯗꯒꯤ ꯄꯨꯔꯁꯨ ꯌꯥꯕꯗꯨꯕꯨ꯫ ꯑꯣ, ꯑꯩꯈꯣꯏꯗ ꯍꯥꯏꯃꯟꯕꯒꯤ ꯏꯀꯥꯏꯔ ꯃꯥꯜꯂꯦ꯫ ꯀꯩꯗꯧꯕꯒꯤ ꯏꯀꯥꯏꯗꯣꯏꯅꯣꯗ? ꯃꯈꯣꯏꯅ ꯂꯩꯕ ꯃꯇꯝꯗ ꯇꯞꯅ ꯁꯤꯡꯉꯛꯑꯁꯨ ꯌꯥꯕꯗꯨꯕꯨ꯫ ꯃꯈꯣꯏꯒꯤ ꯃꯆꯥꯅꯨꯄꯥ ꯑꯃ ꯂꯩꯗꯥꯏꯅꯦ? ꯂꯩꯕꯅꯤ, ꯃꯊꯣꯡ ꯆꯥꯕ ꯑꯉꯥꯡ ꯅꯠꯇꯦꯗ, ꯃꯃꯥ ꯃꯄꯥꯒꯤ ꯃꯇꯦꯡ ꯑꯃꯠꯇ ꯄꯥꯡꯕꯤꯗꯕ ꯃꯥꯜꯂꯤ, ꯖ꯭ꯋꯥꯔ ꯈꯔ ꯁꯥꯟꯅ ꯌꯨ ꯈꯔ ꯊꯛ ꯇꯧꯔꯒ ꯃꯇꯝ ꯂꯦꯟꯕ ꯃꯥꯜꯂꯤ꯫ ꯃꯥꯒꯤ ꯃꯃꯥꯗꯨꯗꯤꯅꯦ ꯃꯆꯥꯅꯨꯄꯥꯒꯤ ꯋꯥꯈꯜꯗ ꯑꯌꯥꯝꯕ ꯃꯁꯥ ꯁꯣꯟꯕ ꯃꯥꯜꯂꯤ꯫ ꯈꯪꯗꯦꯗ, ꯃꯄꯥꯗꯨꯗꯤ ꯅꯤꯁꯥ ꯄꯁꯥ ꯑꯃꯠꯇ ꯁꯤꯖꯤꯟꯅꯗꯕꯅꯤ, ꯌꯥꯝ ꯐꯕꯅꯤ, ꯑꯗꯨꯒ ꯃꯆꯥꯗꯨꯅ ꯀꯃꯥꯏꯅ ꯇꯧꯕꯖꯥꯠꯅꯣ ꯈꯪꯗꯦ꯫ ꯑꯩꯈꯣꯏꯁꯨ ꯏꯆꯥꯁꯦ ꯅꯨꯄꯤ ꯑꯣꯏꯅ ꯄꯣꯛꯂꯝꯕꯁꯦ ꯐꯕꯖꯥꯠꯅꯤ, ꯏꯆꯥ ꯅꯨꯄꯥ ꯄꯣꯛꯂꯝꯂꯕꯗꯤ ꯏꯆꯥ ꯅꯨꯄꯥꯒꯤ ꯋꯥꯈꯜꯗ ꯃꯊꯥꯕꯨ ꯁꯥꯔꯝꯒꯅꯤꯅꯦ꯫ ꯑꯣ ꯑꯗꯨꯅꯤ, ꯃꯆꯥꯅꯨꯄꯥ ꯂꯝ ꯍꯦꯟꯕ ꯃꯌꯥꯝꯁꯦ ꯎꯕꯗꯅꯦ ꯏꯆꯥ ꯅꯨꯄꯤ ꯄꯣꯛꯄꯁꯤꯅ ꯍꯦꯟꯅ ꯐꯔꯤ꯫ ꯌꯥꯝꯅ ꯅꯨꯡꯉꯥꯏꯈꯤꯅꯨꯀꯣ ꯅꯆꯥꯅꯨꯄꯤꯁꯦ ꯂꯨꯍꯣꯡꯕ ꯌꯥꯗ꯭ꯔꯤꯁꯤꯅꯤ꯫ ꯏꯁ, ꯑꯗꯨꯒꯤꯕꯨ ꯑꯩꯅ ꯌꯥꯅꯅꯕ ꯊꯦꯝꯒꯅꯤ꯫ ꯇꯨ ꯂꯥꯛꯑꯦ, ꯒꯤꯔꯤ ꯒꯤꯔꯤ ꯇꯛꯄ ꯍꯧꯔꯣꯀꯣ꯫ ꯍꯣꯏ ꯍꯣꯏ ꯇꯛꯄ ꯍꯧꯔꯗꯕꯅꯤ꯫ ꯀꯩꯅꯣ ꯏꯃꯥꯒ ꯄꯥꯕꯨꯡꯒꯁꯦ ꯑꯩꯕꯨ ꯑꯝꯇ ꯎꯗꯕꯒꯨꯝꯅ ꯌꯦꯡꯉꯤꯁꯤꯕꯣ? ꯑꯣ, ꯏꯆꯥꯒꯤ ꯁꯛꯁꯦ ꯐꯖꯃꯟꯕꯒꯤ ꯌꯦꯡꯕ, ꯄꯦꯟꯕ ꯅꯥꯏꯗꯕ꯫ ꯌꯥꯔꯦꯍꯦ, ꯊꯥꯒꯠꯄꯤꯌꯣ ꯍꯥꯏꯗꯦ, ꯅꯣꯏ ꯑꯅꯤꯁꯦ ꯑꯩꯒꯤ ꯃꯔꯝꯗ ꯋꯥꯔꯤ ꯁꯥꯟꯅꯔꯝꯕ ꯃꯥꯜꯂꯤ꯫ ꯑꯩꯉꯣꯟꯗ ꯈꯨꯌꯦꯡ ꯂꯥꯌꯦꯡꯗꯣ ꯍꯥꯟꯅꯒ ꯃꯥꯟꯅꯗꯦ, ꯀꯩꯅꯣꯝ ꯇꯧꯋꯦꯕ꯫ ꯍꯣꯏ ꯍꯣꯏ, ꯅꯪꯒꯤ ꯂꯨꯍꯣꯡꯕꯒꯤ ꯃꯇꯥꯡꯗ ꯅꯣꯏ ꯄꯥꯕꯨꯡꯒ ꯑꯩꯒ ꯋꯥꯔꯤ ꯁꯥꯟꯅꯔꯝꯕꯅꯤ꯫ ꯑꯩꯗꯤ ꯀꯅꯥꯒ ꯂꯨꯍꯣꯡꯗꯣꯏꯕ? ꯈꯪꯗꯦ ꯈꯪꯗꯦ, ꯅꯪꯒꯤ ꯅꯨꯄꯥ ꯂꯩꯔꯕꯣ ꯅꯠꯇ꯭ꯔꯒꯅ ꯅꯪꯒꯤ ꯄꯥꯕꯨꯡꯒ ꯑꯩꯈꯣꯏ ꯑꯅꯤꯅ ꯊꯤꯔꯗꯣꯏꯔꯣ? ꯏꯁ, ꯅꯈꯣꯏꯗ ꯑꯩꯒꯤ ꯅꯨꯄꯥ ꯊꯤꯕꯤꯌꯣ ꯍꯥꯏꯈ꯭ꯔꯕ? ꯍꯥꯏꯗꯦ, ꯅꯪꯅ ꯅꯨꯄꯥ ꯀꯣꯏꯗ꯭ꯔꯕꯅꯤꯅ ꯑꯩꯈꯣꯏꯅ ꯑꯣꯏꯅ ꯊꯤꯕꯤꯔꯒꯦꯅ ꯇꯧꯕꯅꯤꯅꯦ꯫ ꯊꯦꯝꯕꯤꯗꯣ, ꯃꯥꯅ ꯅꯪꯁꯦ ꯃꯃꯧ ꯑꯣꯏꯖꯔꯒꯦ ꯍꯥꯏꯕꯗ ꯂꯣꯏꯔꯕꯅꯤ, ꯅꯪꯒ ꯀꯣꯔꯧꯒꯁꯨ ꯈꯪꯅꯔꯕꯅꯤꯅ ꯌꯥꯊꯣꯛꯈ꯭ꯔꯒꯦ꯫ ꯏꯁ, ꯑꯩꯒ ꯀꯣꯔꯧꯒꯗꯤ ꯀꯣꯏꯅꯕꯁꯨ ꯅꯠꯇꯦ, ꯆꯨꯝꯅ ꯁꯨꯝ ꯇꯤꯟꯅꯔꯒ꯫ ꯃꯄꯥ ꯂꯨꯈꯣꯏꯅ, ꯇꯤꯟꯅꯕ ꯑꯗꯨꯅ ꯅꯨꯡꯁꯤꯕ ꯍꯦꯟꯒꯗꯧꯔꯤꯕꯅꯤꯅꯦ, ꯅꯃꯥꯒ ꯑꯩꯒꯁꯨ ꯄꯤꯁꯛ ꯄꯤꯛꯂꯤꯉꯩꯗꯒꯤ ꯇꯤꯟꯅꯔꯛꯇꯨꯅ ꯂꯨꯍꯣꯡꯂꯛꯂꯤꯕꯁꯤꯅꯤ꯫ ꯅꯣꯏꯅꯤꯗꯅ, ꯑꯩꯗꯤ ꯏꯃꯥꯟꯅꯕꯒ ꯑꯗꯨꯒꯨꯝꯕ ꯋꯥꯈꯜ ꯈꯟꯗꯦ꯫ ꯐꯔꯦꯅꯦ, ꯅꯪꯅ ꯃꯥꯕꯨ ꯄꯥꯝꯗꯦ ꯏꯃꯥꯟꯅꯕꯒꯨꯝꯅ ꯆꯨꯝꯅ ꯈꯜꯂꯦ ꯍꯥꯏꯔꯗꯤ ꯑꯇꯣꯞꯄ ꯅꯨꯄꯥꯒ ꯂꯨꯍꯣꯡꯅꯕ ꯇꯧꯔꯁꯤꯗꯅ꯫ ꯀꯅꯥꯒ ꯍꯣꯡꯗꯣꯏꯕ ꯑꯩꯗꯤ, ꯅꯨꯄꯥꯁꯨ ꯀꯣꯏꯗ꯭ꯔꯦ꯫ ꯅꯪꯕꯨ ꯅꯪꯉꯣꯟꯗ ꯍꯥꯏꯔꯛꯄ ꯅꯨꯄꯥ ꯑꯝꯇ ꯂꯩꯇ꯭ꯔꯕ꯭ꯔꯣ? ꯂꯩꯕꯕꯨꯗꯤ ꯂꯩꯌꯦ, ꯑꯗꯨꯗ ꯑꯩꯒꯤ ꯊꯃꯣꯏꯅ ꯈꯣꯏꯗꯥꯕ ꯑꯃꯠꯇ ꯌꯥꯎꯗꯕ꯫ ꯌꯥꯎꯕ ꯀꯥꯟꯗ ꯍꯥꯏꯔꯛꯀꯦ꯫ ꯏꯃꯥ, ꯅꯨꯄꯥꯗꯣ ꯐꯪꯗ꯭ꯔꯤꯕ ꯐꯥꯎꯕ ꯑꯩꯉꯣꯟꯗꯅꯦ ꯂꯨꯍꯣꯡꯕꯒꯤ ꯋꯥꯐꯝ ꯍꯧꯗꯣꯛꯄꯤꯔꯛꯀꯅꯨꯀꯣ꯫ ꯑꯁꯤ ꯍꯥꯏꯔꯝꯂꯒ ꯃꯂꯥ ꯏꯃꯨꯡꯗ ꯆꯪꯈꯤꯔꯝꯃꯤ꯫ ꯕꯤꯅꯥꯅ, ꯈꯔꯗꯤ ꯀꯨꯏꯗꯧꯔꯤ, ꯀꯨꯏꯔꯁꯨ ꯉꯥꯏꯃꯤꯟꯅꯔꯁꯤ ꯀꯩꯅꯣ꯫ ꯑꯁꯣꯝꯗꯅ ꯇꯣꯝꯕꯨꯡꯁꯨ ꯁꯥꯎꯅ ꯃꯆꯥꯅꯨꯄꯥ ꯁꯅꯥꯃꯆꯥꯗ, ꯏꯄꯥꯒꯤ ꯁꯅꯥꯃꯆꯥ, ꯅꯪꯕꯨ ꯋꯥꯈꯜ ꯇꯥꯔꯣ ꯀꯩꯗꯧꯔꯒꯦ? ꯄꯤꯛꯇ ꯄꯤꯛꯂꯤꯕ ꯑꯉꯥꯡ ꯃꯆꯥꯁꯨ ꯅꯠꯇ꯭ꯔꯦ,
ꯄꯥꯕꯨꯡꯅ ꯊꯕꯛ ꯁꯨꯔꯤꯕꯁꯦ ꯃꯇꯦꯡ ꯈꯤꯇꯪ ꯑꯣꯏꯔꯕꯁꯨ ꯄꯥꯡ꯫ ꯄꯥꯕꯨꯡꯗꯤ ꯋꯥꯕꯅ ꯂꯣꯏꯔꯦ꯫ ꯑꯃꯗꯁꯨ ꯅꯪꯅꯕ ꯆꯦꯟ, ꯑꯃꯗꯁꯨ ꯅꯪꯅꯕ ꯆꯦꯟ ꯇꯧꯕꯗ ꯄꯥꯕꯨꯡꯅ ꯋꯥꯗꯅ ꯀꯅꯥꯅ ꯋꯥꯗꯣꯏꯅꯣ? ꯏꯃꯥꯅꯤꯅ ꯀꯨꯝ ꯂꯩꯅꯥ ꯅꯥꯗꯨꯅ ꯂꯩꯔꯦ꯫ ꯑꯩꯗꯤ ꯊꯕꯛ ꯁꯨꯕꯁꯨ ꯑꯃꯠꯇ ꯍꯩꯇꯦ꯫ ꯍꯩꯇꯕꯗꯤꯅꯦ ꯇꯧꯔꯒ ꯇꯝꯂꯒ ꯍꯩꯒꯗꯕꯅꯤ꯫ ꯀꯅꯥꯝꯇꯅ ꯂꯣꯏꯅ ꯍꯩꯔꯒ ꯄꯣꯛꯂꯛꯄ ꯅꯠꯇꯦ꯫ ꯇꯝꯂꯒ ꯂꯣꯏꯅ ꯍꯩꯕ ꯉꯥꯛꯇꯅꯤ꯫ ꯌꯦꯡꯉꯨ, ꯅꯅꯦ ꯊꯦꯝꯕꯤꯒꯤ ꯃꯆꯥꯅꯨꯄꯥ ꯀꯣꯔꯧꯗꯣ, ꯃꯥꯗꯤ ꯏꯅꯥꯛ ꯀꯩꯔꯥꯛ ꯈꯨꯟꯕ ꯃꯆꯥ ꯑꯣꯏꯔꯒꯁꯨ ꯂꯧꯎ ꯁꯤꯡꯎꯕꯒꯤ ꯊꯕꯛ ꯂꯣꯏꯅ ꯍꯩ꯫ ꯃꯥꯗꯤ ꯏꯅꯥꯛ ꯈꯨꯜꯂꯕꯁꯨ ꯃꯁꯥꯒꯤ ꯂꯧꯗꯤ ꯃꯁꯥꯅ ꯎꯏ꯫ ꯃꯥꯒꯤ ꯑꯐꯕ ꯃꯇꯧ ꯑꯗꯨꯁꯨ ꯈꯔ ꯇꯝꯁꯤꯜꯂꯣ꯫ ꯀꯔꯤ? ꯃꯥꯒꯤ ꯃꯇꯧ ꯇꯝꯃꯣꯕ? ꯑꯗꯨꯛ ꯏꯅꯥꯛ ꯀꯩꯔꯥꯛ ꯈꯨꯜꯂꯒ ꯃꯤ ꯅꯦꯛꯀꯦ ꯈꯟꯗꯗꯅ ꯁꯥꯒ꯭ꯔꯕ ꯅꯨꯡꯁꯥ ꯃꯔꯛꯇ ꯊꯕꯛ ꯁꯨꯔꯤꯗꯨꯕꯨ ꯃꯥꯕꯨ ꯃꯊꯧ ꯀꯝꯇ ꯂꯩꯇꯖꯥꯠꯂꯣ? ꯃꯗꯣ ꯑꯄꯪꯕ ꯃꯤꯅꯤ꯫ ꯑꯩ ꯑꯣꯏꯔꯗꯤ ꯅꯨꯡꯉꯥꯏꯅ ꯇꯨꯝꯗꯨꯅ ꯂꯩꯔꯅꯤ꯫ ꯏꯁ, ꯑꯄꯪꯕ ꯒꯥꯏꯅ! ꯃꯤꯗꯤ ꯅꯪꯒꯨꯝꯕ ꯃꯤꯔꯦꯝ ꯅꯠꯇꯦꯅꯦ, ꯃꯊꯧ ꯃꯁꯛ ꯈꯪꯕ ꯃꯤꯅꯤ꯫ ꯂꯟ ꯊꯨꯝ ꯁꯦꯜ ꯍꯥꯏꯕꯁꯤꯗꯤ ꯂꯣꯏꯕ ꯅꯥꯏꯕ ꯄꯣꯠꯁꯛ꯫ ꯅꯁꯥ ꯐꯔꯤꯉꯩ ꯅꯁꯛ ꯐꯖꯔꯤꯉꯩꯗ ꯇꯥꯟꯁꯟꯍꯧꯒꯗꯕꯅꯤ꯫ ꯍꯌꯦꯡꯋꯥꯏ ꯍꯅꯨꯔꯒ ꯅꯁꯥ ꯁꯣꯜꯂꯕ ꯃꯇꯝꯗ ꯅꯨꯡꯉꯥꯏꯅ ꯄꯣꯊꯥꯅꯕ꯫ ꯑꯁ ꯌꯥꯔꯦꯍꯦ, ꯄꯉꯥꯡꯗ ꯉꯥꯡꯉꯤ꯫ ꯑꯗꯨꯒꯤꯅꯦ ꯑꯩꯅ ꯌꯨꯝꯁꯤꯗ ꯂꯩꯅꯤꯡꯗ꯭ꯔꯤꯁꯦ꯫ ꯍꯣ, ꯉꯥꯡꯗꯅꯕ ꯊꯕꯛꯇꯤ ꯇꯧꯕ꯭ꯔꯣ? ꯑꯌꯨꯛꯇ ꯅꯊꯤꯕꯣꯡ ꯈꯔ ꯆꯥꯔꯒ ꯆꯠꯂꯅꯤ꯫ ꯆꯠꯄ ꯌꯥꯕ ꯃꯈꯩ ꯆꯠꯂꯒ ꯅꯨꯃꯤꯗꯥꯡ ꯅꯊꯤꯕꯣꯡ ꯑꯃꯨꯛ ꯂꯥꯝꯃꯒ ꯍꯜꯂꯛꯑꯅꯤ꯫ ꯃꯁꯤꯗꯕꯨ ꯀꯅꯥꯅ ꯉꯥꯡꯉꯣꯏꯗꯣꯏꯅꯣ? ꯐꯔꯦꯅꯦ, ꯅꯪꯅ ꯊꯕꯛ ꯁꯨꯅꯤꯡꯗꯦ ꯍꯥꯏꯔꯁꯨ ꯃꯁꯥ ꯉꯝꯗꯅ ꯂꯩꯔꯤꯕ ꯅꯃꯥꯁꯦ ꯁꯦꯟꯅꯒꯦꯗꯤ ꯍꯥꯏꯗꯦꯅꯦ꯫ ꯏꯁ, ꯀꯅꯥꯅꯕꯨ ꯅꯨꯡꯊꯤꯜ ꯆꯨꯞꯄ ꯁꯦꯟꯅꯗꯨꯅ ꯂꯩꯕ ꯉꯝꯗꯣꯔꯤꯒꯦ? ꯅꯪ ꯌꯣꯛꯀꯗꯣꯏ ꯁꯔꯨꯛꯄꯨꯗꯤꯅꯦ ꯑꯣꯛ ꯑꯃ ꯂꯣꯏꯕꯅ ꯍꯦꯟꯅ ꯐꯕꯖꯥꯠꯅꯤ꯫ ꯄꯥꯕꯨꯡꯒꯤ ꯋꯥꯗꯨꯗꯤ ꯐꯖꯕ ꯌꯥꯝ ꯋꯥꯠꯂꯤꯗ꯫ ꯆꯨꯝꯕꯨ ꯆꯨꯝꯗ꯭ꯔꯣ? ꯅꯪꯕꯨ ꯌꯨꯝ ꯑꯁꯤꯗ ꯂꯩꯕꯒꯤ ꯀꯔꯤ ꯀꯥꯟꯅꯔꯤꯒꯦ? ꯅꯪꯉꯣꯟꯗꯒꯤ ꯌꯨꯝꯗ ꯂꯩꯔꯤꯕ ꯍꯧꯗꯣꯡꯁꯤꯅ ꯍꯦꯟꯅ ꯀꯥꯟꯅꯕ ꯍꯦꯜꯂꯤ꯫ ꯄꯥꯕꯨꯡꯒꯤ ꯋꯥꯇꯥꯁꯤꯗꯤ ꯆꯥꯛ ꯆꯥꯒꯗꯕ ꯏꯀꯥꯏꯕꯨ ꯏꯀꯥꯏꯔꯛꯏ꯫ ꯅꯪꯕꯨ ꯏꯀꯥꯏꯕꯕꯨ ꯈꯪꯕ꯭ꯔꯅꯦ? ꯈꯪꯉꯝꯃꯣꯏꯗ꯫ ꯏꯀꯥꯏꯕ ꯈꯪꯉꯗꯤ ꯅꯍꯥꯟꯅ ꯑꯩꯅ ꯉꯥꯡꯂꯤꯕꯁꯤ ꯏꯀꯥꯏꯗꯨꯅ ꯆꯥꯛ ꯆꯥꯔꯝꯃꯔꯣꯏ꯫ ꯊꯣꯏꯅꯨꯅ ꯌꯥꯔꯦꯗ, ꯇꯣꯛꯑꯣ꯫ ꯅꯄꯥꯅꯆꯥ ꯉꯥꯡꯅꯔꯤꯕꯗꯣ ꯇꯥꯅꯤꯡꯗ꯭ꯔꯦ꯫ ꯅꯨꯡꯇꯤꯒꯤ ꯇꯥꯃꯟꯗꯅ ꯋꯥꯔꯦ꯫ ꯑꯣ, ꯅꯆꯥꯅꯨꯄꯥꯁꯤꯗꯤ ꯅꯨꯡꯇꯤꯒꯤ ꯉꯥꯡꯂꯕꯁꯨ ꯂꯧꯗ꯭ꯔꯦ, ꯁꯨꯝ ꯍꯥꯏꯔꯒ ꯍꯦꯟꯖꯤꯜꯂꯛꯏ꯫ ꯑꯣ, ꯉꯥꯡꯉꯨꯔꯅꯨꯋꯣ, ꯋꯥꯅꯅꯕꯅꯤ꯫ ꯉꯥꯡꯉꯔꯣꯏ ꯍꯥꯏꯔꯁꯨ ꯌꯥꯗꯦꯅꯦ꯫ ꯃꯁꯛꯁꯦ ꯎꯔꯒ ꯍꯦꯛꯇ ꯉꯥꯡꯅꯤꯡꯉꯛꯏ꯫ ꯑꯣ, ꯄꯥꯕꯨꯡꯅ ꯑꯩꯒꯤ ꯁꯛꯁꯦ ꯎꯔꯒ ꯉꯥꯡꯅꯤꯡꯉꯦ ꯍꯥꯏꯔꯕꯅꯤꯅ ꯑꯃꯨꯛ ꯇꯨꯝꯃꯨꯈꯤꯒꯦ꯫ ꯆꯥꯛ ꯊꯣꯡꯕ ꯍꯧꯔꯣ, ꯑꯩ ꯆꯥꯛ ꯂꯥꯝꯃꯦ, ꯂꯣꯏꯔꯒ ꯍꯥꯏꯔꯛꯑꯣ꯫ ꯑꯁꯤ ꯍꯥꯏꯗꯨꯅ ꯁꯅꯥꯃꯆꯥ ꯃꯥꯒꯤ ꯀꯥꯗ ꯆꯪꯈꯤꯔꯝꯃꯤ꯫ ꯀꯌꯥꯗ ꯉꯝꯈ꯭ꯔꯕ ꯑꯉꯥꯡꯅꯣ ꯌꯦꯡꯉꯨ꯫ ꯃꯄꯥ ꯑꯩꯉꯣꯟꯗꯕꯨ ꯆꯥꯛ ꯊꯣꯡꯉꯨ ꯍꯥꯏꯅꯤ꯫ ꯐꯔꯣꯏꯗꯧꯔꯤꯕ ꯑꯉꯥꯡ, ꯁꯨꯃꯥꯏꯅ ꯂꯩꯅꯤ ꯈꯪꯉꯗꯤ ꯄꯤꯛꯏꯉꯩꯗ ꯍꯥꯠꯇꯣꯛꯑꯝꯒꯗꯕꯅꯤ꯫ ꯀꯔꯤ ꯋꯥꯅꯣꯗ, ꯑꯉꯥꯡꯁꯤꯅ ꯇꯥꯔꯒ ꯅꯨꯡꯉꯥꯏꯔꯣꯏ꯫ ꯃꯥꯅ ꯇꯥꯅꯅꯕꯅꯤꯅꯦ ꯑꯩꯅ ꯍꯥꯏꯔꯤꯁꯦ꯫ ꯈꯪꯗ꯭ꯔꯦ, ꯀꯔꯝ ꯀꯥꯟꯗꯅꯣ ꯅꯪꯒꯤ ꯃꯇꯦꯡ ꯄꯥꯡꯕ ꯉꯝꯂꯛꯀꯗꯕꯁꯦ꯫ ꯅꯪꯒꯤ ꯑꯋꯥꯕ ꯎꯔꯒ ꯑꯩ ꯄꯣꯊꯥꯐꯝ ꯈꯪꯗꯦ꯫ ꯀꯅꯥꯅ ꯋꯥꯏ ꯍꯥꯏꯅꯣ? ꯅꯆꯥꯅꯨꯄꯥꯁꯦ ꯋꯥꯈꯜ ꯇꯥꯔꯛꯅꯕ ꯁꯨꯝ ꯍꯥꯏꯔꯤꯕꯒꯤ ꯋꯥꯅꯤ꯫ ꯅꯪꯅ ꯋꯥꯗꯦ ꯍꯥꯏꯔꯕꯁꯨ ꯑꯩ ꯈꯪꯏ, ꯅꯪ ꯁꯣꯏꯗꯅ ꯋꯥꯔꯝꯒꯅꯤ ꯍꯥꯏꯕ꯫ ꯑꯩ ꯍꯥꯏꯔ ꯍꯤꯡꯂꯤ ꯍꯥꯏꯕ ꯈꯛꯇꯅꯤ꯫ ꯅꯆꯥꯅꯨꯄꯥ ꯍꯥꯏꯔ ꯅꯪꯒꯤ ꯃꯇꯦꯡ ꯀꯔꯤꯁꯨ ꯄꯥꯡꯕꯤꯗꯦ꯫ ꯄꯣꯠꯂꯨꯝ ꯄꯨꯝꯅꯃꯛ ꯅꯪꯅ ꯊꯥꯡꯂꯒ ꯂꯩꯔꯤ꯫ ꯌꯥꯝ ꯈꯟꯖꯤꯟꯈ꯭ꯔꯦꯁꯦ꯫ ꯑꯗꯨꯃꯥꯏꯅ ꯋꯥꯈꯜ ꯅꯨꯡꯉꯥꯏꯇꯕ ꯁꯨꯝ ꯈꯜꯂꯗꯤ ꯅꯁꯥ ꯐꯔꯛꯄ ꯉꯝꯃꯔꯣꯏ꯫ ꯅꯁꯥ ꯐꯔꯛꯅꯕ ꯋꯥꯈꯜ ꯅꯨꯡꯉꯥꯏꯕꯁꯨ ꯈꯜꯂꯣ꯫ ꯑꯩ ꯆꯥꯛ ꯊꯣꯡꯈꯤꯒꯦ, ꯄꯣꯊꯥꯗꯨꯅ ꯂꯩꯔꯝꯃꯨꯀꯣ꯫ ꯑꯁꯤ ꯍꯥꯏꯗꯨꯅ ꯇꯣꯝꯕꯨꯡ ꯆꯥꯛꯈꯨꯝꯗ ꯆꯪꯈꯤꯔꯝꯃꯤ꯫ ꯑꯁꯨꯝꯅ ꯃꯇꯝ ꯈꯔ ꯍꯧꯈꯤꯔꯝꯃꯤ ꯁꯅꯥꯃꯆꯥꯅ ꯃꯄꯥꯗ꯫ ꯄꯥꯕꯨꯡ, ꯁꯦꯜ ꯈꯤꯇ ꯄꯤꯔꯛꯑꯣ꯫ ꯀꯔꯤ ꯇꯧꯅꯕ ꯁꯦꯜꯅꯣꯅꯦ? ꯌꯨ ꯊꯛꯅꯅꯕꯔꯣ? ꯅꯠꯇ꯭ꯔꯒ ꯖ꯭ꯋꯥꯔ ꯁꯥꯟꯅꯅꯕꯔꯣ? ꯑꯁ, ꯑꯗꯨꯒꯤ ꯅꯠꯇꯦꯕ꯫ ꯃꯅꯨꯡꯒꯤ ꯈꯣꯡꯒ꯭ꯔꯥꯎ ꯃꯆꯥ ꯁꯦꯠꯅꯤꯡꯉꯥꯏ ꯑꯝꯇ ꯂꯩꯇ꯭ꯔꯤ, ꯑꯗꯨꯒꯤ ꯂꯩꯔꯨꯒꯦ ꯇꯧꯕꯅꯤ꯫ ꯍꯩ, ꯑꯣꯏꯗꯕ ꯉꯥꯡꯒꯅꯨ꯫ ꯅꯪꯒꯤ ꯅꯒꯨꯟ ꯆꯞ ꯆꯥꯅ ꯈꯪꯏ, ꯑꯩꯉꯣꯟꯗ ꯁꯥꯟꯅꯒꯅꯨ꯫ ꯑꯁ, ꯄꯥꯕꯨꯡ, ꯑꯁꯦꯡꯕ ꯍꯥꯏꯕꯅꯤ꯫ ꯅꯪꯒꯤ ꯈꯣꯡꯒ꯭ꯔꯥꯎꯗꯣ ꯍꯣꯔꯦꯟ ꯄꯥꯕꯨꯡꯅ ꯂꯩꯕꯤꯔꯒꯦ꯫ ꯑꯁ, ꯄꯥꯕꯨꯡ, ꯑꯩꯁꯦ ꯑꯉꯥꯡ ꯅꯠꯇꯦ, ꯄꯥꯈꯪ ꯐꯥꯔꯕꯅꯤ꯫ ꯄꯥꯕꯨꯡꯁꯨ ꯈꯪꯏꯅꯦ, ꯏꯆꯥ ꯄꯥꯈꯪ ꯐꯥꯔꯦ ꯍꯥꯏꯕ꯫ ꯑꯗꯨ ꯂꯩꯕꯕꯨ ꯀꯩꯗꯧꯔꯒꯦ? ꯑꯁ, ꯄꯥꯕꯨꯡ, ꯊꯨꯅ ꯄꯤꯔꯛꯑꯣ, ꯑꯩ ꯊꯦꯡꯉꯤ꯫ ꯅꯪꯒꯤꯗꯣ ꯀꯣꯟꯅ ꯂꯩꯔꯁꯤ꯫ ꯅꯃꯥꯒꯤ ꯍꯤꯗꯥꯛ ꯍꯥꯟꯅ ꯂꯩꯈꯤꯁꯤ꯫ ꯑꯁ, ꯏꯃꯥꯒꯤ ꯍꯤꯗꯥꯛꯄꯨ ꯂꯩꯗ꯭ꯔꯁꯨ ꯌꯥꯔꯦ꯫ ꯍꯤꯗꯥꯛ ꯆꯥꯔꯁꯨ ꯐꯕ ꯉꯝꯂꯔꯣꯏꯗꯕ ꯀꯨꯝ ꯂꯩꯅꯥꯗꯨꯕꯨ꯫ ꯑꯗꯨꯃꯥꯏꯅ ꯍꯥꯏꯅꯨꯅꯦ, ꯍꯤꯗꯥꯛ ꯆꯥꯕꯗꯒꯤ ꯈꯔ ꯐꯒꯠꯂꯛꯑꯕꯅꯤꯅꯦ꯫ ꯑꯁ, ꯄꯥꯕꯨꯡ, ꯐꯔꯛꯄ ꯐꯔꯛꯇꯕ ꯑꯩ ꯈꯪꯗꯦ, ꯁꯦꯜꯗꯨ ꯄꯤꯔꯛꯑꯣ, ꯑꯩ ꯆꯠꯂꯒꯦ꯫ ꯇꯣꯝꯕꯨꯡꯁꯨ ꯃꯆꯥꯅꯨꯄꯥꯅ ꯍꯥꯏꯃꯟꯕꯗꯒꯤ ꯈꯥꯡꯕ ꯉꯝꯗ꯭ꯔꯗꯨꯅ ꯄꯤꯔꯝꯃꯤ꯫ ꯁꯣꯝꯗ ꯃꯂꯥꯁꯨ ꯃꯃꯥꯒ ꯃꯄꯥꯒꯅ ꯂꯨꯍꯣꯡꯅꯕ ꯀꯟꯅ ꯇꯛꯁꯤꯜꯂꯝꯃꯤ꯫ ꯃꯂꯥꯅ ꯃꯇꯥ ꯊꯥꯖꯗ, ꯏꯇꯥ, ꯉꯁꯤꯗꯤ ꯅꯣꯏꯗ ꯂꯦꯛꯀꯦ꯫ ꯀꯩꯗꯧꯕ ꯌꯥꯎꯔꯒꯦ?
ꯄꯥꯕꯨꯡꯒ ꯏꯃꯥꯒ ꯈꯠꯅꯔꯛꯄ꯭ꯔꯣ? ꯈꯠꯅꯔꯛꯇꯦꯗ. ꯑꯗꯨꯗꯤ ꯀꯩꯗꯧꯔꯒꯦ ꯍꯥꯏꯁꯦ? ꯃꯊꯪꯗꯗꯤ ꯅꯪ ꯂꯨꯍꯣꯡꯒꯗꯧꯔꯕꯅꯤꯅ ꯁꯨꯃꯥꯏꯅ ꯄꯨꯟꯕ ꯐꯪꯉꯔꯣꯏꯗꯕ ꯑꯗꯨꯒꯤ. ꯃꯥꯟꯗꯦꯗ, ꯑꯩꯉꯣꯟꯗ ꯋꯥ ꯂꯣꯠꯄ ꯃꯥꯜꯂꯤ. ꯁꯦꯡꯅ ꯍꯥꯏꯌꯨ. ꯑꯩꯉꯣꯟꯗ ꯋꯥ ꯂꯣꯠꯂꯗꯤ ꯅꯪ ꯑꯩꯒꯤ ꯑꯁꯦꯡꯕ ꯃꯔꯨꯞ ꯅꯠꯇ꯭ꯔꯦ. ꯑꯁꯦꯡꯕꯗꯤ ꯌꯨꯝꯗ ꯄꯥꯕꯨꯡꯒ ꯏꯃꯥꯒꯅꯅꯦ, ꯅꯨꯄꯥ ꯂꯩꯔꯕ ꯂꯨꯍꯣꯡꯅꯕ ꯇꯧꯔꯁꯤ ꯅꯨꯡꯇꯤꯒꯤ ꯍꯥꯏꯔꯒ ꯂꯩꯅꯤ. ꯑꯗꯨꯒꯤ ꯅꯣꯏ ꯌꯨꯝꯗ ꯂꯦꯛꯀꯦ ꯇꯧꯕꯅꯤ. ꯑꯣ, ꯑꯗꯨꯒꯤ ꯑꯣꯏꯔꯦ. ꯂꯥꯛꯑꯣ ꯂꯥꯛꯑꯣ. ꯑꯗꯣ ꯉꯁꯤꯗꯤ ꯅꯪꯁꯨ ꯁꯤꯗ ꯂꯩꯀꯦ ꯍꯥꯏꯕꯅꯤꯅ ꯉꯥ ꯆꯥꯁꯦ. ꯀꯩꯊꯦꯜꯗꯒꯤ ꯉꯥ ꯂꯩꯔꯨꯁꯤꯔꯥ? ꯂꯩꯔꯨꯁꯦ. ꯑꯗꯨꯗꯤ ꯆꯠꯂꯁꯦ. ꯑꯁꯤ ꯍꯥꯏꯗꯨꯅ ꯊꯥꯖꯒ ꯃꯂꯥꯒ ꯀꯩꯊꯦꯜꯗ ꯆꯠꯂꯝꯃꯤ. ꯏꯇꯥ, ꯉꯥꯁꯤ KG ꯑꯃ ꯇꯥꯕ ꯑꯃ ꯂꯧꯔꯁꯤꯔꯥ? ꯌꯥꯏ. ꯃꯈꯣꯏ ꯑꯅꯤꯅ ꯉꯥ ꯂꯩꯗꯨꯅ ꯂꯩꯔꯤꯉꯩ ꯃꯈꯣꯏꯒꯤ ꯃꯅꯥꯛꯇ ꯁꯅꯥꯃꯆꯥꯒ ꯃꯃꯥꯟꯅꯕ ꯁꯥꯐꯕ ꯀꯧꯕ ꯑꯃꯒꯁꯨ ꯂꯥꯛꯂꯝꯃꯤ. ꯁꯥꯐꯕꯅ, ꯏꯅꯦ, ꯉꯥꯗꯣ KG 2 ꯇꯥꯕ ꯌꯥꯎꯒꯗ꯭ꯔꯣ? ꯍꯣꯏ ꯍꯣꯏ ꯏꯕꯨꯡꯉꯣ, ꯂꯩꯅꯤ. ꯂꯩꯁꯥꯕꯤꯁꯤꯡꯁꯤꯒꯤ ꯍꯥꯟꯅ ꯑꯝꯇ ꯄꯤꯈꯤꯒꯦ. ꯍꯣꯏ. ꯃꯂꯥꯗꯤ ꯁꯅꯥꯃꯆꯥꯕꯨ ꯍꯦꯛ ꯎꯕꯗ ꯅꯨꯡꯁꯤꯖꯕ ꯄꯥꯝꯖꯕ ꯐꯥꯎꯔꯝꯃꯤ. ꯁꯅꯥꯃꯆꯥꯗꯤ ꯃꯂꯥꯅ ꯃꯉꯣꯟꯗ ꯃꯨꯟꯅ ꯃꯨꯟꯅ ꯌꯦꯡꯕ ꯑꯗꯨꯗ ꯃꯇꯣꯝꯇ, ꯀꯔꯤ ꯅꯨꯄꯤꯅꯣꯅꯦ ꯑꯩꯉꯣꯟꯗꯒ ꯃꯨꯟꯅ ꯃꯨꯟꯅ ꯌꯦꯡꯉꯛꯏꯁꯤꯅ? ꯑꯗꯨꯗꯤ ꯏꯅꯦ, ꯑꯩꯈꯣꯏ ꯑꯃꯨꯛ ꯆꯠꯂꯒꯦ. ꯍꯣꯏ ꯍꯣꯏ ꯍꯣꯏ. ꯏꯇꯥ, ꯀꯩꯅꯣ ꯅꯪꯅ ꯃꯅꯤꯡ ꯑꯣꯟꯗꯅ ꯌꯦꯡꯉꯤꯗꯨꯕꯣ? ꯏꯇꯥ, ꯑꯩꯅ ꯃꯇꯝ ꯀꯨꯏꯅꯗꯒꯤ ꯉꯥꯏꯔꯛꯄ ꯑꯩꯒꯤ ꯊꯃꯣꯏꯒꯤ ꯃꯥꯟꯖꯗꯣ ꯉꯁꯤꯗꯤ ꯊꯦꯡꯅꯔꯦ. ꯀꯗꯥꯏꯅꯣꯅꯦ? ꯑꯁ, ꯇꯨ, ꯐꯨꯔꯤꯠ ꯑꯉꯥꯡꯕ ꯂꯤꯠꯂꯤꯁꯤ. ꯑꯉꯥꯡ ꯃꯆꯥꯁꯤꯔꯣ? ꯑꯁ, ꯅꯪꯁꯨ ꯄꯥꯈꯪ ꯐꯥꯔꯕꯅꯤ. ꯑꯁꯤꯕꯨ ꯑꯉꯥꯡ ꯃꯆꯥ. ꯏꯇꯥ, ꯃꯁꯛꯁꯤ ꯌꯦꯡꯕꯗ ꯑꯉꯥꯡ ꯃꯥꯜꯂꯤ. ꯅꯪꯒ ꯆꯥꯟꯅꯒꯗꯕ ꯃꯥꯟꯗꯦ. ꯑꯁ, ꯏꯇꯥ, ꯆꯥꯟꯅꯕ ꯆꯥꯟꯅꯗꯕ ꯑꯩ ꯈꯪꯗꯦ. ꯑꯩꯗꯤ ꯃꯥ ꯑꯣꯏꯅ ꯀꯣꯏꯔꯅꯤ. ꯑꯩ ꯃꯥꯕꯨ ꯅꯨꯡꯁꯤꯌꯦ. ꯑꯁ, ꯏꯇꯥ, ꯅꯪꯁꯨ ꯂꯣꯏꯔꯦꯍꯦ. ꯉꯁꯤ ꯈꯛꯇ ꯊꯦꯡꯅꯕ ꯀꯅꯥꯅꯣ ꯀꯔꯤꯅꯣꯁꯨ ꯈꯪꯗꯕ ꯅꯨꯄꯥꯁꯤꯕꯨ ꯅꯨꯡꯁꯤꯌꯦ. ꯈꯪꯗꯕꯗꯒꯤ ꯍꯪꯂꯗꯤ ꯈꯪꯒꯗꯕ ꯅꯠꯇ꯭ꯔꯣ? ꯂꯥꯛꯑꯣ ꯏꯇꯥ, ꯑꯃꯨꯛꯀ ꯍꯟꯁꯦ. ꯍꯜꯂꯒ ꯀꯩ ꯍꯥꯏꯌꯣ ꯍꯥꯏꯅꯣ? ꯃꯃꯤꯡ ꯃꯊꯥ ꯍꯪꯕꯤꯌꯣꯕ. ꯑꯁ, ꯇꯜꯂꯦꯃꯤ ꯃꯤ ꯑꯉꯥꯡꯁꯤꯗ. ꯏꯇꯥ, ꯃꯇꯦꯡ ꯄꯥꯡꯕꯤꯌꯣꯕ. ꯑꯩ ꯅꯨꯄꯥꯁꯦ ꯄꯥꯝꯕꯅ ꯂꯣꯏꯔꯦ. ꯇꯜꯂꯦꯍꯦ ꯅꯪꯁꯤꯁꯨ. ꯍꯣꯔꯦꯟ ꯃꯤꯃꯥꯡꯗ ꯆꯣꯞꯇꯅ. ꯀꯩꯗꯧꯕꯒꯤ ꯆꯣꯞꯇꯣꯏꯅꯣ? ꯂꯩꯁꯥꯕꯤꯅꯗꯤ ꯄꯥꯈꯪꯗ ꯃꯃꯤꯡ ꯍꯪꯕ ꯌꯥꯗꯦ ꯍꯥꯏꯕ ꯂꯩꯕ꯭ꯔꯥ? ꯂꯩꯕꯕꯨꯗꯤ ꯂꯩꯇꯦꯗ. ꯑꯗꯨꯗ ꯑꯩꯈꯣꯏꯗꯒꯤ ꯑꯉꯥꯡ ꯑꯣꯏꯔꯝꯒꯗꯕ ꯃꯥꯟꯕ, ꯑꯗꯨꯒꯤ ꯍꯥꯏꯕꯅꯤ. ꯑꯉꯥꯡ ꯑꯣꯏꯔꯒ ꯀꯩꯗꯧꯔꯒꯦ? ꯅꯨꯡꯁꯤꯕꯗ ꯑꯉꯥꯡ ꯑꯍꯜ ꯈꯥꯏꯗꯦ. ꯊꯥꯖꯁꯨ ꯃꯇꯥ ꯃꯂꯥꯅ ꯍꯥꯏꯃꯟꯕꯗꯒꯤ ꯌꯥꯔꯗꯨꯅ ꯁꯥꯐꯕꯒ ꯁꯅꯥꯃꯆꯥꯒꯒꯤ ꯃꯇꯨꯡ ꯏꯟꯅꯔꯝꯃꯤ. ꯊꯥꯖꯅ, ꯅꯣꯏ ꯑꯅꯤ ꯑꯝꯇ ꯉꯥꯏꯈꯣꯕ. ꯁꯥꯐꯕꯅ, ꯑꯩꯈꯣꯏꯕꯨꯔꯣ ꯏꯆꯦ? ꯊꯥꯖꯅ ꯃꯂꯥꯗ ꯂꯣꯟꯅ, ꯇꯨ, ꯏꯆꯦ ꯍꯥꯏꯁꯦ ꯇꯥꯗ꯭ꯔꯣ? ꯍꯥꯏꯅꯤꯡ ꯍꯥꯏꯁꯅꯨ, ꯀꯩꯗꯧꯔꯒꯦ? ꯏꯆꯦ, ꯑꯩꯈꯣꯏ ꯊꯦꯡꯉꯤ, ꯀꯔꯤ ꯍꯥꯏꯕꯤꯒꯗꯕꯅꯣ? ꯅꯣꯏ ꯑꯅꯤꯕꯨ ꯀꯗꯥꯏꯗꯒꯤꯅꯣ? ꯈꯨꯜꯁꯤꯗꯒꯤꯅꯤ, ꯑꯋꯥꯡ ꯂꯩꯀꯥꯏ ꯑꯣꯏꯕ. ꯑꯣ, ꯅꯈꯣꯏ ꯑꯅꯤꯒꯤ ꯃꯤꯡꯗꯤ ꯀꯔꯤ ꯀꯧꯕ? ꯑꯩꯅ ꯁꯥꯐꯕ ꯀꯧꯏ, ꯑꯗꯨꯒ ꯏꯇꯥꯎꯁꯤꯅ ꯁꯅꯥꯃꯆꯥ ꯀꯧꯏ. ꯑꯣ, ꯑꯗꯣ ꯁꯅꯥꯃꯆꯥ, ꯅꯪꯒꯤ ꯈꯪꯅꯕ ꯅꯨꯄꯤ ꯂꯩꯔꯕꯣ? ꯁꯅꯥꯃꯆꯥ ꯏꯀꯥꯏꯅ, ꯂꯩꯇ꯭ꯔꯤ. ꯑꯗꯣ ꯅꯪꯕꯨ ꯆꯍꯤ ꯀꯌꯥ ꯁꯨꯔꯒꯦ? 19 ꯁꯨꯔꯦ. ꯑꯗꯨꯗꯤ ꯑꯉꯥꯡꯅꯤꯅꯦ. ꯍꯣꯏ. ꯑꯩꯒꯤ ꯅꯥꯛꯇ ꯂꯦꯞꯄꯤꯁꯦ ꯑꯩꯒꯤ ꯏꯃꯥꯟꯅꯕꯤꯅꯤ. ꯃꯃꯤꯡꯅ ꯃꯂꯥ ꯀꯧꯕꯅꯤ. ꯃꯥꯒꯤ ꯊꯃꯣꯏꯅ ꯅꯪꯁꯦ ꯈꯣꯏꯗꯥꯖꯔꯨꯔꯦ. ꯑꯗꯣ ꯀꯃꯥꯏ ꯇꯧꯁꯤ ꯍꯥꯏꯕꯅꯣ? ꯅꯪꯒꯤ ꯋꯥꯍꯩꯁꯨ ꯈꯔ ꯇꯥꯅꯤꯡꯕ. ꯑꯩꯅ ꯈꯟꯕꯗ ꯅꯈꯣꯏ ꯑꯅꯤꯁꯦ ꯑꯩꯈꯣꯏ ꯑꯅꯤꯗꯒꯤ ꯆꯍꯤ ꯍꯜꯂꯝꯒꯗꯕ ꯃꯥꯜꯂꯤ. ꯑꯗꯨꯅ ꯏꯆꯦꯈꯣꯏꯒ ꯆꯥꯅꯕ ꯊꯤꯕꯤꯌꯨ. ꯍꯣꯏ, ꯆꯍꯤꯕꯨꯗꯤ ꯑꯩꯈꯣꯏꯅ ꯌꯥꯝꯗꯤ ꯍꯜꯂꯝꯒꯅꯤ. ꯑꯗꯨꯕꯨ ꯑꯩꯅ ꯍꯥꯏꯅꯤꯡꯕꯗꯤ ꯅꯨꯡꯁꯤꯕꯗꯗꯤ ꯆꯍꯤ ꯈꯥꯏꯗꯕ꯭ꯔꯥ ꯍꯥꯏꯅ ꯈꯜꯂꯤ. ꯍꯣꯏ ꯏꯆꯦ, ꯏꯆꯦꯅ ꯍꯥꯏꯕꯗꯣ ꯆꯨꯝꯗꯤ ꯆꯨꯝꯃꯤ. ꯑꯗꯨꯗ ꯑꯩꯗꯤ ꯑꯉꯥꯡꯅꯤꯅ ꯏꯆꯦꯒ ꯃꯣꯠ ꯆꯥꯅꯒꯗꯕ ꯃꯥꯟꯗꯦ. ꯑꯗꯨꯒꯤꯕꯨ ꯑꯩꯅ ꯍꯥꯏꯕꯁꯦ ꯌꯥꯅꯤꯡꯕ꯭ꯔꯥ ꯌꯥꯅꯤꯡꯗꯕ꯭ꯔꯥ ꯁꯤ ꯈꯛꯇ ꯍꯥꯏꯔꯝꯃꯨ. ꯁꯥꯐꯕ ꯇꯨꯃꯤꯟꯅ, ꯏꯇꯥꯎ, ꯅꯨꯄꯤ ꯑꯍꯜ ꯂꯧꯕꯁꯤ ꯏꯅꯥꯛ ꯈꯨꯜꯂꯤ ꯍꯥꯏꯅꯕꯅꯤ. ꯌꯥꯊꯣꯛꯈ꯭ꯔꯣ. ꯃꯁꯛꯁꯨ ꯌꯥꯝꯅ ꯐꯖꯩ. ꯃꯤꯁꯨ ꯐꯔꯝꯒꯗꯕ ꯃꯥꯜꯂꯤ. ꯍꯣꯏ ꯌꯥꯔꯦ. ꯑꯗꯣ ꯌꯨꯝ ꯄꯥꯟꯁꯦ ꯍꯥꯏꯕꯗꯤ ꯍꯥꯏꯔꯛꯀꯅꯨꯀꯣ. ꯑꯩꯗꯤ ꯑꯉꯥꯡ ꯑꯣꯏꯔꯤ. ꯍꯣꯏꯗ, ꯍꯥꯏꯔꯣꯏꯌꯦ. ꯑꯗꯨꯗꯤ ꯑꯩꯈꯣꯏ ꯑꯃꯨꯛ ꯆꯠꯂꯨꯈꯤꯒꯦ. ꯑꯗꯣ ꯍꯌꯦꯡ ꯅꯠꯇ꯭ꯔꯒ ꯍꯪꯆꯤꯠ ꯅꯣꯏ ꯂꯩꯀꯥꯏꯗ ꯂꯥꯛꯀꯅꯤꯀꯣ. ꯑꯩꯈꯣꯏ ꯌꯨꯝꯕꯨ ꯈꯪꯕ꯭ꯔꯅꯤ? ꯈꯪꯗ꯭ꯔꯁꯨ ꯅꯣꯏ ꯂꯩꯀꯥꯏꯗ ꯏꯃꯥꯟꯅꯕ ꯑꯃ ꯂꯩꯌꯦ. ꯃꯉꯣꯟꯗ ꯍꯪꯉꯒ ꯂꯣꯏꯔꯦ. ꯍꯣꯏ, ꯑꯗꯨꯗꯤ ꯑꯩꯈꯣꯏ ꯑꯃꯨꯛ ꯆꯠꯂꯒꯦ. ꯑꯁꯤ ꯍꯥꯏꯗꯨꯅ ꯁꯅꯥꯃꯆꯥꯒ ꯁꯥꯐꯕꯒꯗꯨ ꯆꯠꯈꯤꯔꯝꯃꯤ. ꯌꯥꯔꯕ ꯅꯠꯇ꯭ꯔꯣ? ꯌꯥꯝ ꯍꯔꯥꯎꯏ. ꯆꯠꯂꯁꯦ. ꯍꯣꯔꯦꯟꯗꯤ ꯃꯪ ꯅꯨꯡꯉꯥꯏꯔꯅꯤ. ꯃꯤ ꯃꯆꯥꯗꯤ ꯌꯥꯗꯦꯀꯣ.
Masak matau phajaba angang macha tik tik lawa ama phangdorene. Is yare he. Ado mana aigi chahi hanga adi kai hayo habanu. Asengbodo adum hayo. Hayengwai khangnarakpada chokani. As chahi kungamapan sure hayadi ikaijai. Mana aibo mo pamaktradi. As kadawai pamoidoinu. Chahi liraso masak phajai dudi. Adugi summa thakta nangna halle haibasu mana khangadudi. Hoida adubudi. Sasa chalase yum yaudringaida numitabana halani. Asi haiduna thajaga malaga prap chatkirami. Asumna numit aduma haukirami. Malagi mapalu khoina magi nupi binada. Nacha nupido aikoi anina yum palo haimanbagi. Yumda laiba phawba talla male. Haujiktine amata hairaroisi. Hairaroisi. Matam aduda malasu mayumda halaklami. Machanupi lakpo ubada lukhoina. Ipagi sana. Ngasidagi pabungnane. Nangonda luhungo hairaroi. Namanasu hairaroi. Imana nangi chalo laga thamlabani. Chinyaga sengaga thauro. Malasu hoi haiduna imungda changkirami. Asomdana saphabana. Itaw sana macha. Nangi cheche nungsibido lakani haibadubu lakadrane. Khangdi lakadro. Itaw. Nangi cheche do nangondagi chahi kharadi yamna halamgodaba malibo. Halamgani. Matamduda thajaga malaga su sana machaga saphabagigi manakta changlaklami. Saphabana. Nakhoidi aikoi sida lei haibase kamai khangiba. Manamda khangini. Is. Ibunga saphaba. Aikoi ani dukanda achapo leusi. Nataw sigane. Nache malaga warisana halamu. Aidi selamda yawti. Aingonda yawe me nangna puto haidi. Chiche lebigi. Hoi chatlase. Asi haiduna thajaga saphabaga dukanda achapo leba chatlami. Makhoi anina chakraba matungda malana. Aigi nakta khara changu. Aiba kiriro. Kidida ikaiba. Ngasina ahanmani. Sumaina nupiga unaraga wari sabase. Adubudi aiso ahanmani. Sumaina nupaga wari sanaraga phambase. Asengbairo. Asengbani. Nupaga koinabase nangna ahanmani. Nangna di thajaramdabasu yai. Ado nang chahi kya surage. Yameda. Ado kaya nuba. Kunmapan suri. Os. Yame hadudia. Aikoi ani khenarisi chahi mapanni. Hoi. Adugi yumda pabunga imaganane. Yum palo na takpada ai leiba ngamdri. Adudi yum palase hairadora. Hairoida. Nangna yaba matamda pandoini. Nangi sidi aina ngasi chelase hairasu yagadabagi fibamda leirabanine. Hoi. Aigidi nangnabu yaradine. Ngasi chelasu adum yare. Warasu wana chahi ani ahumdi ngaibi batari. Hoi ngaibigi. Nangna bule pirabadi. Ado. Nangi ima pabungi mingdi kari kauge. Pabungi minna tombung imagi na thoinu. Adudi nang se mama tombungi macha oire. Nangdi khoi pabung kamai khangiba. Nakhoi na hoji uriba lawdo aikhoi gini. Adudi nang se aikhoi lawpugi macha nupi oire. Mani. Adu nangdi aina lauda aikhoi pabunga marak talakpa matamda su uudi. Nangbu lawgamta kumdra. Sana macha haisinaduna. Kumida. Thengnadabagi oramgani. Adugi oramgani. Ado nangi awada palairasu aingonda dum hayo ikaiganuko. Hoi hairaki. Achapot laiba thajaga saphabaga su halaklami. Haujikti wari sanabasu loiramani. Aduna achapot charase. Asi haiduna makhoi wari sanaduna achapot charami. Thajana ngahak leiraga. Haujikti achapot chaba loirabanina chatnaba tawrasira. Iche akhoidi lehaukhigi. Hoi lehauro akhoi chalage. Asi haiduna thajaga malaga chatkirami. Makhoi ani chatkraba matungda sana machana. Itaw. Malase akhoigi lawpugi machana piyorami. Itaw. Makhoidi ina kaira khunkhrajan. Nangdi naraiba yam phaine. As. Aina pakhalisidi aise thabuk suningdaba miyoini haibase mana khangkhraga aibo mopa maktradi kamai tawni. As adugibu magi mamangda thabak phaba wakhal taba sajinaraga loi. Itaw nang maga leirdi awada pa amata leitana. Magi maral chaduna nungaina leiradabani. Nangi naraiba sidi ontokna kalak chakri. Haujikti maga nungsinarabanina
Nangi awat apa amata leiroi. Nangi awat apa leiriklubasu mangoda adum haikro. Adusu yaine. Jwar sanaba yu thaknanaba se laitabagi mangoda oidaba ngangduna lawba yare. Adoi daw. Aidi masi yamna nushibadi oidi. Chahidu khitnabale. Nupidi angang ama ani poklebadi hanuraani. Madi aingondagi ahalga oibaga yam thuna hanugadaba mal. Chahido. Ahum mari khakta khitnaba oiramlabadi phab. Kadaidagi chahi tara khine. As. Nangdi ayona khalamini ne bunga. Nangi khutal laktan duga hairadi nangi naraiba yam pharaban. Masakta chahida yengun maralda yengu. Sanamacha muna nga khalaba matungda. Hoine chumine. Ainaga marol ama thabuk suningdabani. Ado nang magi mama mapaduna maya nupa oiba pamnanaba matam kharadi wakhal taba maramu pusawko. Hoi nangna haidrasu khangi. Angang oibaduda khangamoidrana khanbagini. Is chahi matang halaga yam ahanga sajlakanuda. Yudhausla. Masi misi nongmada yu thaktradi leiba ngamoidogi tawradan. Ibunga chahi khara leiradi yurai churani. Chuning chusano. Hinglingaida thakhogadabani. Siraga thakadabanati. Ado yamni thakumsiko. Nangsu handakdi wakhal taba khara sagadabani. Hoimi aishu khangila. Chase ngasidine yumda khara ngana changsi. Is nangise ngasidagi hekta hauragi hairo. Hoi phai phai. Asumna sanamachaga saphabagadu wari sa sadunu chatkirami. Maladi sanamachabu thamoi sengna nushirurabanina. Magi punsi khongloi oiningnaduna mamada. Ima handakti ai nupa koire. Ha nupa koire ba. Kanano ne kaidagino. Atai kanasu nate. Aikhoigi lau uba mama tombungi macha nupaduni. Kariya madugi suningdaba nupaduro. Imadi kamaina adui nupadu suningdi khangiba. Khanginihi. Mapana wana labukta nungsa marakta thabak subado. Mateng kari supang bidabani. As. Imana kari khangadani. Mi surangani. Imana ubada thengnadaba yorami. Yare ibema. Aina khangdana hairibani. Madugi nupadudine. Nangondagi angang suirambani. Kanadabada matam mangkhanganu. Nangdi luhongba yarabami. Aduga madi pakhang mapung marai phawba phadribani. As. Yare ma. Nushibada angang hal khaidi. Masu yamna angang natre mathang chahida kun suradabani. O. Mana chahi kun suraga nangdi kaya sugadaba. As. Ima. Mana su aigi chahi asengbase khangbane ba. Khangna mana su aibu nushibibani. Bema. Nupado angang nimne wakhal hongnukpa yai. Aduna nangane chanaba thi. Ima. Nupado imana pamdraga jajat haizili. Aidi khangde. Mana tana atopa nupa kanamta talu hongoi. Asi hairamnaga mala imungda changkirami. Kamai tawni chanupi sidi. Iya nupa kakak lauba ama pambani. Aduga masigi katan nupa asi. Aigi iya nupa oiga tawrabra. Talida onthokno. Lukhoina. Nupiya. Kaidawragi nangbo. Natomto murum solaga lairamiduba. Ho na chanupi si. Tombungi machanupa katan aduga nusinei. Kariya. Angang machaduga. Hoini. Aidiba. Na chanupi si na tawrisiyam sauni. Nangna amta them. Aidine. Nupa machado iya oiba pamdi. Khangdeda. Nupa amatang koiba sisu. Maga chahi lenga chanaba koige haide. Aishune. Iya nupa oigadabadu khara wakhal taba. Lairiba lanthumsinga sisenabada matik chagadaba pambani. Aishune madu pambani. Adunane nachanupida wakhal tananaba khara ngang. Tombungi machanupa adudi angangsu oiri. Ichanupi sidi luhongba yarabani. Hoi. Haujingmak magi gada changduna haige. Asi haiduna lukhoi machanupigi gada changrami. Kaidobai changaino. Imana kai haibagi changaporangani ne. Bema. Sangsar sida aikhoigini haibada nang khaktani. Nangini haibadasu aikhoi khaktani. Aduna. Aikhoina laikhidraba matungda. Nangbu ningthijana senabigadaba amadi. Lairiba lanthumsinga se ningthina senaba ngamgadaba. Wakhal taba misak ama pam. Aduna. Nangi punsi khongloi oigadaba nupado. Wakhal taba. Afaba nupa oina thihaningi. Pabo. Nacha aise angang natre. Aigisu aiga chanajaba. Punsi khongloi oibada chanagadaba. Apamba nupa khanjabani.
Masida pabungga imagana yaningdrꯤꯁꯦ karigino. Hoi, nupado aingondagi angang oi. Adubu ai mabu thamoi sengna nusiruri. Manasu aibu thamoi sengna nusibani. Isa isa yanabani. Bema, chahi khenabagidi araibani. Nupado, namana haibade yamna ngaushini. Mathong chaba angang nate haine. Babwa, mado angang oibagi tawrini. Matam khara lairadi wakhal tarakani. Yare babu. Sigi wafam oiradi thokpikro. Aidine, nupaduga kainaba ngamoy. Maga soidana luhongani. Babung khoina yumda changhaloi hairesu kaisu kaide. Lukhoisu wa makha tadana. Machanupigi kaadagi thokhirami. Lukoi hek thoklakpaga magi nupi binana. Kari hairake. As ngangnaba yaba nate. Aina ningthijana wakhal tanana ba haibiba yadi. Nachanupi se nupaduna pura sumkre. Phana khurumduna hairesu yararoi. As kamai tawni aibu nupadugi yumda chatlaga chairusira khangde. Hai madu tawrun. Nachanupina khanglagane lan thokani. Mana nupa machado wakhal chanare khallabanina karidi upai ne. Aidi ba otma saungninge da ko. Yare saurun. Saubugi mahutta chakto thongdoro. Numita ga dawri. Karigi chakno yam saungninge da. Nupado nataba atopa afaba nupa oiramadine chaktu su harau thongbigi. Adusu nate thong oida ngasi chaka. Asi haiduna bina yamna saune imungda changkiram. Mama bina na sauri budu malana su taram. Kaini sana machadubu yam ngausinaba katan lo rezala. Akhoi imana asukamna pamdrisina. Adubudi angang oibagi wakhal tadabagi tawri. Hayengwai aiga leminaraga phajana waraaga adum pharakanida. Asumna matam khara haukhirami saphabana. Itaw sana macha nangbu mala laudriba phawbudi wakhal taba sagi haidaini. As wakhal taba sadrisu mana adum nushiraga leiradubu ma kaidonungdasu aibu thadokpa ngamoi. Mana aibu yam nusijabani. Mi machadi yadene maraiba onthokna phakre. Ina khunbi laisabi aribiga khangnabadagi pirol sune phaja phajaba se. Aduga selsu awat apa amata leitrene. Masine ina khunbi laisabi aribi koibagi nungaiba haise. Ado yu thausidana. Thause. Aingonda sel yauri. Asi haiduna sana machaga saphabaga do. Yu thakpa chatkhiram. Lukhoina magi nupi binada. Nacha nupi se magi angang do khangnabadagi aingondagi sel lobuse yamini. Nupaduda piba oiramgani. Nupadudi thabak wana ama phawba sudrabanina kadaidagi sel pairani. Icha nupi sidi onthokna pangkhre. Maduge angang machaduga aduda leibagi sarukpudine. Icha nupa korauda leigedi haide. Adun kamai tawgadabano khangde. Magi apambasida aikhoina adum yaba taba upai lei. Phari mana yum pandana leidoi sarukpudine angang machasiga oina panjarasanu. Adun phare. Nupa machado mathang chahidadi chahi kun surani haine. Yam phari. Mana chahi kun hek subaga luhongbirasi. Adudi yaroida chahi ani ahum leiraga hongbirasi. Hoi. Nupado chahi yamba ngairadine nacha nupi si yararoi. Madi mathang chahida chahi kunthra suraga dabani. Nupina thengna mayum palabasu phatte. Hoi. Adu oiragana mathang chahida luhongbirasi. Nacha nupi dudasu haikro. Hoi. Horen hairagi. Korodi malaga sana machaga nusine haiba pawa sitabada thajaramde. Mana thajadabagi thajagi manakta laktuna. Thaja malaga sana machaga nusine haisa chumbra. Chumme kanana haireino. Mina ngangnabadagi tabani. Asengbagi makhoi ani nusinabrane. Nusinabani. Malana sana machabu yamna nusijabani. Koro wakhal nungaitana. Malado aina haibadadi sugya yarakte. Aina mabu ngaraklibusi koirabani. Ngasi phawba mana ibu nusibusu ngamde. Mayam phat migi awaba khangde. Koro nang malabu waroganu ko. Lanasu khanganu. Bisak piklingaidagi loinarakpanina nangbu malana marup amagumna khallibani. Mana ibu marup amagumna khallabasu. Aidi mabu thamoi sengna nusi. Mana ibu nusidrabasu. Aidi mabu punsi chupa nusiduna legani. Masi hairamlaga koraudu wakhal nungaitana chatkirami. Koraugi mataw aduda thajasu yamna nungaijaramde thajana. Itamala se korauga leiradi kayada nungaijagadabano. Mana nusibibagumna atopa nupa kan amtana mabu nusibiramloiko. Asumna matam khara haukhirami malana sana machada.
ꯑꯩꯈꯣꯏ ꯏꯃꯥꯒ ꯄꯥꯕꯨꯡꯒꯅ ꯑꯩꯈꯣꯏ ꯑꯅꯤꯒꯤ ꯂꯨꯍꯣꯡꯅꯕꯒꯤ ꯋꯥꯔꯤ ꯍꯧꯗꯣꯔꯛꯑꯦ. ꯃꯊꯪ ꯆꯍꯤꯗ ꯅꯪꯅ ꯆꯍꯤ 10 ꯍꯦꯛ ꯁꯨꯕꯒ ꯑꯩꯈꯣꯏ ꯑꯅꯤ ꯂꯨꯍꯣꯡꯕꯤꯔꯅꯤ ꯍꯥꯏ. ꯅꯣꯏꯒꯤ ꯑꯍꯜ ꯂꯃꯟꯁꯤꯡꯗꯣ ꯃꯥꯡꯒꯣꯜ ꯀꯥꯔꯛꯑꯣ ꯍꯥꯏꯈ꯭ꯔꯣ. ꯑꯁ, ꯑꯩꯗꯤ ꯑꯉꯥꯡ ꯑꯣꯏꯔꯤ. ꯆꯍꯤ 2-3ꯗꯤ ꯉꯥꯏ. ꯀꯔꯤ? ꯆꯍꯤ 2-3 ꯑꯩꯁꯦ ꯑꯉꯥꯡ ꯅꯠꯇ꯭ꯔꯕꯅꯤ. ꯀꯩꯅꯣ ꯁꯧꯒꯠꯂꯛꯏꯗꯨꯅ? ꯑꯩꯅ ꯀꯔꯝ ꯀꯥꯟꯗ ꯅꯪꯁꯦ ꯑꯉꯥꯡꯅꯤ ꯍꯥꯏꯔꯒꯦ? ꯂꯨꯍꯣꯡꯕꯗꯣ ꯍꯣꯡꯉꯣꯏꯁꯦ ꯍꯥꯏꯕ ꯅꯠꯇꯦ. ꯆꯍꯤ 2-3 ꯉꯥꯏꯌꯨ ꯍꯥꯏꯕꯅꯤ. ꯉꯝꯃꯔꯣꯏ. ꯃꯊꯪ ꯆꯍꯤꯗ ꯑꯣꯏꯅ ꯂꯨꯍꯣꯡꯉꯁꯦ. ꯑꯩꯗꯤ ꯍꯅꯨꯗꯧꯔꯦ. ꯅꯪꯅ ꯃꯊꯪ ꯆꯍꯤꯗ ꯂꯨꯍꯣꯡꯁꯦ ꯍꯥꯏꯕ ꯌꯥꯗ꯭ꯔꯗꯤ ꯑꯩ ꯏꯊꯟꯇ ꯊꯧꯔꯤ ꯌꯥꯜꯂꯒ ꯁꯤꯒꯅꯤ. ꯑꯁ, ꯅꯪꯁꯤꯗꯤ ꯑꯣꯟꯊꯣꯛꯄ ꯉꯥꯡ. ꯑꯁꯦꯡꯕꯅꯤ, ꯑꯩꯗꯤꯅꯦ ꯇꯧꯒꯗꯕꯅꯤ. ꯑꯁ, ꯀꯤꯕꯨ ꯀꯤꯁꯜꯂꯛꯑꯦꯗ. ꯑꯍꯜ ꯂꯃꯟꯗꯣ ꯑꯊꯨꯕꯗ ꯊꯥꯔꯛꯑꯣ. ꯑꯩꯅ ꯍꯥꯏꯕꯗꯨꯗꯤ ꯆꯍꯤ 2-3 ꯉꯥꯏꯌꯨ ꯍꯥꯏꯅ. ꯐꯔꯦ. ꯅꯪꯅ ꯌꯥꯗ꯭ꯔꯕꯅꯤꯅ ꯑꯩꯈꯣꯏ ꯑꯅꯤ ꯀꯥꯏꯅꯔꯁꯦ. ꯑꯗꯨꯒꯅꯦ, ꯑꯩ ꯏꯁꯥ ꯏꯇꯣꯝꯇ ꯊꯧꯔꯤ ꯌꯥꯟꯗꯨꯅ ꯁꯤꯖꯒꯅꯤ. ꯑꯁ, ꯃꯂꯥ, ꯉꯥꯏꯈꯣꯃꯤ. ꯑꯩ ꯌꯥꯔꯒꯦ. ꯍꯌꯦꯡꯃꯛ ꯑꯍꯜ ꯂꯃꯟ ꯊꯥꯔꯛꯑꯒꯦ. ꯑꯗꯨꯅꯤꯗꯅ, ꯉꯁꯥꯏꯗꯒꯤ ꯑꯗꯨꯃꯥꯏꯅ ꯍꯥꯏꯌꯨ ꯌꯥꯗ꯭ꯔꯣ? ꯅꯪꯁꯤꯗꯤꯕ. ꯑꯗꯣ ꯁꯦꯜ ꯌꯥꯎꯔꯛꯄ꯭ꯔꯣ? ꯌꯥꯎꯔꯗꯤ ꯈꯔ ꯄꯤꯔꯛꯑꯣ. ꯑꯩꯒꯤ ꯂꯩꯕ ꯀꯥꯟꯗ ꯁꯤꯡꯉꯛꯀꯦ. ꯏꯃꯥꯒꯤ ꯐꯨꯔꯤꯠ ꯑꯝꯇ ꯂꯩꯕꯤꯈꯤꯒꯦ. ꯑꯁꯦꯡꯕꯩ ꯅꯣꯏ ꯃꯥꯏ ꯐꯨꯔꯤꯠ ꯂꯩꯕꯤꯗꯣꯏꯔꯣ? ꯑꯁꯦꯡꯕꯅꯤ. ꯑꯁ, ꯑꯩꯗꯤ ꯌꯥꯝ ꯆꯤꯡꯅꯩꯗ. ꯅꯪꯅꯗꯤ ꯌꯨ ꯊꯛꯄ, ꯖ꯭ꯋꯥꯔ ꯁꯥꯟꯅꯕ ꯇꯣꯛꯑꯦ ꯍꯥꯏꯔꯤꯕ. ꯑꯗꯨꯒ ꯃꯤꯅꯗꯤ ꯅꯪꯅ ꯃꯀꯣꯛꯅꯤ ꯍꯥꯏꯔꯤꯕ. ꯑꯁ, ꯃꯤꯅ ꯍꯥꯏꯕ ꯋꯥ ꯂꯧꯔꯨꯅꯨ. ꯑꯩꯈꯣই ꯑꯅꯤ ꯀꯥꯏꯅꯅꯕ ꯍꯥꯏꯖꯤꯟꯕ ꯑꯣꯏꯔꯝꯒꯅꯤ. ꯑꯩꯅ ꯈꯟꯕꯗ ꯑꯁꯦꯡꯕ ꯑꯣꯏꯔꯝꯒꯅꯤ. ꯐꯔꯦ. ꯅꯪꯅ ꯁꯦꯜꯗꯣ ꯄꯤꯅꯤꯡꯗ꯭ꯔꯗꯤ. ꯄꯤꯅꯤꯡꯗꯕꯒꯤ ꯅꯠꯇꯦ. ꯃꯤꯅ ꯉꯥꯡꯅꯕꯗꯨꯗ ꯁꯨꯝ ꯍꯥꯏꯕꯩ ꯋꯥꯅꯤ. ꯁꯦꯜꯗꯣ ꯁꯤꯗ ꯂꯩꯔꯦ. ꯐꯖꯅ ꯁꯤꯖꯤꯟꯅꯧ. ꯏꯃꯥꯒꯤ ꯐꯨꯔꯤꯠꯇꯨꯁꯨ ꯂꯩꯕꯤꯔꯣ. ꯑꯔꯦꯝꯕꯗꯨꯅ ꯏꯃꯨꯡꯒꯤ ꯑꯋꯥꯠ ꯑꯄꯥ ꯂꯩꯕꯗ ꯁꯤꯖꯤꯟꯅꯧ. ꯅꯪꯁꯦ ꯌꯥꯝ ꯐꯩ. ꯅꯪꯒ ꯊꯦꯡꯅꯕꯁꯦ ꯑꯩꯗꯤ ꯀꯌꯥꯗ ꯂꯥꯏꯕꯛ ꯐꯕꯅꯣ. ꯌꯥꯔꯦꯍꯦ, ꯆꯠꯂꯁꯤꯔꯥ? ꯍꯣꯏ, ꯆꯠꯂꯁꯤ. ꯑꯗꯣ ꯀꯩꯅꯣꯝꯃ ꯍꯥꯏꯒꯦ. ꯅꯪ ꯁꯥꯎꯗꯤ ꯁꯥꯎꯔꯛꯀꯅꯨꯀꯣ. ꯀꯔꯤ ꯋꯥꯅꯣ? ꯍꯥꯏꯌꯨ, ꯁꯥꯎꯔꯣꯏ. ꯅꯪꯅ ꯑꯩꯈꯣꯏ ꯂꯩꯀꯥꯏꯗ ꯇꯣꯏꯅ ꯂꯥꯛꯄꯁꯦ ꯂꯥꯛꯀꯅꯨ. ꯑꯩꯒꯤꯁꯦ ꯅꯪꯕꯨ ꯅꯨꯡꯁꯤꯗꯕꯒꯤ ꯂꯥꯛꯍꯟꯅꯤꯡꯗꯕꯒꯤ ꯍꯥꯏꯕ ꯅꯠꯇꯦ. ꯃꯤꯅ ꯅꯪꯉꯣꯟꯗ ꯏꯀꯥꯏꯕ ꯈꯪꯗꯦ, ꯅꯨꯄꯥꯒꯤ ꯃꯅꯥꯛꯇ ꯇꯣꯏꯅ ꯂꯥꯛꯑꯦ ꯍꯥꯏꯕꯗꯣ ꯑꯩ ꯇꯥꯕ ꯅꯨꯡꯉꯥꯏꯇꯦ. ꯑꯗꯨꯒꯤꯕꯨ ꯍꯥꯏꯅꯤꯡꯕ ꯍꯥꯏꯅꯖꯁꯅꯨ. ꯀꯩꯝꯇ ꯈꯟꯒꯅꯨ. ꯑꯩꯗꯤ ꯇꯣꯏꯅ ꯂꯥꯛꯀꯅꯤ. ꯅꯣꯡꯃꯇꯪ ꯅꯪ ꯎꯍꯧꯗ꯭ꯔꯕꯗꯤ ꯂꯩꯕ ꯉꯝꯗꯦ. ꯐꯔꯦ. ꯂꯥꯛꯑꯣ. ꯑꯁꯨꯝꯅ ꯅꯨꯃꯤꯠ ꯑꯗꯨꯃꯗꯤ ꯍꯧꯈꯤꯔꯝꯃꯤ ꯁꯅꯥꯃꯆꯥꯅ ꯁꯥꯐꯕꯗ. ꯏꯇꯥꯎ, ꯑꯃꯗꯨꯅ ꯃꯊꯪ ꯆꯍꯤꯗ ꯂꯨꯍꯣꯡꯉꯁꯦ ꯍꯥꯏꯔꯛꯑꯦ. ꯑꯩ ꯃꯊꯥ ꯌꯥꯝ ꯁꯥꯏ. ꯅꯈꯣꯏ ꯑꯅꯤ ꯈꯪꯅꯕ ꯆꯍꯤ 1 ꯐꯥꯎꯕ ꯐꯥꯗ꯭ꯔꯤ. ꯑꯗꯨꯒ ꯃꯊꯪ ꯆꯍꯤꯗ ꯂꯨꯍꯣꯡꯉꯁꯦ ꯍꯥꯏꯕ. ꯇꯜꯂꯦꯗ ꯑꯩꯗꯤ ꯂꯩꯁꯥꯕꯤ ꯑꯔꯤꯕꯤ ꯀꯣꯏꯕꯁꯦ. ꯁꯨꯃꯥꯏꯅ ꯇꯧꯖꯥꯠꯂ ꯈꯪꯗꯦ. ꯑꯩꯅ ꯆꯍꯤ 2-3 ꯉꯥꯏꯌꯨ ꯍꯥꯏꯔꯁꯨ ꯌꯥꯗꯦ. ꯂꯨꯍꯣꯡꯕꯁꯦ ꯌꯥꯗ꯭ꯔꯗꯤ ꯁꯤꯒꯅꯤ, ꯑꯗꯨ ꯑꯗꯥ ꯇꯧꯒꯅꯤꯒ ꯑꯗꯨꯝ ꯍꯥꯏꯔꯒ ꯂꯩ. ꯑꯗꯨꯗꯤ ꯕꯦꯔꯥ ꯀꯥꯏꯍꯦ. ꯁꯤꯔꯝꯗꯅ ꯅꯪꯉꯣꯟꯗ ꯑꯃꯨꯛ ꯇꯥꯏꯅꯖꯖꯅꯤ. ꯑꯗꯨꯅꯤ, ꯑꯩꯁꯨ ꯎꯄꯥꯏ ꯂꯩꯇꯕꯒꯤ ꯌꯥꯕꯤꯔꯕꯅꯤ. ꯑꯗꯣ ꯅꯪ ꯃꯥꯕꯨꯗꯤ ꯊꯃꯣꯏ ꯁꯦꯡꯅ ꯅꯨꯡꯁꯤꯕ ꯅꯠꯇ꯭ꯔꯣ? ꯈꯪꯗꯦꯗ, ꯅꯨꯡꯁꯤꯔꯤꯔ ꯅꯨꯡꯁꯤꯗ꯭ꯔꯤꯔ. ꯅꯨꯡꯇꯤꯒꯤ ꯏꯅꯥꯛꯇ ꯂꯥꯛꯃꯟꯕꯒꯤ ꯇꯟꯕ ꯑꯃ ꯌꯥꯎꯕꯅꯤ. ꯂꯥꯛꯀꯅꯨ ꯍꯥꯏꯒꯗꯕꯁꯨ ꯑꯃꯨꯛ ꯁꯥꯎꯔꯛꯀꯅꯤ ꯈꯪꯗꯅꯅꯦ. ꯑꯩ ꯍꯥꯏꯖꯗ꯭ꯔꯕꯅꯤ. ꯈꯪꯗꯦꯗ, ꯑꯩꯉꯣꯟꯗꯒꯤ ꯑꯍꯜ ꯑꯣꯏꯕꯒꯤꯔ ꯋꯥꯈꯜ ꯆꯥꯟꯅꯕ ꯋꯥꯠꯂꯦ. ꯀꯥꯏꯅꯔꯁꯤꯔ ꯈꯪꯗꯦ. ꯏꯕꯨꯡꯉꯣ, ꯅꯪ ꯃꯥꯒ ꯀꯥꯏꯅꯔꯗꯤ ꯅꯨꯡꯇꯤꯒꯤ ꯈꯔ ꯆꯥ ꯊꯛꯇꯧꯕꯗꯣ ꯐꯪꯉꯔꯣই. ꯑꯁꯦꯡꯕ, ꯑꯩꯅ ꯆꯥꯅꯤꯡꯕ ꯆꯥꯔꯤꯁꯦ ꯃꯥꯒꯤ ꯃꯄꯥꯜꯅꯦ. ꯑꯁ, ꯑꯩꯗꯤ ꯉꯥꯏꯍꯥꯛ ꯀꯥꯎꯔꯨꯔꯦ. ꯍꯣꯏꯗ, ꯃꯥꯒ ꯂꯨꯍꯣꯡꯊꯣꯛꯑꯒ ꯆꯥꯅꯤꯡꯕ ꯆꯥꯗꯨꯅ ꯍꯤꯡꯉꯒꯦ. ꯑꯗꯨꯅꯦ ꯏꯇꯥꯎ, ꯅꯪꯅ ꯃꯥꯒ ꯂꯩꯔꯗꯤꯅꯦ, ꯑꯩꯒꯤ ꯁꯦꯜꯒꯨꯝꯕ ꯃꯊꯧ ꯇꯥꯔꯛꯂꯕꯁꯨ ꯅꯪꯉꯣꯟꯗꯒꯤ ꯄꯨꯕ ꯌꯥꯔꯦꯗꯅ. ꯑꯗꯨꯗꯤ ꯅꯪꯅ ꯑꯩꯉꯣꯟꯗꯒꯤ ꯑꯍꯜ ꯑꯣꯏꯔꯕꯁꯨ ꯌꯨꯝ ꯄꯥꯟꯕꯁꯦ ꯑꯩꯅ ꯍꯜꯂꯝꯃꯒꯦꯅꯦ ꯍꯥ? ꯍꯣꯏ, ꯀꯩꯁꯨ ꯀꯥꯏꯗꯦ. ꯑꯩꯁꯨ ꯅꯪꯒꯨꯝꯕꯤ ꯑꯃ ꯊꯦꯡꯅꯔꯒꯗꯤ ꯅꯪꯉꯣꯟꯗꯒꯤ ꯍꯟꯕ ꯌꯥꯏꯀꯣ. ꯍꯣꯏ, ꯅꯪꯁꯨꯅꯦ ꯑꯩꯒꯨꯝꯅ ꯏꯅꯥꯛ ꯈꯨꯟꯕ ꯂꯩꯁꯥꯕꯤ ꯑꯔꯤꯕꯤ ꯑꯃ ꯐꯪꯖꯔꯣ. ꯍꯣꯏ, ꯐꯪꯖꯔꯒꯦ. ꯑꯁꯨꯝꯅ ꯃꯇꯝ ꯈꯔ ꯍꯧꯈꯤꯔꯝꯃꯤ. ꯀꯣꯔꯧꯒꯤ ꯃꯃꯥ ꯊꯦꯝꯕꯤꯅ, ꯍꯥꯏ, ꯀꯥꯟꯅꯗꯕꯗ ꯎꯪꯗꯨꯅ ꯂꯩꯒꯅꯨ. ꯅꯍꯥꯟꯅ ꯏꯃꯥꯈꯣꯏꯅ ꯍꯥꯏꯅꯕ ꯆꯠꯀꯦ ꯍꯥꯏꯔꯗꯤ ꯌꯥꯗꯦ. ꯍꯧꯖꯤꯛꯇꯤ ꯃꯤꯅ ꯃꯥꯡꯒꯣꯜ ꯀꯥꯕ ꯍꯥꯟꯈ꯭ꯔꯦꯗꯅ. ꯀꯨꯏꯔꯔꯣꯏ, ꯃꯊꯪ ꯆꯍꯤꯗ ꯂꯨꯍꯣꯡꯉꯅꯤ. ꯅꯪꯗꯤꯅꯦ ꯆꯥꯛꯑꯒ ꯂꯩꯍꯧꯕ. ꯏꯃꯥꯅ ꯃꯁꯥꯅ ꯌꯥꯗꯅ ꯀꯃꯥꯏꯅ ꯍꯥꯏꯅꯕ ꯆꯠꯀꯦ ꯍꯥꯏꯅꯣ? ꯃꯥꯅꯗꯤ ꯑꯩꯁꯦ ꯃꯔꯨꯞ ꯑꯃꯒꯨꯝꯅ ꯏꯆꯝ ꯆꯝꯅ ꯈꯟꯕꯅꯤ. ꯃꯥꯅ ꯌꯥꯗ꯭ꯔꯕꯁꯨ ꯃꯃꯥꯈꯣꯏꯒ ꯍꯥꯏꯅꯒꯦ ꯇꯧꯕꯅꯤꯅꯦ. ꯅꯪꯅ ꯌꯥꯗ꯭ꯔꯕꯅꯤꯅ ꯃꯤꯅ ꯍꯥꯜꯂꯦꯗꯅ. ꯑꯁꯨꯛ ꯐꯈ꯭ꯔꯕ ꯃꯂꯥꯗꯣ ꯃꯤꯒꯤ ꯑꯣꯏꯈ꯭ꯔꯅꯤꯗꯣ. ꯑꯣꯏꯖꯔꯁꯅꯨꯗ. ꯃꯍꯥꯛꯇꯣ ꯅꯆꯥꯒꯤꯗꯃꯛꯇ ꯇꯝꯂꯝꯗ꯭ꯔꯕ ꯃꯥꯜꯂꯦ. ꯑꯩꯅꯗꯤ ꯃꯥꯕꯨ ꯊꯃꯣꯏ ꯁꯦꯡꯅ ꯅꯨꯡꯁꯤꯖꯈꯤꯕꯅꯤ. ꯃꯥꯅ ꯑꯇꯣꯞꯄ ꯅꯨꯄꯥꯗ ꯂꯨꯍꯣꯡꯂꯕꯁꯨ ꯑꯩꯗꯤ ꯃꯄꯣꯛꯁꯤꯃꯒꯤ ꯂꯨꯍꯣꯡꯂꯔꯣꯏ. ꯏꯃꯥꯒꯤ ꯀꯣꯔꯧ, ꯅꯪꯕꯨ ꯉꯥꯎꯔꯕ꯭ꯔꯣ? ꯀꯩꯗꯧꯕꯩ ꯂꯨꯍꯣꯡꯉꯣꯏꯗꯣꯏꯅꯣ? ꯅꯁꯛ ꯍꯥꯏꯔ ꯋꯥꯠꯄ ꯅꯠꯇꯦ, ꯅꯔꯜ ꯍꯥꯏꯔ ꯋꯥꯠꯇꯦ. ꯃꯉꯣꯟꯗꯒꯤ ꯃꯁꯛ ꯃꯇꯧ ꯐꯖꯕꯤ ꯑꯃꯒ ꯂꯨꯍꯣꯡꯒꯗꯕꯅꯤ. ꯏꯃꯥ, ꯅꯆꯥꯒꯤ ꯊꯃꯣꯏꯁꯤꯅ ꯃꯂꯥ ꯅꯠꯇꯅ ꯑꯇꯣꯞꯄ ꯅꯨꯄꯤ ꯅꯨꯡꯁꯤꯌꯨ ꯍꯥꯏꯕ ꯌꯥꯗ꯭ꯔꯦ. ꯑꯗꯨꯅ
ꯅꯆꯥꯗ ꯑꯃꯨꯛ ꯍꯟꯅ ꯂꯨꯍꯣꯡꯕꯒꯤ ꯋꯥꯐꯝ ꯄꯜꯂꯛꯀꯅꯨ. ꯑꯁꯤ ꯍꯥꯏꯗꯨꯅ ꯀꯣꯔꯧꯗꯨ ꯃꯥꯒꯤ ꯀꯥꯗ ꯋꯥꯈꯜ ꯅꯨꯡꯉꯥꯏꯇꯅ ꯆꯪꯈꯤꯔꯝꯃꯤ. ꯑꯣꯟꯊꯣꯛꯄꯅꯤ. ꯑꯩꯅ ꯏꯃꯧ ꯄꯥꯝꯖꯕꯁꯤꯒ ꯃꯥꯅ ꯃꯌꯨꯝꯒ ꯄꯥꯜꯂꯔꯣꯏ ꯍꯥꯏꯅꯤ. ꯑꯩꯕꯨ ꯄꯨꯟꯁꯤꯁꯤꯗ ꯏꯃꯧꯅꯒ ꯁꯦꯕꯥ ꯇꯧꯕꯤꯕ ꯒꯥꯏꯗꯣ ꯐꯪꯂꯔꯣꯏꯗꯕ ꯃꯥꯜꯂꯤ. ꯃꯇꯝꯗꯤ ꯁꯨꯝ ꯍꯧꯈꯤꯕꯅ ꯃꯂꯥꯒ ꯁꯅꯥꯃꯆꯥꯒꯁꯨ ꯂꯨꯍꯣꯡꯂꯝꯃꯤ. ꯁꯅꯥꯃꯆꯥꯅ, ꯄꯥꯕꯨꯡ, ꯅꯃꯧ ꯅꯨꯄꯤꯗꯤ? ꯀꯩꯊꯦꯜꯗ ꯏꯟꯁꯥꯡ ꯂꯩꯕ ꯆꯠꯈꯤꯕꯅꯤ. ꯏꯄꯥꯒꯤ ꯁꯅꯥꯃꯆꯥ. ꯏꯃꯧꯅ ꯆꯥꯛ ꯏꯁꯤꯡ ꯊꯣꯡꯂꯤꯕ, ꯏꯃꯨꯡꯒꯤ ꯊꯕꯛ ꯏꯪꯈꯥꯡ ꯇꯧꯔꯤꯕꯁꯦ ꯃꯇꯦꯡ ꯈꯤꯇꯁꯨ ꯄꯥꯡꯉꯨꯅꯤ. ꯏꯃꯧꯁꯦ ꯃꯇꯣꯝꯇ ꯏꯃꯨꯡꯒꯤ ꯍꯣꯠꯅꯕꯗ ꯋꯥꯔꯕꯅꯤ. ꯅꯃꯥꯗꯣ ꯂꯩꯔꯝꯂꯕꯗꯤ ꯈꯔꯁꯨ ꯀꯣꯝꯒꯗꯕꯅꯤ. ꯑꯁ, ꯄꯥꯕꯨꯡ, ꯏꯃꯨꯡꯒꯤ ꯊꯕꯛ ꯏꯪꯈꯥꯡ ꯇꯧꯕꯕꯨ ꯀꯌꯥꯝ ꯋꯥꯔꯝꯗꯣꯏꯅꯣ? ꯑꯗꯨꯒꯤꯁꯨ ꯃꯊꯛꯇ ꯆꯥꯛ ꯏꯁꯤꯡ ꯊꯣꯡꯕ, ꯏꯃꯨꯡꯒꯤ ꯊꯕꯛ ꯁꯨꯕ ꯍꯥꯏꯕꯁꯤꯗꯤ ꯅꯨꯄꯤꯒꯤ ꯃꯊꯧꯅꯤ. ꯑꯗꯨꯃꯥꯏ ꯍꯥꯏꯅꯨꯅꯦ. ꯏꯃꯨꯡꯒꯤ ꯊꯕꯛ ꯏꯪꯈꯥꯡ ꯇꯧꯕꯁꯤ ꯋꯥꯈ꯭ꯔꯕꯖꯥꯠꯅꯤ. ꯏꯄꯥꯁꯨ ꯇꯧꯔꯛꯂꯤꯕꯅꯤꯅ ꯈꯪꯉꯤ. ꯅꯪꯁꯦ ꯍꯧꯖꯤꯛꯇꯤ ꯅꯌꯨꯝ ꯄꯥꯜꯂꯕꯅꯤ. ꯂꯝꯆꯠ ꯁꯥꯖꯠ ꯑꯗꯨꯁꯨ ꯈꯔ ꯍꯣꯡ. ꯅꯪꯒꯤ ꯄꯥꯈꯪ ꯑꯣꯏꯔꯤꯉꯩꯒꯤ ꯂꯝꯆꯠ ꯁꯥꯖꯠ ꯑꯗꯨ ꯊꯥꯗꯣꯛ. ꯅꯀꯨꯕꯣꯛꯀ ꯅꯅꯦꯝꯄꯣꯛꯀꯒꯤ ꯃꯌꯨꯝꯗꯁꯨ ꯈꯔ ꯆꯠ. ꯑꯅꯥ ꯑꯌꯦꯛ ꯌꯥꯎꯕ꯭ꯔꯥ ꯍꯥꯏꯅ ꯍꯪꯕ ꯑꯣꯏꯅ. ꯑꯩ ꯆꯠꯇ꯭ꯔꯁꯨ ꯅꯃꯧ ꯅꯨꯄꯤ ꯆꯠꯂꯤꯗꯨꯗꯤ. ꯃꯥ ꯆꯠꯄꯒ ꯑꯩ ꯆꯠꯄꯒ ꯆꯞ ꯃꯥꯟꯅꯩ. ꯃꯥꯟꯅꯗꯦꯅꯦ. ꯅꯪ ꯆꯠꯄꯗꯨꯅ ꯍꯦꯟꯅ ꯍꯔꯥꯎꯒꯗꯧꯔꯤꯕꯅꯤ. ꯈꯪꯗ꯭ꯔꯦꯗ. ꯅꯪꯁꯦ ꯑꯩꯅꯗꯤ ꯐꯖꯅ ꯇꯥꯛꯄꯤ ꯇꯝꯕꯤꯕꯅꯤ. ꯑꯗꯨꯕꯨ ꯂꯧ ꯍꯥꯏꯕ ꯌꯥꯗꯦꯅꯦ. ꯌꯥꯔꯦ ꯄꯥꯕꯨꯡ. ꯑꯗꯣ ꯄꯥꯕꯨꯡ, ꯁꯦꯜ ꯈꯤꯇ ꯄꯤꯔꯛꯑꯣ. ꯑꯩꯗꯤ ꯀꯗꯥꯏꯗꯒꯤ ꯁꯦꯜꯅꯣ? ꯂꯩꯇꯦ. ꯅꯪꯒꯤ ꯅꯨꯄꯤꯗꯣ ꯑꯗꯨꯗ ꯑꯣꯏꯅ ꯅꯤ. ꯑꯁ, ꯃꯥ ꯑꯃꯨꯛ ꯍꯜꯂꯛꯄ ꯉꯥꯏꯕ ꯉꯝꯃꯔꯣꯏ ꯍꯥꯏꯕ. ꯃꯥ ꯉꯥꯏꯗ꯭ꯔꯗꯤ ꯅꯪꯗꯤ ꯀꯗꯥꯏꯗꯒꯤ ꯁꯦꯜ ꯊꯣꯛꯂꯛꯀꯗꯣꯏꯅꯣ? ꯅꯪꯁꯦ ꯏꯀꯥꯏꯕꯗꯤ ꯌꯥꯝꯅ ꯊꯤꯅ ꯈꯪꯗꯕꯖꯥꯠ. ꯅꯪꯒꯤ ꯅꯨꯄꯤꯗ ꯁꯦꯜ ꯅꯤꯅꯤ ꯍꯥꯏꯗꯨꯅ ꯅꯤꯔꯤꯕ. ꯅꯤꯔꯒꯗ ꯁꯤꯖꯤꯟꯅꯕ ꯉꯝꯂꯤꯕ ꯅꯪꯁꯤꯁꯨ ꯊꯕꯛꯇꯤ ꯃꯅꯥ ꯑꯃ ꯐꯥꯎꯕ ꯁꯨꯗꯦ. ꯃꯤꯅ ꯄꯤꯗ꯭ꯔꯗꯤ ꯑꯩꯒꯤ ꯅꯨꯄꯤ ꯐꯠꯇꯦ, ꯑꯗꯨ ꯑꯗꯥ ꯍꯥꯏꯒꯅꯤꯅꯦ. ꯀꯩꯗꯧꯕꯒꯤ ꯊꯕꯛ ꯁꯨꯗꯣꯏꯕ ꯄꯥꯕꯨꯡ? ꯑꯩꯈꯣꯏ ꯏꯅꯥꯛ ꯈꯨꯜꯂꯤꯁꯤꯗꯤ. ꯅꯃꯧ ꯅꯨꯄꯤꯁꯦ ꯁꯦꯜ ꯌꯥꯝꯅ ꯄꯥꯏꯈ꯭ꯔꯖꯥꯠꯅꯤ. ꯃꯥꯅ ꯄꯥꯏꯔꯤꯕ ꯁꯦꯜꯁꯦ ꯑꯩꯈꯣꯏꯅ ꯁꯤꯗ꯭ꯔꯤꯕ ꯐꯥꯎꯕ ꯁꯤꯖꯤꯟꯅꯔꯕꯁꯨ ꯂꯣꯏꯕ ꯅꯥꯏꯔꯔꯣꯏꯗꯕꯅꯤ. ꯑꯉꯥꯎꯕ, ꯁꯦꯜ ꯍꯥꯏꯕꯁꯤꯗꯤ ꯂꯣꯏꯕ ꯅꯥꯏꯕ ꯄꯣꯠꯁꯛꯅꯤ. ꯅꯪꯅ ꯄꯥꯝꯂꯤꯕꯁꯤꯗꯤ ꯁꯦꯜꯗꯤ ꯇꯥꯟꯗꯅ ꯏꯃꯧꯅ ꯄꯨꯔꯛꯂꯒ ꯂꯟ ꯊꯨꯝꯁꯤꯡꯁꯦ ꯂꯣꯏꯅ ꯂꯣꯏꯊꯣꯛꯀꯦ ꯍꯥꯏꯔꯤꯕꯅꯤꯅꯦ. ꯏꯕꯨꯡꯉꯣ, ꯁꯦꯜ ꯍꯥꯏꯕꯁꯤꯗꯤ ꯃꯄꯨ ꯂꯩꯇꯕꯅꯤ. ꯃꯁꯤ ꯈꯪꯖꯤꯜꯂꯨꯀꯣ. ꯃꯇꯝꯗꯨꯗ ꯃꯂꯥꯁꯨ ꯀꯩꯊꯦꯜꯗ ꯆꯠꯄꯒꯤ ꯍꯜꯂꯛꯂꯝꯃꯤ. ꯃꯂꯥ ꯍꯦꯛ ꯍꯜꯂꯛꯄꯒ ꯁꯅꯥꯃꯆꯥꯅ, ꯁꯦꯜ ꯈꯤꯇ ꯄꯤꯌꯨ. ꯀꯩꯅꯣ, ꯉꯔꯥꯡꯗ ꯄꯤꯕꯗ ꯉꯥꯏꯔꯤ, ꯀꯩꯗꯧꯒꯦ ꯍꯥꯏꯅꯣ? ꯉꯔꯥꯡ ꯄꯤꯕꯗꯨꯗꯤ ꯏꯇꯥꯎ ꯁꯥꯐꯕꯗꯣ ꯁꯦꯜ ꯈꯔ ꯆꯤꯜꯂꯦ ꯍꯥꯏꯕꯗꯒꯤ ꯃꯉꯣꯟꯗ ꯄꯤꯊꯣꯛꯈ꯭ꯔꯦ. ꯃꯄꯥ ꯇꯣꯝꯕꯨꯡꯅ, ꯄꯤꯔꯝꯃꯅꯤ. ꯑꯁ, ꯄꯥꯕꯨꯡꯁꯤꯃ ꯀꯔꯤ ꯈꯪꯉꯗꯅ. ꯀꯗꯥꯏꯅꯣ, ꯄꯤꯔꯛꯑꯣ. ꯃꯂꯥ ꯍꯣꯏ ꯍꯥꯏꯗꯨꯅ ꯃꯥꯒꯤ ꯁꯦꯡꯒꯥꯎ ꯑꯗꯨꯗꯒꯤ ꯁꯦꯜ ꯈꯔ ꯂꯧꯊꯣꯛꯇꯨꯅ ꯃꯥꯒꯤ ꯅꯨꯄꯥ ꯁꯅꯥꯃꯆꯥꯗ ꯄꯤꯔꯝꯃꯤ. ꯁꯅꯥꯃꯆꯥꯁꯨ ꯃꯥꯒꯤ ꯅꯨꯄꯤꯅ ꯄꯤꯔꯛꯄ ꯁꯦꯜ ꯑꯗꯨ ꯄꯨꯗꯨꯅ ꯍꯔꯥꯎ ꯌꯨꯝ ꯑꯗꯨꯗꯒꯤ ꯊꯣꯛꯈꯤꯔꯝꯃꯤ. ꯇꯣꯝꯕꯨꯡꯅ, ꯃꯁꯤꯒꯤ ꯑꯉꯥꯡꯁꯤꯗꯤ ꯄꯥꯈꯪ ꯑꯣꯏꯔꯤꯉꯩꯒꯤ ꯂꯝꯆꯠꯇꯣ ꯀꯔꯤꯃꯠꯇ ꯍꯣꯡꯗꯦ. ꯍꯧꯖꯤꯛꯅ ꯍꯦꯟꯅ ꯁꯦꯜ ꯁꯤꯖꯤꯟꯅꯕ ꯍꯦꯟꯖꯜꯂꯤ. ꯕꯦꯃꯥ, ꯅꯪꯁꯨ ꯃꯥꯅ ꯍꯥꯏꯕ ꯈꯨꯗꯤꯡ ꯄꯤꯒꯅꯨꯀꯣ. ꯍꯣꯏ ꯄꯥꯕꯨꯡ. ꯑꯗꯣ ꯄꯥꯕꯨꯡ, ꯉꯥ ꯄꯨꯔꯛꯏ. ꯉꯥ ꯑꯃ ꯊꯣꯡꯉꯒ ꯏꯔꯣꯟꯕ ꯑꯃ ꯇꯧꯔꯛꯑꯒꯦ. ꯍꯣꯏ. ꯏꯃꯧꯅ ꯊꯣꯡꯅꯤꯡꯕꯗꯣ ꯊꯣꯡ. ꯏꯀꯨꯗꯤ ꯏꯌꯥꯗꯦ. ꯑꯗꯣ ꯃꯣꯔꯣꯛꯇꯤ ꯁꯥꯍꯟꯒꯅꯨ. ꯏꯀꯨꯁꯦ ꯃꯣꯔꯣꯛ ꯑꯁꯥꯕ ꯆꯥꯕ ꯉꯝꯗꯦ. ꯃꯣꯔꯣꯛ ꯑꯁꯥꯕ ꯍꯦꯛ ꯆꯥꯔꯗꯤꯅꯦ ꯄꯨꯛꯁꯦ ꯍꯦꯛꯇ ꯅꯥꯏ. ꯃꯂꯥ ꯍꯣꯏ ꯍꯥꯏꯔꯝꯗꯨꯅ ꯏꯃꯨꯡꯗ ꯆꯪꯈꯤꯔꯝꯃꯤ. ꯑꯁꯨꯝꯅ ꯃꯇꯝ ꯈꯔ ꯍꯧꯈꯤꯔꯝꯃꯤ. ꯁꯅꯥꯃꯆꯥ ꯈꯣꯏꯒ ꯊꯪꯅꯗꯨꯅ ꯂꯩꯕ ꯌꯨꯝ ꯑꯗꯨꯗ ꯆꯤꯡꯂꯦꯝꯕꯤ ꯀꯧꯕꯤ ꯃꯁꯛ ꯃꯇꯧ ꯐꯖꯕꯤ ꯂꯩꯁꯥꯕꯤ ꯑꯃꯒ ꯃꯅꯤꯁꯅꯥ ꯀꯧꯕꯤ ꯍꯅꯨꯕꯤ ꯑꯃꯒ ꯑꯇꯣꯞꯄ ꯈꯨꯜꯗꯒꯤ ꯃꯐꯝ ꯑꯗꯨꯗ ꯌꯨꯝ ꯍꯣꯡꯂꯛꯂꯝꯃꯤ. ꯆꯤꯡꯂꯦꯝꯕꯤꯅ ꯃꯕꯣꯛ ꯃꯅꯤꯁꯅꯥꯗ, ꯑꯕꯣ, ꯌꯨꯝꯁꯦ ꯑꯩꯈꯣꯏꯅ ꯄꯤꯔꯤꯕ ꯃꯃꯜꯗꯨꯒ ꯍꯥꯏꯔꯗꯤ ꯆꯥꯟꯅꯗꯦꯀꯣ. ꯏꯪꯈꯣꯜꯁꯦ ꯌꯥꯝꯅ ꯄꯤꯛꯏ. ꯏꯪꯈꯣꯜ ꯆꯥꯎꯔꯒ ꯀꯔꯤ ꯇꯧꯅꯅꯕꯅꯣ? ꯃꯤꯒꯨꯝꯅ ꯏꯪꯈꯣꯜꯗ ꯃꯅꯥ ꯃꯁꯤꯡ ꯊꯥꯕꯁꯨ ꯅꯠꯇꯦ. ꯑꯕꯣ, ꯍꯧꯖꯤꯛꯇꯤ ꯏꯪꯈꯣꯜꯁꯤꯗ ꯃꯅꯥ ꯃꯁꯤꯡ ꯊꯥꯕ ꯍꯧꯔꯗꯕꯅꯤ. ꯊꯥꯔꯅꯤ. ꯅꯨꯡꯊꯤꯜ ꯆꯨꯞꯄ ꯇꯨꯝꯗꯨꯅ ꯑꯗꯨꯝ ꯂꯩꯕ ꯅꯪꯅ ꯏꯪꯈꯣꯜꯗ ꯃꯅꯥ ꯃꯁꯤꯡ ꯊꯥꯒꯅꯤ ꯍꯥꯏꯔꯤꯕꯁꯤꯕꯨ ꯑꯕꯣꯛꯇꯤ ꯌꯥꯝꯅ ꯊꯥꯖꯩꯕꯣ. ꯑꯁꯦꯡꯕꯅꯦ ꯑꯕꯣꯛ, ꯍꯧꯖꯤꯛꯇꯤꯅꯦ ꯑꯩ ꯅꯨꯄꯥꯗ ꯍꯥꯏꯔꯒ ꯁꯦල් ꯈꯦꯠꯂꯒ ꯆꯥꯕꯗꯣ ꯑꯩ ꯇꯣꯛꯑꯅꯤ. ꯍꯥꯏ, ꯆꯤꯟꯗ ꯍꯥꯏꯕꯗꯤ ꯂꯥꯏꯕꯅꯤꯀꯣ. ꯑꯕꯣ, ꯃꯐꯝꯁꯤꯗꯗꯤ ꯑꯩꯒꯤ ꯋꯥꯔꯤ ꯀꯅꯥꯝꯇꯅ ꯈꯪꯉꯝꯃꯣꯏꯀꯣ. ꯈꯪꯉꯣꯏꯗ, ꯀꯩꯗꯧꯕꯩ ꯈꯪꯗꯣꯏꯅꯣ? ꯑꯕꯣ, ꯑꯩꯗꯤ ꯈꯜꯂꯨꯔꯒ ꯑꯩꯈꯣই ꯈꯨꯜꯒꯤ ꯃꯤꯁꯤꯡꯗꯣ ꯌꯥꯝ ꯁꯥꯎꯅꯤꯡꯉꯤ. ꯅꯨꯡꯁꯤꯅꯕ ꯅꯨꯄꯥꯗꯅꯦ ꯁꯦꯜ ꯂꯧꯕꯁꯤꯕꯨ ꯀꯔꯤ ꯀꯥꯏꯒꯦꯕ? ꯑꯗꯨꯒꯤ ꯅꯠꯇꯦ ꯃꯈꯣꯏꯅ ꯁꯥꯎꯔꯤꯕꯗꯣ. ꯃꯤꯒꯤ ꯅꯨꯄꯤ ꯂꯩꯔꯕ ꯅꯨꯄꯥꯗ ꯅꯪꯅ ꯏꯔꯥꯡ ꯇꯧꯔꯨꯕꯒꯤꯅꯤ. ꯏꯁ, ꯏꯔꯥꯡꯗꯣ ꯑꯩꯅ ꯍꯧꯔꯨꯕꯁꯨ ꯅꯠꯇꯦ. ꯃꯈꯣꯏꯅ ꯍꯧꯔꯛꯄꯒꯤ ꯑꯩꯁꯨ ꯃꯈꯣꯏꯗ ꯁꯦꯜ ꯂꯧꯊꯣꯛꯄ ꯌꯥꯅꯅꯕ ꯇꯧꯔꯨꯕꯅꯤ. ꯑꯩꯅ ꯃꯈꯣꯏꯗ ꯁꯦꯜ ꯂꯧꯊꯣꯛꯇ꯭ꯔꯕꯗꯤ ꯑꯩꯈꯣꯏꯗꯤ ꯀꯃꯥꯏꯅ ꯍꯤꯡꯒꯅꯤ? ꯑꯕꯣ, ꯍꯥꯏꯔꯛꯑꯣꯕ. ꯑꯕꯣꯛꯁꯨ ꯊꯕꯛ ꯁꯨꯅꯤꯡꯗꯦ. ꯑꯩ ꯍꯥꯏꯔꯣ ꯊꯕꯛ ꯁꯨꯕ ꯇꯜꯂꯤ. ꯑꯗꯣ
ꯅꯪꯅ ꯑꯗ ꯇꯧꯕꯒꯨꯝꯅ ꯁꯤꯗꯗꯤ ꯇꯧꯔꯨꯅꯨ. ꯅꯪꯅ ꯇꯧꯒꯦ ꯈꯜꯂꯕꯁꯨ ꯏꯅꯥꯛ ꯀꯩꯔꯥꯛ ꯈꯨꯟꯕ, ꯅꯪꯒ ꯄꯨꯟꯁꯤ ꯆꯨꯞꯄ ꯂꯩꯃꯤꯟꯅꯕ ꯌꯥꯒꯗꯕ ꯅꯨꯄꯥꯗ ꯑꯣꯏꯅ ꯇꯧꯋꯣ. ꯍꯣꯏ ꯑꯕꯣ, ꯍꯧꯖꯤꯛꯇꯤ ꯑꯩꯒ ꯂꯩꯃꯤꯟꯅꯒꯗꯕ, ꯑꯩꯕꯨ ꯊꯃꯣꯏ ꯁꯦꯡꯅ ꯅꯨꯡꯁꯤꯕꯤꯕ, ꯏꯅꯥꯛ ꯀꯩꯔꯥꯛ ꯈꯨꯟꯕ ꯅꯨꯄꯥ ꯑꯃ ꯊꯤꯔꯗꯕꯅꯤ. ꯑꯗꯨꯅꯤꯗꯅ. ꯑꯗꯣ ꯅꯪ ꯗꯨꯀꯥꯟꯗ ꯑꯆꯥꯊꯥꯎ ꯂꯩꯕ ꯑꯝꯇ ꯊꯣꯛꯎꯔꯣ, ꯅꯨꯃꯤꯠ ꯇꯥꯗ꯭ꯔꯤꯉꯩꯁꯤꯗ. ꯍꯣꯏ ꯕꯣ, ꯑꯁꯤ ꯍꯥꯏꯔꯝꯂꯒ ꯆꯤꯡꯂꯦꯝꯕꯤ ꯗꯨꯀꯥꯟꯗ ꯊꯣꯛꯈꯤꯔꯝꯃꯤ. ꯃꯍꯥꯛꯅ ꯗꯨꯀꯥꯟꯗ ꯑꯆꯥꯊꯥꯎ ꯂꯩꯕ ꯆꯠꯄ ꯃꯇꯝꯗ ꯁꯥꯐꯕꯒ ꯁꯅꯥꯃꯆꯥꯒꯗꯣ ꯗꯨꯀꯥꯟ ꯑꯗꯨꯗꯒꯤ ꯃꯅꯥꯛ ꯑꯗꯨꯗ ꯂꯦꯞꯇꯨꯅ ꯂꯩꯔꯝꯃꯤ. ꯆꯤꯡꯂꯦꯝꯕꯤꯅ ꯗꯨꯀꯥꯟ ꯃꯄꯨ ꯑꯗꯨꯗ, ꯏꯅꯦ, ꯑꯆꯥꯊꯥꯎꯗꯣ 90 ꯄꯤꯕꯗꯣ ꯑꯗꯨꯃ ꯄꯤꯕꯤꯔꯛꯑꯣ. ꯍꯣꯏ ꯍꯣꯏ. ꯑꯗꯣ ꯏꯕꯦꯝꯃ, ꯅꯪꯕꯨ ꯂꯩꯀꯥꯏꯁꯤꯒꯤ ꯃꯤꯔꯣ? ꯏꯅꯦ, ꯉꯁꯤꯇꯪ ꯂꯩꯀꯥꯏꯁꯤꯗ ꯂꯥꯛꯆꯕꯅꯤ. ꯏꯪꯈꯣꯜ ꯑꯃ ꯂꯩꯔꯒ ꯍꯣꯡꯉꯛꯄꯅꯤ. ꯁꯥꯐꯕꯅ ꯁꯅꯥꯃꯆꯥꯗ ꯂꯣꯟꯅ, ꯏꯇꯥꯎ, ꯅꯨꯄꯤꯁꯦ ꯅꯣꯏ ꯃꯅꯥꯛꯀꯤ ꯍꯟꯗꯛ ꯃꯥꯝꯃ ꯏꯅꯥꯛ ꯈꯨꯟꯕꯒꯤ ꯏꯪꯈꯣꯜ ꯌꯣꯟꯈꯤꯕꯗꯨꯗ ꯍꯣꯡꯉꯛꯄ ꯃꯥꯜꯂꯤ. ꯅꯨꯄꯤꯁꯤꯗꯤ ꯃꯁꯛꯄꯨ ꯐꯖꯩꯅꯦ. ꯑꯩꯒꯤ ꯑꯣꯏꯅ ꯀꯣꯏꯅꯔꯁꯤꯔ ꯈꯪꯗꯦ. ꯏꯁ, ꯑꯩ ꯀꯣꯏꯗꯣꯏꯅꯤ. ꯑꯩꯗꯤ ꯃꯥꯕꯨ ꯍꯦꯛ ꯎꯕꯒ ꯅꯨꯡꯁꯤꯕ ꯐꯥꯎꯈ꯭ꯔꯦ. ꯅꯪꯗꯤ ꯌꯨꯝ ꯄꯥꯜꯂꯗꯨꯗꯤ? ꯑꯗꯨ ꯑꯣꯏꯔꯁꯨ ꯑꯩꯗꯤ ꯅꯨꯄꯤꯁꯦ ꯍꯦꯛ ꯎꯕꯗ ꯅꯨꯡꯁꯤꯕ ꯐꯥꯎꯈ꯭ꯔꯦ. ꯑꯁ ꯏꯇꯥꯎ, ꯀꯥꯟꯅꯗꯕꯗ ꯉꯥꯡꯒꯅꯨ. ꯑꯩ ꯀꯣꯏꯔꯒꯦꯕ. ꯅꯪꯗꯤ ꯌꯨꯝꯁꯨ ꯄꯥꯜꯂꯕꯅꯤꯅ ꯌꯥꯔꯔꯣꯏ. ꯅꯨꯄꯥꯗꯤ 100ꯒꯤ ꯃꯄꯨꯅꯤ. ꯃꯤ ꯅꯨꯄꯤ 2, 3 ꯂꯣꯟꯕ ꯌꯥꯎꯏꯗꯨꯗꯤ. ꯅꯪꯁꯤꯗꯤꯕ, ꯍꯣꯏ, ꯅꯪ ꯀꯣꯏꯖꯔꯣ. ꯁꯅꯥꯃꯆꯥꯅ ꯆꯤꯡꯂꯦꯝꯕꯤꯗ, ꯏꯕꯦꯝꯃ, ꯅꯪꯒꯤ ꯃꯤꯡ ꯀꯩ ꯀꯧꯒꯦ? ꯆꯤꯡꯂꯦꯝꯕꯤ ꯀꯧꯏ. ꯁꯛꯀ ꯃꯤꯡꯒꯁꯨ ꯑꯣꯟꯊꯣꯛꯅ ꯆꯥꯟꯅꯈ꯭ꯔꯦ. ꯑꯩꯒꯤ ꯃꯤꯡꯅ ꯁꯅꯥꯃꯆꯥ ꯀꯧꯏ. ꯅꯣꯏꯒꯤ ꯌꯨꯝ ꯊꯪꯅꯕꯗꯒꯤꯅꯤ. ꯑꯣ, ꯃꯤꯡꯗꯨꯕꯨ ꯀꯔꯤ ꯍꯥꯏꯕꯅꯣ? ꯁꯅꯥꯃꯆꯥ ꯀꯧꯏ. ꯑꯗꯣ ꯑꯩꯈꯣꯏ ꯑꯅꯤ ꯂꯝꯕꯤꯁꯨ ꯄꯨꯜꯂꯕꯅꯤꯅ ꯍꯟꯃꯤꯟꯅꯔꯁꯤ. ꯁꯅꯥꯃꯆꯥ ꯃꯁꯛ ꯊꯤꯕ ꯅꯨꯄꯥꯗꯤ ꯑꯣꯏꯗ꯭ꯔꯕꯅꯤꯅ ꯆꯤꯡꯂꯦꯝꯕꯤꯁꯨ ꯍꯔꯥꯎ ꯍꯔꯥꯎ ꯌꯥꯔꯝꯃꯤ. ꯑꯁꯨꯝꯅ ꯃꯈꯣꯏ ꯑꯅꯤꯗꯨ ꯋꯥꯔꯤ ꯁꯥꯟꯅꯗꯨꯅ ꯍꯟꯃꯤꯟꯅꯔꯝꯃꯤ. ꯋꯥꯔꯤ ꯁꯥꯟꯅꯔꯤꯉꯩꯗ ꯌꯨꯝ ꯌꯧꯕ ꯐꯥꯎꯕ ꯈꯪꯍꯧꯗ꯭ꯔꯤ. ꯑꯗꯣ ꯅꯪꯒꯤ ꯑꯋꯥꯠ ꯑꯄꯥ ꯂꯩꯔꯁꯨ ꯑꯗꯨꯝ ꯍꯥꯏꯔꯛꯎꯀꯣ. ꯑꯗꯨꯗꯤ ꯑꯩ ꯆꯪꯈ꯭ꯔꯒꯦ. ꯑꯁꯤ ꯍꯥꯏꯗꯨꯅ ꯆꯤꯡꯂꯦꯝꯕꯤ ꯆꯪꯈꯤꯔꯝꯃꯤ. ꯁꯅꯥꯃꯆꯥꯁꯨ ꯆꯤꯡꯂꯦꯝꯕꯤꯅ ꯆꯪꯈꯤꯕꯗꯨ ꯉꯥꯏꯍꯥꯛ ꯌꯦꯡꯂꯕ ꯃꯇꯨꯡꯗ ꯃꯍꯥꯛꯁꯨ ꯌꯨꯝꯗ ꯆꯪꯈꯤꯔꯝꯃꯤ. ꯃꯥꯒꯤ ꯅꯨꯄꯥꯅ ꯉꯁꯤꯗꯤ ꯉꯟꯇꯥꯅ ꯍꯜꯂꯛꯄ ꯑꯗꯨꯗ ꯃꯂꯥꯅ, ꯉꯁꯤꯁꯤꯕꯨ ꯀꯔꯤ ꯅꯨꯃꯤꯠꯅꯣꯅꯦ? ꯅꯨꯃꯤꯠ ꯇꯥꯗ꯭ꯔꯤꯉꯩꯗ ꯍꯜꯂꯛꯏꯁꯤꯕꯣ? ꯉꯟꯅ ꯍꯜꯂꯛꯄ ꯌꯥꯗ꯭ꯔꯕꯣ ꯍꯥꯏꯁꯤꯕꯣ? ꯑꯗꯣ ꯃꯥꯝꯃ ꯏꯅꯥꯛ ꯈꯨꯟꯕꯒꯤ ꯌꯨꯝꯁꯤꯗ ꯃꯤ ꯑꯅꯧꯕ ꯂꯥꯛꯈ꯭ꯔꯦ. ꯑꯣꯏꯔꯝꯃꯅꯤꯌꯦ. ꯃꯈꯣꯏꯒꯤ ꯏꯪꯈꯣꯜꯁꯦ ꯃꯤꯉꯣꯟꯗ ꯌꯣꯟꯊꯣꯛꯈ꯭ꯔꯦ ꯍꯥꯏꯕꯅꯤ. ꯑꯩꯗꯤ ꯏꯃꯨꯡꯒꯤ ꯊꯕꯛ ꯏꯪꯈꯥꯡ ꯇꯧꯔꯤꯉꯩꯗ ꯃꯤ ꯑꯅꯧꯕ ꯂꯥꯛꯑꯦ ꯍꯥꯏꯕꯗꯨ ꯎꯍꯧꯗ꯭ꯔꯦ. ꯅꯪꯗꯤ ꯀꯃꯥꯏꯅ ꯎꯍꯧꯔꯤꯕ? ꯉꯁꯥꯏ ꯌꯨꯝꯗꯨꯗ ꯂꯩꯕ ꯅꯨꯄꯤ ꯑꯃ ꯗꯨꯀꯥꯟꯗ ꯄꯣꯠꯆꯩ ꯂꯩꯕ ꯊꯣꯔꯛꯏ, ꯑꯗꯨꯗ ꯈꯪꯕꯅꯤ. ꯑꯣ, ꯅꯨꯄꯤꯗꯣ ꯃꯥꯒꯤ ꯃꯕꯣꯛꯀ ꯃꯈꯣꯏ ꯑꯅꯤ ꯈꯛꯇ ꯂꯩꯕ ꯑꯣꯏꯔ ꯃꯥꯜꯂꯦ. ꯃꯥꯒꯤ ꯃꯃꯥ ꯃꯄꯥꯗꯤ ꯂꯩꯈꯤꯗꯕ ꯀꯨꯏꯔꯦ ꯍꯥꯏ. ꯑꯣ, ꯌꯥꯝ ꯅꯨꯡꯉꯥꯏꯇꯦ. ꯌꯥꯝ ꯅꯨꯡꯉꯥꯏꯇꯕꯒꯤ ꯑꯩꯅ ꯅꯈꯣꯏꯒꯤ ꯑꯋꯥꯠ ꯑꯄꯥ ꯂꯩꯔꯁꯨ ꯍꯥꯏꯔꯛꯑꯣꯅ ꯍꯥꯏꯔꯝꯕꯅꯤ. ꯍꯣꯏ, ꯑꯩꯈꯣꯏꯁꯨ ꯌꯨꯝ ꯊꯪꯅꯅ ꯂꯩꯕꯅꯤꯅ ꯑꯉꯝꯕ ꯃꯇꯦꯡ ꯄꯥꯡꯉꯒ ꯂꯣꯏꯔꯦ. ꯍꯣꯏ, ꯑꯗꯣ ꯄꯥꯕꯨꯡꯗꯤ ꯀꯥꯏ ꯆꯠꯈ꯭ꯔꯒꯦ? ꯊꯕꯛ ꯑꯃ ꯆꯠꯈꯤꯕꯅꯤ. ꯑꯗꯨꯗꯤ ꯅꯨꯃꯤꯠꯁꯨ ꯇꯥꯗꯣꯔꯦ. ꯑꯩ ꯆꯥꯛ ꯏꯁꯤꯡ ꯊꯣꯡꯅꯅꯕ ꯇꯧꯔꯨꯔꯒꯦ. ꯑꯁꯤ ꯍꯥꯏꯗꯨꯅ ꯃꯂꯥꯁꯨ ꯆꯥꯛ ꯏꯟꯁꯥꯡ ꯊꯣꯡꯅꯅꯕ ꯆꯥꯛꯈꯨꯝꯗ ꯆꯪꯈꯤꯔꯝꯃꯤ. ꯃꯂꯥ ꯆꯪꯈ꯭ꯔꯕ ꯃꯇꯨꯡꯗ ꯁꯅꯥꯃꯆꯥꯅ ꯃꯇꯣꯝꯇ, ꯑꯩꯒꯤ ꯅꯨꯄꯤꯁꯤꯒ ꯆꯤꯡꯂꯦꯝꯕꯤꯗꯨꯒ ꯌꯦꯡꯅꯔꯨꯔꯗꯤ ꯑꯣꯟꯊꯣꯛꯅ ꯈꯦꯠꯅꯈ꯭ꯔꯦ. ꯑꯩꯒꯤ ꯅꯨꯄꯤꯁꯤꯗꯤ ꯅꯣꯡꯃ ꯅꯣꯡꯃꯒꯤ ꯍꯟꯅꯨꯔꯛꯏ. ꯑꯩꯒꯤ ꯏꯆꯦꯗꯨ ꯃꯥꯟꯖꯜꯂꯛꯑꯦꯗ. ꯑꯁꯨꯝꯅ ꯃꯇꯝ ꯈꯔ ꯍꯧꯈꯤꯔꯝꯃꯤ. ꯁꯅꯥꯃꯆꯥꯒ ꯆꯤꯡꯂꯦꯝꯕꯤꯒ ꯃꯤ ꯀꯅꯥꯁꯨ ꯈꯪꯍꯟꯗꯅ ꯂꯣꯟꯅ ꯅꯨꯡꯁꯤꯅꯔꯝꯃꯤ. ꯆꯤꯡꯂꯦꯝꯕꯤꯅ, ꯗꯥꯁꯅꯥ, ꯅꯪꯒꯤ ꯅꯨꯄꯤꯁꯦ ꯀꯃꯥꯏꯅ ꯂꯩꯃꯤꯟꯅꯩꯅꯣ? ꯑꯩꯗꯤ ꯑꯍꯥꯟꯕ ꯎꯕꯗ ꯅꯣꯏꯅ ꯆꯦꯔꯅ ꯈꯜꯂꯨꯔꯦ. ꯑꯗꯨꯒꯗꯤ ꯅꯪꯒꯤ ꯅꯨꯄꯤ ꯑꯣꯏꯔꯒ ꯂꯩꯔꯝꯃꯤ. ꯑꯁ, ꯑꯩꯅ ꯅꯨꯡꯁꯤꯕꯒꯤ ꯄꯥꯝꯕꯒꯤ ꯂꯧꯕ ꯅꯠꯇꯦꯗ. ꯃꯥꯅ ꯑꯩꯒ ꯂꯨꯍꯣꯡꯗ꯭ꯔꯗꯤ ꯃꯊꯟꯇ ꯁꯤꯖꯔꯅꯤ ꯍꯥꯏꯕꯒꯤ ꯅꯨꯡꯉꯥꯏꯇ꯭ꯔꯗꯨꯅ ꯂꯧꯕꯤꯕꯅꯤ. ꯑꯗꯨ ꯈꯛꯀꯤꯁꯨ ꯑꯣꯏꯔꯝꯃꯣꯏꯗ. ꯅꯪꯒꯤ ꯅꯨꯄꯤꯁꯦ ꯏꯅꯥꯛ ꯀꯩꯔꯥꯛ ꯈꯨꯟꯕꯒꯤꯁꯨ ꯂꯧꯕ ꯑꯣꯏꯔꯝꯒꯅꯤꯗ. ꯍꯣꯏ, ꯑꯗꯨꯒꯤꯁꯨ ꯃꯔꯝ ꯑꯃꯅꯅꯤ. ꯑꯗꯣ ꯗꯥꯁꯅꯥ, ꯍꯧꯖꯤꯛꯁꯨ ꯅꯪꯒꯤ ꯅꯨꯄꯤꯒꯤ ꯑꯎꯟꯄꯣꯠꯇꯣ ꯑꯗꯨꯗ ꯍꯥꯞꯂꯛꯄ ꯂꯧꯁꯤꯡꯒꯤ ꯄꯇꯥ ꯄꯨꯝꯅꯃꯛ ꯃꯥꯒꯤ ꯃꯃꯤꯡꯗ ꯑꯗꯨꯝ ꯂꯩꯔꯤꯕꯣ? ꯂꯩꯔꯤ. ꯑꯁ, ꯅꯪꯁꯨ ꯌꯥꯝ ꯄꯪꯉꯤꯍꯦ. ꯂꯧꯁꯤꯡꯗꯣ ꯅꯪꯒꯤ ꯃꯤꯡꯗ ꯄꯥꯜꯂꯒꯦ ꯍꯥꯏꯔꯨ ꯀꯩꯅꯣ, ꯅꯪꯒꯤ ꯅꯨꯄꯤꯗꯨꯗ. ꯑꯗꯨ ꯑꯣꯏꯔꯗꯤ ꯀꯩꯒꯨꯝꯕ ꯅꯪꯒꯤ ꯅꯨꯄꯤꯗꯨꯅ ꯂꯩꯈꯤꯗꯕ ꯃꯇꯨꯡ ꯂꯧꯁꯤꯡꯗꯣ ꯅꯪꯒꯤ ꯑꯣꯏꯅ ꯑꯣꯏꯍꯧꯅꯕ. ꯑꯗꯨꯕꯨꯗꯤ ꯃꯥꯒꯤ ꯃꯤꯡꯗ ꯂꯩꯔꯕꯁꯨ ꯂꯧꯁꯤꯡꯗꯣ ꯑꯩꯈꯣꯏꯒꯤ ꯑꯣꯏꯔꯕꯅꯤ. ꯀꯅꯥ ꯈꯪꯅꯤ, ꯍꯌꯦꯡꯋꯥꯏ ꯃꯃꯥ ꯃꯄꯥꯗꯨꯅ ꯃꯆꯥꯅꯨꯄꯤꯒꯤ ꯃꯤꯡꯗ ꯂꯩꯕꯅꯤꯅ ꯑꯃꯨꯛ ꯂꯧꯕꯤꯈ꯭ꯔꯗꯤ? ꯑꯗꯨꯁꯨ ꯆꯨꯝꯃꯤꯅꯤꯅꯦ. ꯐꯔꯦ, ꯍꯣꯔꯦꯟ ꯍꯥꯏꯒꯦ. ꯍꯥꯏꯔꯣ. ꯑꯗꯨꯗ ꯁꯅꯥꯃꯆꯥ, ꯑꯩꯕꯨ ꯅꯣꯏ ꯌꯨꯝꯗ ꯀꯔꯝ ꯀꯥꯟꯗ ꯄꯨꯕꯤꯒꯦ ꯍꯥꯏꯅꯣ? ꯑꯩꯗꯤ ꯅꯪꯒꯤ ꯅꯥꯛꯇ ꯂꯦꯡꯗꯅ ꯂꯩꯅꯤꯡꯉꯦꯕꯣ. ꯅꯪ ꯈꯛꯇ ꯅꯠꯇꯦ, ꯑꯩꯁꯨ ꯅꯪꯕꯨ ꯏꯅꯥꯛꯇ ꯂꯦꯡꯗꯅ ꯊꯝꯅꯤꯡꯕꯅꯤ. ꯑꯗꯨꯕꯨ ꯑꯃꯗꯣ, ꯃꯥ ꯂꯩꯕꯒꯤ ꯉꯝꯗ ꯇꯧꯔꯤꯅꯤ. ꯀꯔꯤꯒꯨꯝꯕ ꯃꯥꯒ ꯀꯥꯏꯅꯈꯤꯕ ꯊꯣꯛꯂꯕꯗꯤ ꯐꯤꯕꯝ ꯆꯥꯔꯣꯏ. ꯅꯪꯅ ꯍꯦꯟꯅ ꯈꯪꯉꯤꯗꯨꯅꯤ. ꯑꯩꯅ ꯍꯧꯖꯤꯛ ꯑꯋꯥꯠ ꯑꯄꯥ ꯂꯩꯇꯅ ꯍꯤꯡꯂꯤꯁꯦ ꯃꯥꯒꯤ ꯃꯄꯥꯟꯅꯅꯤ. ꯐꯔꯦ,
ꯑꯗꯨꯗꯤ ꯃꯥꯁꯦ ꯍꯥꯠꯂꯁꯤ. ꯃꯤ ꯈꯪꯉꯛꯑꯗꯤ? ꯈꯪꯉꯣꯏꯍꯦ. ꯑꯃꯥꯏꯕꯗ ꯁꯤꯅꯅꯕ ꯄꯣꯠꯁꯦꯝ ꯇꯧꯍꯜꯂꯒ ꯂꯣꯏꯔꯦ. ꯑꯗꯨꯁꯨ ꯃꯁꯥ ꯁꯣꯜꯍꯟꯗꯨꯅ ꯑꯅꯥꯕ ꯃꯥꯟꯗꯨꯅ ꯃꯇꯣꯝꯇ ꯁꯤꯕ ꯃꯥꯟꯅꯕ. ꯍꯣꯏꯅꯦ, ꯑꯗꯨꯁꯨ ꯌꯥꯏꯅꯦ. ꯑꯩꯈꯣꯏ ꯂꯩꯀꯥꯏꯗ ꯇꯣꯂꯨꯃꯨ ꯀꯧꯕ ꯑꯍꯩꯕ ꯑꯃꯥꯏꯕ ꯑꯃ ꯂꯩꯕꯅꯦ. ꯑꯗꯨꯗꯤ ꯊꯕꯛꯁꯦ ꯍꯌꯦꯡ ꯍꯦꯛꯇ ꯍꯧꯔꯁꯤ. ꯑꯗꯣ ꯑꯃꯥꯏꯕꯗꯨꯅ ꯌꯥꯔꯛꯇ꯭ꯔꯗꯤ? ꯌꯥꯅꯤꯗ, ꯁꯦꯜ ꯃꯌꯥꯝ ꯄꯤꯔꯒ. ꯃꯗꯨꯒꯤ ꯑꯃꯥꯏꯕꯗꯨꯗꯤ ꯁꯦꯜꯗ ꯌꯥꯝ ꯆꯣꯞꯄꯅꯤ. ꯑꯇꯣꯞꯄ ꯑꯃꯥꯏꯕꯁꯤꯡꯒ ꯃꯥꯟꯅꯗꯕꯅꯤ. ꯑꯗꯨꯗꯤ ꯁꯦꯜꯗꯣ ꯈꯔ ꯌꯥꯝ ꯄꯤꯈ꯭ꯔꯣ, ꯊꯕꯛꯇꯨ ꯇꯧ ꯍꯥꯏꯕ ꯌꯥꯅꯅꯕ. ꯑꯗꯣ ꯑꯩꯈꯣꯏꯕꯣꯛꯇꯣ ꯉꯥ ꯌꯥꯝ ꯆꯥꯅꯤꯡꯉꯦ ꯍꯥꯏ. ꯑꯩꯗꯤ ꯁꯦꯜꯁꯨ ꯑꯝꯇ ꯂꯩꯇꯦ. ꯁꯦꯜ ꯌꯥꯎꯔꯗꯤ ꯈꯤꯇ ꯄꯤꯔꯛꯑꯣ. ꯁꯦ ꯂꯣꯏꯅ ꯂꯧꯔꯣ. ꯉꯁꯥꯏꯅꯦ ꯅꯆꯦꯅ ꯄꯤꯔꯛꯄꯅꯤ. ꯅꯪꯒꯤꯗꯤ? ꯑꯩꯒꯤꯗꯤ ꯍꯌꯦꯡ ꯃꯉꯣꯟꯗꯒꯤ ꯑꯃꯨꯛ ꯂꯧꯔꯁꯨ ꯌꯥꯏ. ꯃꯥꯗꯤ ꯑꯩꯅ ꯁꯦꯜ ꯅꯤꯕ ꯈꯨꯗꯤꯡꯒꯤ ꯄꯤꯕꯅꯤ. ꯐꯔꯦ, ꯑꯗꯨꯗꯤ ꯑꯩ ꯆꯠꯂꯝꯃꯒꯦ. ꯃꯤꯅ ꯑꯩꯈꯣꯏ ꯑꯅꯤ ꯆꯠꯃꯤꯟꯅꯕꯁꯦ ꯎꯔꯒ ꯆꯤꯡꯅꯔꯅꯤ. ꯑꯁꯤ ꯍꯥꯏꯗꯨꯅ ꯆꯤꯡꯂꯦꯝꯕꯤ ꯍꯥꯟꯅ ꯆꯠꯈꯤꯔꯝꯃꯤ. ꯃꯈꯣꯏ ꯑꯅꯤꯅ ꯇꯧꯔꯤꯕꯁꯤꯡ ꯑꯗꯨ ꯂꯥꯞꯅ ꯀꯣꯔꯧꯅ ꯎꯔꯝꯃꯤ. ꯀꯩꯅꯣ, ꯃꯣꯏ ꯑꯅꯤꯁꯤꯕꯨ ꯃꯐꯝꯁꯤꯗ ꯀꯩꯗꯧꯔꯤꯖꯥꯠꯅꯣ? ꯅꯨꯄꯤꯁꯤ ꯂꯩꯀꯥꯏꯁꯤꯗ ꯅꯧꯅ ꯌꯨꯝ ꯍꯣꯡꯉꯛꯄ ꯅꯨꯄꯤꯗꯨꯅꯤꯅꯦ. ꯅꯨꯄꯤꯁꯤꯗꯤ ꯆꯠꯈ꯭ꯔꯦ. ꯑꯗꯨꯒ ꯁꯅꯥꯃꯆꯥꯁꯤꯅ ꯐꯝꯗꯨꯅ ꯂꯩꯍꯧꯔꯤꯕꯁꯤꯕꯨ ꯀꯩꯗꯧꯔꯖꯥꯠꯅꯣ? ꯃꯥꯒꯤꯁꯤꯕꯨ ꯅꯨꯡꯁꯥ ꯁꯥꯕꯁꯤꯗ ꯄꯣꯊꯥꯔꯤꯖꯥꯠꯂ? ꯑꯁꯤ ꯍꯥꯏꯔꯝꯂꯒ ꯀꯣꯔꯧꯁꯨ ꯃꯥꯅ ꯆꯠꯀꯗꯕ ꯊꯕꯛꯇꯨ ꯆꯠꯈꯤꯔꯝꯃꯤ. ꯑꯁꯨꯝꯅ ꯅꯨꯃꯤꯠ ꯑꯗꯨꯃ ꯍꯧꯈꯤꯔꯝꯃꯤ. ꯍꯥꯏꯅꯈꯤꯕꯒꯤ ꯃꯇꯨꯡ ꯏꯟꯅ ꯁꯅꯥꯃꯆꯥ ꯃꯥꯒꯤ ꯅꯨꯄꯤꯗ ꯑꯣꯏꯗꯕ ꯉꯥꯡꯗꯨꯅ ꯁꯦꯜ ꯃꯌꯥꯝ ꯑꯃ ꯂꯧꯊꯣꯛꯂꯒ ꯑꯃꯥꯏꯕ ꯇꯣꯂꯨꯃꯨꯒꯤ ꯃꯅꯥꯛꯇ ꯆꯠꯂꯝꯃꯤ. ꯃꯂꯥꯅ ꯃꯇꯣꯝꯇ, ꯃꯥꯅ ꯑꯩꯉꯣꯟꯗꯒꯤ ꯂꯧꯈꯤꯕ ꯁꯦꯜꯁꯦ ꯐꯅꯗꯤ ꯌꯥꯝꯃꯤ. ꯀꯗꯥꯏꯗ ꯁꯤꯖꯤꯟꯅꯔꯤꯅꯣ ꯍꯥꯏꯕꯁꯨ ꯈꯪꯗꯦ. ꯀꯔꯤꯗꯤ ꯎꯄꯥꯏ ꯂꯩ, ꯑꯩꯉꯣꯟꯗꯒꯤ ꯑꯉꯥꯡꯒ ꯂꯩꯃꯤꯟꯅꯔꯕꯅꯤꯅ. ꯀꯩꯁꯨ ꯀꯥꯏꯗꯦꯗ, ꯃꯥꯡꯖꯔꯁꯅꯨ. ꯃꯥꯅ ꯅꯨꯄꯤ ꯀꯣꯏꯗ꯭ꯔꯒ ꯂꯣꯏꯔꯦ. ꯑꯁꯣꯝꯗꯅ ꯑꯃꯥꯏꯕ ꯇꯣꯂꯨꯃꯨꯅ ꯁꯅꯥꯃꯆꯥꯗ, ꯃꯁꯤꯒꯤ ꯑꯆꯥꯄꯣꯠꯁꯦ ꯅꯪꯒꯤ ꯅꯨꯄꯤꯗ ꯍꯦꯛ ꯄꯤꯖꯔꯒꯗꯤ ꯅꯪꯒꯤ ꯅꯨꯄꯤꯁꯦ ꯃꯁꯥꯗꯨ ꯇꯞꯅ ꯇꯞꯅ ꯁꯣꯟꯖꯤꯜꯂꯛꯇꯨꯅ ꯑꯗꯨꯝ ꯁꯤꯔꯗꯕꯅꯤ. ꯑꯗꯣ ꯏꯄꯥꯃꯥꯏꯕ, ꯑꯩꯒꯤ ꯅꯨꯄꯤꯁꯦ ꯑꯇꯣꯞꯄ ꯑꯃꯥꯏꯕꯤꯗ ꯌꯦꯡꯗꯕꯗꯤ ꯄꯣꯠꯁꯦꯝ ꯇꯧꯕꯅꯤ ꯍꯥꯏꯕꯁꯤ ꯈꯪꯒꯗ꯭ꯔꯥ? ꯈꯪꯒꯅꯤ. ꯅꯪꯅ ꯈꯪꯒꯗꯕꯗꯤ ꯅꯪꯒꯤ ꯅꯨꯄꯤꯁꯦ ꯑꯇꯣꯞꯄ ꯑꯃꯥꯏꯕꯤꯗ ꯑꯃꯠꯇ ꯌꯦꯡꯍꯟꯕ ꯌꯥꯗꯦ. ꯀꯔꯤꯒꯨꯝꯕ ꯌꯦꯡꯍꯟꯒꯦ ꯍꯥꯏꯔꯕꯁꯨ ꯑꯩꯕꯨ ꯀꯧ. ꯌꯥꯝ ꯅꯨꯡꯉꯥꯏꯖꯔꯦ ꯏꯄꯥꯃꯥꯏꯕ. ꯏꯄꯥꯃꯥꯏꯕꯒꯤ ꯁꯦꯜ ꯁꯤꯗ ꯂꯩꯖꯔꯦ. ꯑꯗꯨꯗꯤ ꯑꯩ ꯑꯃꯨꯛ ꯆꯠꯂꯨꯈꯤꯒꯦ. ꯑꯁꯤ ꯍꯥꯏꯔꯝꯂꯒ ꯁꯅꯥꯃꯆꯥ ꯆꯠꯈꯤꯔꯝꯃꯤ. ꯑꯁꯣꯝꯗꯅ ꯃꯅꯤ ꯁꯅꯥꯁꯨ ꯃꯁꯨ ꯅꯨꯄꯤ ꯆꯤꯡꯂꯦꯝꯕꯤꯗ, ꯑꯕꯣꯛꯀꯤ ꯂꯦꯝꯕꯤꯌꯥ, ꯅꯪꯕꯨ ꯀꯔꯝ ꯀꯥꯟꯗ ꯅꯪꯗ ꯁꯅꯥꯅ ꯃꯌꯨꯝꯗ ꯄꯨꯕꯤꯒꯦ ꯍꯥꯏꯔꯤꯕꯅꯣ? ꯑꯕꯣꯛ, ꯑꯩꯅ ꯈꯟꯕꯗ ꯃꯊꯪ ꯆꯍꯤꯗ ꯑꯣꯏꯒꯗꯕ ꯃꯥꯜꯂꯤ. ꯀꯨꯏꯔꯔꯣꯏ ꯃꯥꯒꯤ ꯅꯨꯄꯤ ꯁꯤꯒꯗꯕ. ꯃꯥ ꯍꯦꯛ ꯁꯤꯔꯗꯤꯅꯦ, ꯃꯥꯅ ꯑꯩꯕꯨ ꯃꯌꯨꯝꯗ ꯑꯗꯨꯝ ꯄꯨꯔꯗꯕꯅꯤ. ꯀꯩꯅꯣꯅꯦ ꯍꯥꯏꯁꯤꯕꯣ? ꯃꯂꯥꯗꯤ ꯃꯁꯥ ꯃꯎ ꯐꯖꯅ ꯐꯅ ꯂꯩꯔꯤꯗ. ꯀꯩꯗꯧꯕꯒꯤ ꯁꯤꯗꯣꯏꯅꯣꯅꯦ? ꯅꯥꯕꯁꯨ ꯅꯠꯇꯦ. ꯅꯥꯕꯒꯤ ꯅꯠꯇꯦ ꯑꯕꯣꯛ. ꯑꯁꯤ ꯍꯥꯏꯗꯨꯅ ꯆꯤꯡꯂꯦꯝꯕꯤꯅ ꯃꯕꯣꯛꯇ ꯉꯁꯥꯏ ꯁꯅꯥꯃꯆꯥꯒ ꯁꯥꯟꯅꯕ ꯋꯥꯔꯤ ꯄꯨꯝꯕ ꯂꯣꯏꯅ ꯂꯤꯔꯝꯃꯤ. ꯑꯗꯨꯒꯤ ꯑꯣꯏꯔꯦ. ꯑꯗꯣ ꯅꯪꯗ ꯁꯅꯥꯃꯆꯥꯗꯣ ꯊꯕꯛꯇꯣ ꯐꯖꯅ ꯄꯥꯡꯊꯣꯛꯑꯣ ꯍꯥꯏꯌꯨ. ꯃꯤꯅ ꯈꯪꯈꯤꯅꯤ. ꯃꯤꯅ ꯍꯦꯛ ꯈꯪꯂꯛꯂꯕꯗꯤꯅꯦ, ꯅꯪꯁꯨ ꯆꯦꯟꯅꯕ ꯌꯥꯎꯒꯗꯧꯔꯤꯕꯅꯤ. ꯍꯣꯏ ꯑꯕꯣꯛ. ꯐꯔꯦ, ꯑꯕꯣꯛ ꯀꯩꯊꯦꯜꯗ ꯉꯥꯏꯍꯥꯛ ꯊꯣꯛꯎꯒꯦ. ꯌꯨꯝꯗ ꯅꯤꯡꯊꯤꯖꯅ ꯂꯩꯔꯝꯃꯨ. ꯑꯁꯤ ꯍꯥꯏꯗꯨꯅ ꯃꯅꯤꯁꯅꯥ ꯌꯨꯝꯗꯒꯤ ꯊꯣꯛꯈꯤꯔꯝꯃꯤ. ꯑꯁꯣꯝꯗꯅ ꯃꯂꯥꯅ ꯃꯥꯒꯤ ꯅꯨꯄꯥ ꯁꯅꯥꯃꯆꯥꯗ, ꯉꯁꯤꯗꯤ ꯀꯩ ꯂꯩꯔꯒꯦ? ꯌꯨꯝꯗ ꯉꯟꯅ ꯍꯜꯂꯛꯏꯅ? ꯉꯁꯤꯗꯤ ꯅꯪꯒꯤ ꯁꯛꯇꯝꯗꯣ ꯈꯪꯎ ꯎꯅꯤꯡꯉꯛꯄ, ꯑꯗꯨꯒꯤ ꯉꯟꯅ ꯍꯜꯂꯛꯏꯅꯤ. ꯁꯦ, ꯅꯪꯒꯤ ꯑꯆꯥꯄꯣꯠ ꯂꯩꯔꯛꯄꯅꯤ. ꯆꯞ ꯆꯥꯔꯦꯗ, ꯆꯥꯛꯅꯒ ꯃꯔꯣꯜ ꯑꯃ ꯂꯥꯝꯕꯅꯤ. ꯑꯁꯤ ꯍꯥꯏꯗꯨꯅ ꯃꯥꯒꯤ ꯅꯨꯄꯥꯅ ꯄꯨꯔꯛꯄ ꯑꯆꯥꯄꯣꯠꯇꯨ ꯆꯥꯔꯝꯃꯤ. ꯍꯥꯎꯕ꯭ꯔꯣ? ꯍꯥꯎꯏ. ꯅꯪꯁꯨ ꯈꯔ ꯆꯥꯎꯗꯅ. ꯅꯪ ꯆꯥꯔꯣ, ꯑꯩꯗꯤ ꯆꯥꯅꯤꯡꯗ꯭ꯔꯦ. ꯅꯪꯒꯤ ꯂꯩꯕꯤꯔꯛꯄꯅꯤ. ꯃꯂꯥ ꯀꯔꯤꯁꯨ ꯆꯤꯡꯅꯗꯅ ꯑꯆꯥꯄꯣꯠꯇꯨ ꯂꯣꯏꯅ ꯆꯥꯊꯣꯛꯂꯝꯃꯤ. ꯁꯤ ꯑꯣꯏꯔꯗꯤ ꯄꯨꯛꯁꯦ ꯈꯤꯇꯪ ꯑꯣꯏꯔꯁꯨ ꯊꯜꯂꯦꯗꯅ. ꯑꯗꯨꯗꯤ ꯑꯩ ꯐꯤ ꯑꯃꯇ ꯁꯨꯔꯨꯈꯤꯒꯦ. ꯑꯁꯤ ꯍꯥꯏꯗꯨꯅ ꯃꯂꯥꯗꯣ ꯏꯃꯨꯡꯗꯒꯤ ꯊꯣꯛꯈꯤꯔꯝꯃꯤ. ꯁꯅꯥꯃꯆꯥꯗꯤ ꯃꯥꯒꯤ ꯅꯨꯄꯤꯅ ꯑꯆꯥꯄꯣꯠꯇꯨ ꯂꯣꯏꯅ ꯆꯥꯈꯤꯕꯗꯨꯗ ꯃꯥꯒꯤ ꯅꯤꯡꯕ ꯊꯨꯡꯒꯗꯧꯔꯦ ꯈꯟꯗꯨꯅ ꯌꯥꯝꯅ ꯍꯔꯥꯎꯖꯔꯝꯃꯤ. ꯑꯁꯨꯝꯅ ꯅꯨꯃꯤꯠ ꯅꯤನಿ ꯍꯧꯈꯤꯔꯝꯃꯤ. ꯃꯂꯥ ꯑꯃꯥꯏꯕꯅ ꯄꯣꯠꯁꯦꯝ ꯇꯧꯈꯤꯕ ꯑꯆꯥꯄꯣꯠ ꯑꯗꯨ ꯆꯥꯔꯨꯕꯗꯒꯤ ꯃꯁꯥ ꯅꯨꯡꯉꯥꯏꯇꯕ, ꯆꯥꯅꯤꯡ ꯊꯛꯅꯤꯡꯕ ꯄꯣꯛꯇꯕ ꯍꯧꯔꯝꯃꯤ. ꯃꯆꯥꯅꯨꯄꯤ ꯃꯁꯥ ꯉꯝꯗꯕ ꯑꯗꯨꯗ ꯃꯂꯥꯒꯤ ꯃꯃꯥ ꯕꯤꯅꯥꯅ ꯃꯄꯥ ꯂꯨꯈꯣꯏꯒ ꯃꯆꯥꯅꯨꯄꯤꯒꯤ ꯃꯅꯥꯛꯇ ꯃꯈꯣꯏꯕꯨ ꯑꯅꯥꯕ ꯍꯪꯕ ꯂꯥꯛꯂꯝꯃꯤ. ꯁꯅꯥꯃꯆꯥ ꯊꯕꯛꯁꯤ ꯃꯥꯅ ꯇꯧꯕꯅꯤ ꯆꯤꯡꯅꯗꯅꯕ ꯃꯥꯒꯤ ꯅꯨꯄꯤꯕꯨ ꯅꯨꯡꯁꯤꯕ ꯁꯥꯁꯤꯟꯅꯗꯨꯅ ꯅꯤꯡꯊꯤꯖꯅ ꯁꯦꯕꯥ ꯇꯧꯕꯤꯔꯝꯃꯤ. ꯏꯌꯥ ꯅꯨꯄꯥꯁꯤ ꯋꯥꯔꯝꯃꯅꯤꯅꯦ ꯇꯧꯔꯤꯁꯦ. ꯃꯥꯁꯨ ꯌꯥꯝꯅ ꯋꯥꯔꯕꯅꯤ. ꯑꯩꯒꯤ ꯁꯦꯕꯥ ꯇꯧꯕꯗ ꯄꯣꯊꯥꯕꯁꯨ ꯐꯪꯗ꯭ꯔꯕꯅꯤ. ꯅꯈꯣꯏꯕꯨ ꯑꯃꯥꯏꯕꯗ ꯑꯃꯠꯇ ꯌꯦꯡꯗ꯭ꯔꯕꯔꯣ? ꯌꯦꯡꯉꯦ ꯄꯥꯕꯨꯡ. ꯑꯩꯈꯣই ꯂꯩꯀꯥꯏꯗ ꯌꯥꯝꯅ ꯑꯍꯩꯕ ꯑꯃꯥꯏꯕ ꯇꯣꯂꯨꯃꯨꯗꯣ ꯑꯗꯨ ꯀꯧꯔꯒ ꯌꯦꯡꯍꯟꯕꯅꯤ. ꯑꯗꯨꯕꯨ ꯐꯕ ꯀꯧꯕ ꯂꯩꯇꯦ.
ꯑꯗꯨꯒꯤ ꯑꯃꯥꯏꯕꯗꯨꯗꯤ ꯌꯥꯝꯅ ꯍꯩꯕꯅꯤꯅꯦ. ꯑꯗꯨꯒꯤ ꯑꯃꯥꯏꯕ ꯐꯥꯎꯕꯅ ꯐꯍꯟꯕ ꯉꯝꯗꯕꯗꯨꯗꯤ ꯌꯥꯝ ꯂꯨꯏꯌꯦꯅ. ꯑꯗꯨ ꯅꯠꯇ꯭ꯔꯒ ꯑꯇꯣꯞꯄ ꯑꯍꯩꯕ ꯑꯃꯥꯏꯕ ꯑꯃ ꯊꯤꯁꯤꯔꯣ? ꯊꯤꯁꯤ. ꯄꯥꯕꯨꯡ, ꯑꯩ ꯊꯤꯔꯨꯒꯦ. ꯍꯣꯏ ꯏꯕꯨꯡ, ꯋꯥꯔꯕꯁꯨ ꯋꯥꯅ ꯅꯪꯅ ꯈꯔ ꯊꯤꯔꯛꯑꯣ. ꯑꯗꯣ ꯅꯣꯏ ꯄꯥꯕꯨꯡꯗꯤ ꯃꯥꯁꯨ ꯃꯁꯥ ꯅꯨꯡꯉꯥꯏꯇꯦꯅ ꯐꯃꯨꯡꯗ ꯄꯣꯊꯥꯕꯅꯤ. ꯑꯁ, ꯅꯈꯣꯏ ꯏꯃꯨꯡꯁꯤꯗꯤ ꯑꯅꯥꯕ ꯉꯥꯛꯇ ꯉꯥꯏꯔꯤꯅꯤ. ꯅꯪꯁꯨ ꯋꯥꯔꯝꯃꯅꯤ ꯑꯅꯥꯕꯁꯤꯡꯁꯤꯒꯤ ꯁꯦꯕꯥ ꯇꯧꯕꯗ. ꯏꯃꯥꯁꯨ ꯆꯠꯄ ꯈꯣꯠꯄ ꯅꯤꯡꯊꯤꯖꯅ ꯉꯝꯗꯕꯅꯤꯅ ꯅꯈꯣꯏꯅ ꯅꯨꯡꯇꯤꯒꯤ ꯂꯥꯛꯇꯨꯅ ꯃꯇꯦꯡ ꯄꯥꯡꯕꯁꯨ ꯉꯝꯗꯦ. ꯌꯥꯅꯤꯗ ꯏꯃꯥ, ꯑꯩ ꯂꯩꯔꯤꯁꯤꯗꯤ. ꯑꯩꯅ ꯉꯝꯅꯅꯕ ꯍꯣꯠꯅꯒꯦ. ꯑꯗꯨꯗꯤ ꯏꯃꯥ, ꯑꯩ ꯑꯃꯥꯏꯕ ꯑꯝꯇ ꯊꯤꯔꯨꯈꯤꯒꯦ. ꯑꯁꯤ ꯍꯥꯏꯗꯨꯅ ꯁꯅꯥꯃꯆꯥ ꯌꯨꯝꯗꯒꯤ ꯊꯣꯛꯈꯤꯔꯝꯃꯤ. ꯁꯅꯥꯃꯆꯥ ꯌꯨꯝꯗꯒꯤ ꯑꯃꯥꯏꯕ ꯊꯤꯕ ꯆꯠꯀꯅꯤ ꯍꯥꯏꯔꯝꯂꯒ ꯃꯤ ꯀꯅꯥꯁꯨ ꯂꯩꯇꯕ ꯑꯆꯤꯛꯄ ꯃꯐꯝ ꯑꯃꯗ ꯆꯤꯡꯂꯦꯝꯕꯤꯒ ꯎꯅꯔꯝꯃꯤ. ꯃꯈꯣꯏꯅ ꯎꯅꯔꯤꯕ ꯃꯐꯝ ꯑꯗꯨꯗ ꯀꯣꯔꯧꯁꯨ ꯊꯕꯛ ꯑꯃ ꯆꯠꯀꯗꯕꯒꯤ ꯊꯣꯔꯛꯄ ꯑꯗꯨꯗ ꯊꯤ ꯐꯥꯏꯅꯤꯡꯃꯟꯕꯗꯒꯤ ꯊꯤ ꯐꯥꯏꯅꯅꯕ ꯆꯪꯂꯛꯂꯝꯃꯤ. ꯑꯗꯨꯕꯨ ꯃꯍꯥꯛꯅ ꯆꯪꯂꯛꯄꯗ ꯃꯤ ꯋꯥꯔꯤ ꯁꯥꯟꯅꯕꯒꯤ ꯈꯣꯟꯖꯦꯜ ꯇꯥꯔꯝꯃꯤ. ꯀꯣꯔꯧꯅ, ꯀꯗꯥꯏꯗꯒꯤꯅꯣꯅꯦ ꯃꯤ ꯋꯥꯔꯤ ꯁꯥꯟꯅꯕꯒꯤ ꯈꯣꯟꯖꯦꯜ ꯑꯃ ꯇꯥꯔꯤꯁꯤ? ꯁꯤꯗꯤ ꯁꯅꯥꯃꯆꯥꯒ ꯆꯤꯡꯂꯦꯝꯕꯤꯒꯅꯤꯅꯦ. ꯃꯈꯣꯏ ꯑꯅꯤꯗꯤ ꯃꯐꯝꯁꯤꯗ ꯀꯩꯗꯧꯔꯝꯃꯤꯖꯥꯠꯅꯣ? ꯅꯍꯥꯟꯁꯨ ꯃꯈꯣꯏ ꯑꯅꯤ ꯎꯅꯔꯝꯕ ꯊꯦꯡꯅꯩ. ꯃꯈꯣꯏ ꯑꯅꯤꯒꯤꯁꯦ ꯃꯔꯤ ꯑꯃ ꯂꯩꯅꯕ ꯃꯥꯜꯂꯤ. ꯉꯁꯤꯗꯤ ꯈꯪꯗꯕ ꯌꯥꯗꯦ. ꯃꯈꯣꯏ ꯑꯅꯤ ꯀꯔꯤ ꯋꯥꯔꯤ ꯁꯥꯟꯅꯩ ꯍꯥꯏꯕꯗꯣ ꯑꯩ ꯂꯣꯟꯅ ꯇꯥꯔꯒꯦ. ꯑꯁꯤ ꯍꯥꯏꯗꯨꯅ ꯀꯣꯔꯧꯗꯨ ꯁꯅꯥꯃꯆꯥꯒ ꯆꯤꯡꯂꯦꯝꯕꯤꯒꯅ ꯋꯥꯔꯤ ꯁꯥꯟꯅꯕꯗꯨ ꯂꯣꯏꯅ ꯇꯥꯔꯝꯃꯤ. ꯅꯪꯒꯤ ꯅꯨꯄꯤꯒꯤ ꯐꯤꯕꯝꯗꯤ ꯀꯃꯥꯏ ꯇꯧꯔꯒꯦ? ꯍꯦꯟꯖꯤꯜꯂꯛꯑꯦ, ꯀꯨꯏꯔꯔꯣꯏ ꯁꯤꯒꯗꯕ. ꯑꯗꯨꯗꯤ ꯑꯩꯈꯣꯏꯅꯤꯁꯦ ꯊꯨꯡꯅꯒꯗꯧꯔꯤꯅꯤꯀꯣ. ꯑꯗꯣ ꯅꯪꯕꯨ ꯑꯁꯦꯡꯕꯒꯤ ꯃꯥꯏꯕ ꯊꯤꯕ ꯆꯠꯀꯗ꯭ꯔꯣ? ꯀꯥꯏꯗꯩꯅꯣꯗ, ꯆꯠꯂꯣꯏ. ꯑꯇꯣꯞꯄ ꯑꯃꯥꯏꯕꯗ ꯌꯦꯡꯍꯟꯕꯅꯤ. ꯑꯩꯈꯣꯏꯅ ꯄꯣꯠꯁꯦꯝ ꯇꯧꯍꯟꯕꯗ ꯈꯪꯂꯣꯏꯗ꯭ꯔꯣ? ꯑꯩꯅ ꯃꯈꯣꯏꯗ ꯑꯃꯥꯏꯕ ꯊꯤꯕ ꯆꯠꯀꯅꯤꯅ ꯍꯥꯏꯖꯤꯟꯅꯔꯒ ꯅꯪꯕు ꯎꯅꯕ ꯂꯥꯛꯄꯅꯤ. ꯑꯗꯣ ꯑꯃꯥꯏꯕ ꯇꯣꯂꯝꯨꯗꯗꯤ ꯐꯖꯅ ꯍꯥꯏꯈ꯭ꯔꯕ ꯅꯠꯇ꯭ꯔꯣ? ꯃꯤꯉꯣꯟꯗ ꯍꯥꯏꯗꯣꯛꯀꯅꯣꯅ. ꯍꯥꯏꯈ꯭ꯔꯕꯅꯤ. ꯍꯥꯏꯗꯣꯛꯄꯤꯔꯣꯏꯗ. ꯑꯩꯅꯅꯦ ꯁꯦꯜ ꯃꯌꯥꯝ ꯑꯃ ꯄꯤꯈ꯭ꯔꯕꯅꯤ ꯃꯤꯉꯣꯟꯗ ꯍꯥꯏꯗꯣꯛꯇꯅꯕ. ꯈꯪꯗꯦꯗ, ꯑꯩꯗꯤ ꯅꯪꯒ ꯊꯨꯡꯅꯔꯔꯣꯏꯗ꯭ꯔꯥ ꯍꯥꯏꯅ ꯌꯥꯝ ꯄꯥꯈꯠꯂꯤ. ꯀꯔꯤꯒꯤ ꯄꯥꯈꯠꯂꯤꯅꯣ? ꯑꯩꯈꯣꯏ ꯑꯅꯤ ꯊꯨꯡꯅꯒꯗꯧꯔꯤꯕꯅꯤ. ꯁꯤꯗꯤꯅꯦ, ꯃꯇꯝ ꯈꯔ ꯂꯩꯔꯗꯤ ꯑꯩꯒꯤ ꯅꯨꯄꯤꯁꯨ ꯁꯤꯔꯅꯤ. ꯃꯥꯒꯤ ꯂꯟꯊꯨꯝꯁꯤꯡꯁꯦ ꯑꯩꯒꯤ ꯂꯣꯏꯅ ꯑꯣꯏꯍꯧꯔꯅꯤ. ꯏꯁ, ꯅꯪꯒꯤ ꯃꯤꯡꯗ ꯂꯩꯇꯕꯒꯤ ꯃꯃꯥ ꯃꯄꯥꯗꯨꯅ ꯅꯪꯉꯣꯟꯗ ꯄꯤꯔꯛꯇ꯭ꯔꯗꯤ ꯀꯩꯗꯧꯕꯩ ꯄꯤꯔꯣꯏꯗꯣꯏꯅꯣ? ꯄꯤꯅꯕꯒꯤꯅꯤ. ꯃꯈꯣꯏꯒꯤ ꯃꯃꯥꯡꯗ ꯑꯩꯅ ꯃꯆꯥꯅꯨꯄꯤꯕꯨ ꯅꯨꯡꯁꯤꯕ ꯁꯥꯔꯒ ꯅꯤꯡꯊꯤꯖꯅ ꯁꯦꯕꯥ ꯇꯧꯕꯤꯔꯤꯗꯣ. ꯅꯪꯗꯤ ꯇꯥꯠ ꯌꯥꯝ ꯍꯩꯖꯥꯅꯤꯅꯦ. ꯍꯩꯇ꯭ꯔꯗꯤ ꯀꯩꯅꯣ? ꯑꯗꯣ ꯑꯃꯥꯏꯕ ꯊꯤꯕ ꯆꯠꯀꯅꯤ ꯍꯥꯏꯕꯗꯣ ꯀꯃꯥꯏꯅ ꯇꯧꯗꯣꯏꯕ? ꯅꯪꯗꯤ ꯊꯤꯕꯁꯨ ꯆꯠꯇꯦ. ꯑꯁ, ꯑꯗꯨꯒꯤꯕꯨ ꯑꯃꯥꯏꯕ ꯇꯣꯂꯝꯨꯗꯣ ꯑꯃꯥꯏꯕꯤ ꯅꯨꯄꯤ ꯁꯥꯍꯜꯂꯒ ꯄꯨꯔꯒ ꯂꯣꯏꯔꯦ. ꯑꯗꯨꯁꯨ ꯌꯥꯏꯅꯦ. ꯑꯗꯨꯗꯤ ꯍꯜꯂꯁꯦ. ꯍꯜꯂꯁꯦ. ꯑꯁꯨꯝꯅ ꯁꯅꯥꯃꯆꯥꯒ ꯆꯤꯡꯂꯦꯝꯕꯤꯒꯗꯣ ꯍꯟꯈꯤꯔꯝꯃꯤ. ꯃꯈꯣꯏ ꯑꯅꯤ ꯍꯟꯈ꯭ꯔꯕ ꯃꯇꯨꯡꯗ ꯀꯣꯔꯧꯅ, ꯅꯈꯣꯏ ꯑꯅꯤꯁꯦ ꯂꯣꯟꯅ ꯅꯨꯡꯁꯤꯅꯕ ꯑꯣꯏꯔꯦ. ꯃꯂꯥꯅ ꯁꯤꯕ ꯍꯤꯡꯕ ꯆꯪꯗꯅ ꯂꯩꯔꯤꯕꯁꯦ ꯅꯈꯣꯏ ꯑꯅꯤꯅ ꯇꯧꯕ ꯑꯣꯏꯔꯦ. ꯑꯩꯅ ꯍꯤꯡꯂꯤꯉꯩꯗ ꯑꯩꯒꯤ ꯊꯋꯥꯏꯗꯒꯤ ꯍꯦꯟꯅ ꯅꯨꯡꯁꯤꯕꯤ ꯃꯂꯥꯕꯨ ꯃꯇꯨ ꯅꯥꯝ ꯁꯣꯛꯄ ꯌꯥꯏ. ꯅꯈꯣꯏ ꯑꯅꯤ ꯍꯌꯦꯡꯗꯤ ꯈꯪꯅꯤꯗꯅ. ꯑꯁꯤ ꯍꯥꯏꯔꯝꯂꯒ ꯀꯣꯔꯧ ꯍꯥꯊꯨ ꯊꯥꯖꯒꯤ ꯃꯅꯥꯛꯇ ꯆꯠꯇꯨꯅ ꯋꯥꯔꯤ ꯄꯨꯝꯕ ꯊꯥꯖꯗ ꯇꯝꯂꯝꯃꯤ. ꯌꯥꯝ ꯉꯛꯏꯅ. ꯁꯅꯥꯃꯆꯥꯁꯦ ꯄꯨꯔꯥ ꯐꯠꯇꯕ ꯁꯥꯅꯤꯅꯦ. ꯑꯗꯣ ꯃꯂꯥꯁꯤ ꯀꯃꯥꯏꯅ ꯀꯟꯁꯤꯒꯦ? ꯁꯨꯃꯥꯏꯅ ꯇꯧꯔꯁꯤ. ꯅꯪ ꯃꯂꯥꯈꯣꯏꯗ ꯆꯠꯇꯨꯅ ꯃꯤ ꯀꯅꯥꯁꯨ ꯂꯩꯇꯕ ꯃꯇꯝꯗ ꯃꯂꯥꯗ ꯋꯥꯔꯤ ꯄꯨꯝꯅꯃꯛ ꯈꯪꯍꯜꯂꯨ. ꯍꯣꯏ, ꯃꯂꯥꯗ ꯍꯥꯏꯗ꯭ꯔꯤꯉꯩꯗ ꯃꯂꯥꯒꯤ ꯃꯃꯥ ꯃꯄꯥꯗ ꯍꯥꯟꯅ ꯍꯥꯏꯈꯤꯒꯦ. ꯃꯈꯣꯏꯅ ꯀꯔꯤꯒꯨꯝꯕ ꯊꯥꯖꯗ꯭ꯔꯗꯤ ꯍꯌꯦꯡ ꯑꯃꯥꯏꯕ ꯇꯣꯂꯝꯨꯗꯣ ꯑꯃꯥꯏꯕꯤ ꯁꯥꯔꯒ ꯂꯥꯛꯀꯅꯤ. ꯑꯗꯨꯗ ꯈꯪꯍꯜꯂꯁꯤ. ꯑꯗꯨꯗꯤ ꯍꯌꯦꯡ ꯅꯪꯁꯨ ꯃꯂꯥꯈꯣꯏꯗ ꯂꯥꯛꯑꯣ. ꯑꯩꯁꯨ ꯂꯩꯔꯝꯃꯒꯦ. ꯍꯣꯏ. ꯑꯗꯨꯗꯤ ꯑꯩ ꯑꯃꯨꯛ ꯆꯠꯂꯒꯦ. ꯍꯌꯦꯡ ꯊꯦꯡꯅꯔꯁꯤꯀꯣ. ꯑꯁꯤ ꯍꯥꯏꯗꯨꯅ ꯀꯣꯔꯧꯗꯨ ꯆꯠꯈꯤꯔꯝꯃꯤ. ꯊꯥꯖꯁꯨ ꯀꯣꯔꯧ ꯆꯠꯈ꯭ꯔꯕ ꯃꯇꯨꯡꯗ ꯌꯥꯝꯅ ꯊꯨꯅ ꯕꯤꯅꯥꯈꯣꯏꯗ ꯆꯠꯇꯨꯅ ꯋꯥꯔꯤ ꯄꯨꯝꯕ ꯂꯤꯔꯝꯃꯤ. ꯊꯥꯖ, ꯃꯗꯨ ꯑꯣꯏꯔꯣꯏꯗꯕ ꯋꯥꯅꯤ. ꯏꯌꯥ ꯅꯨꯄꯥꯅ ꯃꯗꯨ ꯇꯧꯔꯝꯒꯅꯤ ꯍꯥꯏꯕ ꯊꯥꯖꯗꯦ. ꯏꯌꯥ ꯅꯨꯄꯥꯅ ꯏꯆꯥꯅꯨꯄꯤꯕꯨ ꯌꯥꯝꯅ ꯅꯨꯡꯁꯤꯖꯕꯅꯤ. ꯀꯣꯔꯧꯅ ꯏꯆꯥꯅꯨꯄꯤꯕꯨ ꯐꯪꯍꯧꯗꯕꯗꯒꯤ ꯃꯈꯣꯏ ꯑꯅꯤ ꯀꯥꯏꯅꯅꯕ ꯍꯩꯖꯤꯟꯕ ꯑꯣꯏꯔꯝꯒꯅꯤ. ꯏꯃꯥ, ꯀꯣꯔꯧꯁꯦ ꯄꯤꯁꯛ ꯄꯤꯛꯂꯤꯉꯩꯗꯒꯤ ꯂꯣꯏꯅꯔꯛꯄꯅꯤ. ꯑꯗꯨꯅ ꯃꯥꯒꯤ ꯃꯒꯨꯟ ꯆꯞ ꯆꯥꯅ ꯈꯪꯉꯤ. ꯃꯥꯅ ꯀꯩꯗꯧꯅꯨꯡꯗꯁꯨ ꯑꯣꯏꯗꯕ ꯉꯥꯡꯂꯝꯂꯣꯏ ꯍꯥꯏꯕ. ꯐꯔꯦ, ꯏꯃꯥꯅ ꯊꯥꯖꯗ꯭ꯔꯗꯤ ꯑꯩ ꯆꯠꯂꯒꯦ. ꯑꯁꯤ ꯍꯥꯏꯗꯨꯅ ꯊꯥꯖ ꯆꯠꯈꯤꯔꯝꯃꯤ. ꯊꯥꯖꯅ ꯍꯥꯏꯔꯤꯁꯤꯕꯨ ꯆꯨꯝꯕ ꯖꯥꯠꯂꯅꯦ? ꯆꯨꯝꯂꯝꯃꯣꯏꯗ. ꯀꯣꯔꯧꯗꯨꯅ ꯏꯆꯥꯅꯨꯄꯤꯁꯦ ꯄꯥꯝꯕꯒꯤ ꯏꯌꯥ ꯅꯨꯄꯥꯒ ꯀꯥꯏꯅꯅꯕ ꯁꯤꯟꯕ ꯑꯣꯏꯔꯝꯒꯅꯤ. ꯑꯁꯨꯝꯅ ꯅꯨꯃꯤꯠꯇꯨꯃ ꯑꯗꯨꯃꯛ ꯍꯧꯈꯤꯔꯝꯃꯤ. ꯕꯤꯅꯥꯅ ꯃꯌꯥ ꯅꯨꯄꯥꯗ, ꯑꯃꯥꯏꯕꯤꯗꯣ ꯉꯁꯤ ꯂꯥꯛꯀꯅꯤ ꯍꯥꯏꯕ꯭ꯔꯣ?
Ngasi lakani haibani. Ngahak leiradi yaurani. Ado ima, ai lambida amaibido lakprana yengukige. Ase haiduna sana macha yum madudagi thokirami. Tha jaga korogasu mala khoida laklami lukhoina. Nakhoisu lairo. Chango chango. Nangi imasu imungdane malagi manakta leibani. Tha jaga korogasu imungda changkirami. Haima, noi ani su lairo. Hoima. Noi ani lakpa yam phare. Ising khaurang bana yadre. Ising anta thaukige. Noi ne natasiga wari watai sanaram. Ase haiduna bina chakumda changkirami. Noi ani na aigi inakta lakpase yam harawi. Noi laaga wakhalse khara nungai bagum tawi. Nutigi lauko. Lakani nangsu wakhal nungai taba khangan. Haujikti aikhoi laabanina naba pharadabani. Adoita wahama hangene. Kaiwano hayu. Nangi nupase nakhoigi yum thangnaduna laibi chinglembiga nuksine haiba nang khangdabro. Kari wanoda chinglembi aigi nupana pokminaba machalgumna khanbani. Kanhana hairaino. Mina ngangnabada sum tabani. Mina haiba watao noita. Nakhoisu uramgani. Aina nadana laibasida aigi nupana nai haiduna ningthizana aigi seba tawbiribasi. Mana ibo sukyamna nushibirisiga kaidobagi nupi atopa koidoino. Misigi wasi to'osi. Fare fare. Nangna thazade hairabanina. Ngaihak lairaga sana machasu amaiba tolomubu. Makhoigi mayumda buduna laklami. Lukhoina sana machada. Ibungo. Nangna haiba amaibiduro. Hoi pabung. Adudi imungda jango. Sana machasu amaibi sariba. Tolomuda tuminna. Osamaiba. Nangi khunjalo kauniko. Nangdi kaudana nupagi khunjalda ngangakaniko. Kaurida. Ado aigi saksibu nupidi malabo. Mali. Mandi malebu aduda aikoina tawribase. Mina khanglabadi siba yaba thabak. Khangoida lao changase. Asi haiduna sana machaga amaiba tolomuga imungda changlam. Amaiba tolomu nupi khonjal saduna. Ibema aina yengbadadi na sado anaba karisu laiti. Nangi sibu kamai tawbazano khangdene. Ima maibi. Isa nupigi anabase ima maibi na phasana yengbiduna phahandi. Ikhuluna dana khurumjari. Ibema aisu phasana di yengba. Adubu magi lainase kari lainano khangdene. Korauga tha jagadi amaibi saribado amaiba tolomuni khangbana yamna sauninglam. Korau malabu thamoi singna nushibana magi thawaidi kandaba yade khanduna. Ima maibi nangina kokta kainoma pae. Ase haiduna korauna amaiba tolomugi masam hablibado lawthokpirami. Ngasaidagi amaibini khalambado amaiba tolomu oiduna leirambaduda makhoidi yamna ngakjarami. Thajana aina haijai ma pabong makhoi umna malasa hananaba hotnabani. Adubu ima khoina amata thajabidi. Haujikti namitmagna uraba natra. Ibungo sana nupisi na haribasi chumbra. Oidabani ima. Kari oidaba ngangan. Ngarang chinglimbiga nakhoi ani unarambada imitmagsina uraba. Nakhoi ani na sanariba wari pumba ailuna tai. Nangna amaiba tulumuda selfiduna. Posem tawhanduna malase hananaba honaba natra. Hai, sanamacha. Korona haribasi chumbra. Sanamacha zenpham leitraduna. Tuminna leirami. O. Nangna tuminna leiribasina haibadi wafam pumbasi chumme haibadi. Aduga. Oja maiba. Nangsu chenba yai. Nangna phattaba tawrambagi leikaisida haiduna nangbu leikaisida ki tanthokhanggani. Ibungo, aibungo pi. Thabokse. Nayanupana haimanbadagi tawkhibani. Binana mayanupa sanamachagi mamayadada kupakna thaduna. Pattatlab. Nongmada chak chara ani phawa suna chaba phangdabana punsido. Ichanupi lawbadagi awat apa leitana nungaina hindaga. Haujingna ichanupi bu halanaba hotnaba. Phare. Nangna ichanupi se pambu. Nupi duga laiminaragi khalabanina. Ngasidagi ichanupiga nanga kainarabani. Ngasidagi nakhoigane aikhoiga mari amata leinadrabani. Aduga ichanupigi damakta haplakpa aunpot kari kara loinamak pukhragani. Adugane oza maiba nangsu aigi ichanupida po semtobado yam thuna lawthokadabani.
ꯍꯟꯗꯛꯀꯤꯗꯤꯅꯦ ꯅꯪꯕꯨ ꯉꯥꯛꯄꯤꯔꯕꯅꯤ. ꯏꯆꯦ ꯑꯗꯨꯃꯥꯏꯅꯗꯤ ꯍꯥꯏꯕꯤꯒꯅꯨ. ꯏꯆꯥ ꯅꯨꯄꯥꯒꯤ ꯉꯥꯛꯄꯤꯐꯝ ꯊꯣꯛꯇ꯭ꯔꯕ ꯃꯔꯥꯜ ꯑꯁꯦ ꯑꯃꯨꯛꯇꯗꯤ ꯉꯥꯛꯄꯤꯌꯨ. ꯑꯉꯥꯡ ꯑꯅꯤꯁꯦ ꯀꯥꯏꯅꯍꯟꯒꯨꯝꯁꯤ. ꯅꯅꯥꯎꯅ ꯈꯨꯔꯨꯝꯗꯨꯅ ꯍꯥꯏꯖꯔꯤ. ꯏꯕꯨꯡꯉꯣ ꯇꯣꯝꯕꯣꯝ, ꯅꯆꯦꯕꯨ ꯉꯥꯛꯄꯤꯌꯨ. ꯑꯩꯅꯦ ꯅꯆꯥ ꯅꯨꯄꯥꯒꯤ ꯃꯔꯥꯜ ꯑꯁꯤꯗꯤ ꯄꯨꯟꯁꯤ ꯆꯨꯞꯄ ꯉꯥꯛꯄꯤꯕ ꯉꯝꯂꯔꯣꯏ. ꯅꯆꯦꯕꯨ ꯋꯥꯔꯧꯒꯅꯨ. ꯊꯥꯖ, ꯃꯂꯥꯁꯦ ꯌꯨꯝꯗ ꯄꯨꯔꯁꯤ. ꯅꯈꯣꯏ ꯑꯅꯤ ꯃꯇꯦꯡ ꯑꯃꯨꯛꯇ ꯄꯥꯡꯂꯛꯎ. ꯃꯄꯤ ꯏꯔꯥ ꯆꯦꯟꯗꯨꯅ ꯃꯥꯒꯤ ꯅꯨꯄꯥꯗ ꯌꯦꯡꯂꯒ, ꯑꯩꯅꯗꯤ ꯅꯪꯅ ꯑꯩꯒꯤ ꯁꯦꯕꯥ ꯇꯧꯕꯤꯔꯤꯕꯁꯦ ꯑꯩꯕꯨ ꯊꯃꯣꯏ ꯁꯦꯡꯅ ꯅꯨꯡꯁꯤꯕꯤꯕꯅꯤ ꯈꯟꯖꯔꯒ ꯅꯪꯗꯤ ꯑꯩꯕꯨ ꯁꯤꯕ ꯉꯥꯏꯕ ꯑꯣꯏꯔꯕ. ꯐꯔꯦ, ꯅꯪꯅ ꯑꯩꯕꯨ ꯅꯨꯡꯁꯤꯗ꯭ꯔꯕꯅꯤꯅ ꯉꯁꯤꯗꯒꯤ ꯑꯩꯈꯣꯏ ꯑꯅꯤ ꯀꯥꯏꯅꯔꯕꯅꯤ. ꯅꯪꯅ ꯄꯥꯝꯖꯔꯤꯕ ꯅꯨꯄꯤ ꯑꯗꯨꯒ ꯐꯖꯅ ꯂꯩꯃꯤꯟꯅꯔꯣ. ꯏꯃꯥ, ꯑꯩꯕꯨ ꯌꯨꯝꯁꯤꯗꯒꯤ ꯌꯥꯝꯅ ꯊꯨꯅ ꯄꯨꯕꯤꯌꯨ. ꯑꯁꯨꯝꯅ ꯃꯈꯣꯏꯅ ꯃꯂꯥꯕꯨ ꯃꯈꯨꯠ ꯁꯝꯗꯨꯅ ꯄꯨꯕꯤꯔꯝꯃꯤ. ꯃꯈꯣꯏꯅ ꯃꯂꯥ ꯄꯨꯕꯤꯈꯤꯕꯗꯨ ꯂꯩꯀꯥꯏ ꯑꯗꯨꯒꯤ ꯃꯤꯁꯤꯡꯅꯁꯨ ꯂꯣꯏꯅ ꯎꯔꯝꯃꯤ. ꯋꯥꯐꯝ ꯄꯨꯝꯕꯁꯨ ꯂꯩꯀꯥꯏ ꯑꯗꯨꯒꯤ ꯃꯤꯁꯤꯡꯅ ꯈꯪꯂꯝꯃꯤ. ꯆꯤꯡꯂꯦꯝꯕꯤꯒ ꯃꯅꯤ ꯁꯅꯥꯒꯁꯨ ꯂꯩꯀꯥꯏꯅ ꯉꯥꯡꯅꯕꯗꯒꯤ ꯏꯀꯥꯏꯗꯨꯅ ꯌꯨꯝ ꯑꯗꯨ ꯌꯣꯟꯊꯣꯛꯇꯨꯅ ꯆꯠꯈꯤꯔꯝꯃꯤ. ꯏꯕꯨꯡꯉꯣ ꯀꯣꯔꯧ, ꯏꯃꯥꯈꯣꯏꯅ ꯏꯆꯥꯕꯨ ꯌꯥꯝꯅ ꯂꯥꯟꯅ ꯂꯧꯔꯨꯔꯦ. ꯅꯪ ꯏꯃꯥꯈꯣꯏꯕు ꯋꯥꯔꯧꯒꯅꯨꯀꯣ. ꯅꯪ ꯂꯩꯔꯝꯗ꯭ꯔꯕꯗꯤ ꯏꯆꯥꯅꯨꯄꯤꯁꯦ ꯑꯩꯈꯣꯏꯕꯨ ꯊꯥꯗꯣꯛꯂꯝꯗꯨꯅ ꯆꯠꯂꯝꯂꯣꯏ. ꯋꯥꯔꯧꯗꯦꯗ ꯏꯃꯥ. ꯑꯗꯣ ꯏꯃꯥ, ꯅꯆꯥ ꯋꯥꯐꯝ ꯑꯃꯇ ꯍꯥꯏꯖꯒꯦ. ꯀꯔꯤ ꯋꯥꯅꯣ ꯍꯥꯏꯌꯨ. ꯑꯩ ꯃꯂꯥꯕꯨ ꯊꯃꯣꯏ ꯁꯦꯡꯅ ꯅꯨꯡꯁꯤ. ꯑꯩ ꯃꯥꯒ ꯄꯨꯟꯁꯤ ꯂꯦꯞꯄꯨꯟ ꯁꯦꯝꯕ ꯄꯥꯝꯃꯤ. ꯏꯕꯨꯡꯉꯣ, ꯃꯗꯨ ꯆꯠꯅꯕ ꯌꯥꯕ ꯋꯥ ꯅꯠꯇꯦ. ꯏꯆꯥꯅꯨꯄꯤꯗꯤ ꯌꯨꯝ ꯄꯥꯜꯂꯕꯤ ꯃꯧ. ꯃꯤꯅ ꯅꯪꯕꯨ ꯅꯣꯛꯅꯒꯅꯤ. ꯑꯣꯏꯁꯅꯨ. ꯋꯥꯐꯝ ꯄꯨꯝꯕ ꯏꯃꯥꯒ ꯄꯥꯕꯨꯡꯒꯗꯁꯨ ꯍꯥꯏꯈ꯭ꯔꯕꯅꯤ. ꯃꯈꯣꯏꯅꯁꯨ ꯌꯥꯔꯕꯅꯤ. ꯅꯃꯥꯒ ꯑꯩꯒꯗꯤ ꯌꯥꯏ, ꯑꯗꯨꯕꯨ ꯃꯂꯥꯅꯕꯨ ꯌꯥꯔꯛꯀꯗ꯭ꯔꯅꯤ? ꯃꯥꯅꯕꯨ ꯌꯥꯔꯕꯗꯤ ꯑꯩꯈꯣꯏꯗꯤ ꯌꯥꯏ. ꯅꯪꯒꯨꯝꯕ ꯑꯃ ꯏꯌꯥ ꯅꯨꯄꯥ ꯑꯣꯏꯅ ꯐꯪꯖꯕ ꯍꯥꯏꯕꯁꯤꯗꯤ ꯑꯩꯈꯣꯏꯒꯤ ꯂꯥꯏꯕꯛ ꯌꯥꯝꯅ ꯐꯕꯅꯤ. ꯃꯇꯝ ꯑꯗꯨꯗ ꯃꯂꯥꯁꯨ ꯃꯈꯣꯏꯒꯤ ꯃꯅꯥꯛꯇ ꯐꯝꯂꯛꯇꯨꯅ, ꯀꯣꯔꯧ, ꯑꯩꯁꯨ ꯈꯪꯏ ꯅꯪꯅ ꯑꯩꯕꯨ ꯊꯃꯣꯏ ꯁꯦꯡꯅ ꯅꯨꯡꯁꯤ ꯍꯥꯏꯕ. ꯅꯪꯅ ꯍꯥꯏꯔꯤꯕꯗꯣ ꯑꯩꯒꯤꯗꯃꯛꯇꯅꯤ. ꯑꯗꯨꯕꯨ ꯅꯪꯒꯤꯗꯃꯛꯇꯗꯤ ꯂꯥꯏꯕꯛ ꯌꯥꯝꯅ ꯊꯤ. ꯑꯩꯒꯤꯗꯤ ꯂꯥꯏꯕꯛ ꯐꯕꯅꯤ. ꯑꯩꯗꯤ ꯌꯨꯝ ꯄꯥꯜꯂꯕꯤ ꯃꯧꯅꯤ. ꯃꯤꯅ ꯅꯪꯕꯨ ꯎꯁꯤꯠꯄꯤꯔꯣꯏ, ꯅꯣꯛꯁꯨ ꯅꯣꯛꯅꯒꯅꯤ. ꯃꯂꯥ, ꯅꯪ ꯑꯗꯨꯃꯛꯇꯤ ꯀꯔꯤꯃꯠꯇ ꯈꯟꯒꯅꯨ. ꯄꯨꯝꯅꯃꯛ ꯑꯩ ꯊꯦꯡꯅꯕ ꯉꯝꯒꯅꯤ. ꯅꯪꯅꯕꯨ ꯌꯥꯔꯕꯗꯤ. ꯃꯂꯥꯁꯨ ꯀꯣꯔꯧꯅ ꯃꯥꯒꯤꯗꯃꯛꯇ ꯂꯦꯞꯄꯤꯕ, ꯃꯥꯕꯨ ꯊꯃꯣꯏ ꯁꯦꯡꯅ ꯅꯨꯡꯁꯤꯕꯤꯕ ꯑꯁꯤ ꯎꯔꯒ ꯃꯥꯒ ꯂꯨꯍꯣꯡꯕ ꯑꯗꯨ ꯌꯥꯔꯝꯃꯤ. ꯑꯁꯨꯝꯅ ꯃꯇꯝ ꯈꯔ ꯍꯧꯈꯤꯔꯝꯃꯤ. ꯃꯂꯥꯁꯨ ꯀꯣꯔꯧꯒ ꯂꯨꯍꯣꯡꯗꯨꯅ ꯍꯔꯥꯎ ꯅꯨꯡꯉꯥꯏꯅ ꯂꯩꯔꯝꯃꯤ. ꯀꯣꯔꯧꯅ ꯃꯂꯥꯗ ꯑꯩꯈꯣꯏ ꯑꯅꯤ ꯊꯨꯡꯅꯔꯔꯣꯏꯗ꯭ꯔꯥ ꯈꯟꯕꯒꯤ ꯌꯥꯝꯅ ꯋꯥꯔꯨꯕꯅꯤ. ꯑꯗꯨꯕꯨ ꯃꯄꯨꯅ ꯆꯥꯟꯕꯤꯗꯨꯅ ꯑꯩꯈꯣই ꯑꯅꯤ ꯊꯨꯡꯅꯍꯜꯂꯤ. ꯅꯪꯕꯨ ꯑꯩꯒꯤ ꯑꯣꯏꯕ ꯐꯪꯖꯕꯁꯦ ꯀꯌꯥꯗ ꯂꯥꯏꯕꯛ ꯐꯔꯕꯅꯤ. ꯂꯥꯏꯕꯛ ꯐꯕꯗꯤ ꯅꯪꯅꯗꯤ ꯑꯩꯅꯤ. ꯑꯗꯣ ꯅꯪ ꯑꯩꯕꯨ ꯄꯨꯟꯁꯤ ꯆꯨꯞꯄꯒꯤ ꯊꯥꯗꯣꯛꯄꯤꯒꯅꯨꯀꯣ. ꯅꯪꯕꯨ ꯃꯄꯣꯛꯁꯤꯃꯗꯤ ꯁꯨꯡꯊꯥ ꯊꯥꯗꯣꯛꯑꯣ. ꯑꯁꯤ ꯍꯥꯏꯗꯨꯅ ꯃꯂꯥꯕꯨ ꯃꯊꯥꯅꯨꯡꯗ ꯆꯦꯠꯅ ꯀꯣꯜꯂꯝꯃꯤ. ꯑꯁꯨꯝꯅ ꯁꯅꯥ ꯃꯆꯥꯗꯤ ꯑꯃꯁꯨ ꯐꯪꯍꯧꯗ ꯑꯃꯁꯨ ꯐꯪꯍꯧꯗ ꯅꯤꯡꯉꯝꯗꯅ ꯂꯦꯜꯂꯝꯃꯤ꯫